ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯃꯌꯥꯝꯅ ꯇꯥꯕꯗ ꯌꯥꯝꯅ ꯅꯨꯡꯉꯥꯏꯔꯕ ꯋꯥꯔꯤ ꯑꯃ ꯃꯌꯥꯝꯒꯤꯗꯃꯛꯇꯅꯤ ꯍꯥꯏꯗꯅ ꯚꯥꯞꯅ ꯁꯥꯗꯨꯅ ꯏꯖꯕ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ ꯑꯗꯣꯝ ꯑꯗꯣꯝꯅ ꯆꯦꯅꯦꯜ ꯑꯁꯤ ꯃꯄꯨꯡ ꯐꯥꯍꯟꯕ ꯃꯇꯝꯗ ꯁꯔꯨꯛ ꯌꯥꯕꯤꯕ ꯑꯣꯏꯅ ꯑꯗꯣꯝ ꯑꯗꯣꯝꯅ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯁꯥꯗꯨꯅ ꯉꯥꯏꯍꯥꯛꯇꯪꯒꯤ ꯅꯨꯡꯉꯥꯏꯅꯕꯒꯤꯗꯃꯛꯇ ꯏꯖꯕ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯚꯥꯔꯥꯒꯤ ꯂꯥꯏ ꯁꯥꯟꯅꯕꯤ ꯑꯕꯣꯛ꯫ ꯔꯣꯁꯟ ꯊꯥꯞꯂꯕ ꯈꯨꯡꯒꯪ ꯑꯃꯗꯒꯤꯅꯤ꯫ ꯁꯍꯔꯗ ꯃꯍꯥꯛꯁꯨ ꯂꯥꯏꯔꯤꯛ ꯂꯥꯏꯁꯨ ꯇꯝꯗꯨꯅ ꯅꯨꯡꯉꯥꯏ ꯌꯥꯏꯐꯕ ꯑꯣꯐꯤꯁꯥꯔ ꯑꯃ ꯑꯣꯏꯒꯦ ꯍꯥꯏꯗꯅ ꯑꯁꯥ ꯆꯥꯎꯅ ꯂꯥꯛꯄ ꯃꯤꯁꯛ ꯑꯃꯅꯤ꯫ ꯔꯣꯁꯟ ꯃꯍꯥꯛꯀꯤ ꯃꯄꯥꯒ ꯂꯥꯛꯃꯤꯟꯅꯩ꯫ ꯚꯥꯔꯥꯒꯤ ꯀꯥ ꯑꯃ ꯀꯣꯏꯊꯤ ꯊꯤꯔꯛꯂꯤ꯫ ꯚꯥꯔꯥꯒꯤ ꯀꯥ ꯄꯨꯡꯌꯥꯝ ꯌꯥꯝꯅ ꯂꯩꯇꯕ, ꯚꯥꯔꯥꯒꯤ ꯀꯥ ꯁꯨꯞꯅ ꯈꯛꯇꯪꯒꯤ ꯚꯥꯔꯥ ꯀꯥ ꯃꯉꯥ ꯈꯛꯇꯪ ꯂꯩꯕ ꯀꯥ ꯑꯃ ꯐꯪꯂꯤ꯫ ꯃꯈꯣꯏꯁꯨ ꯃꯐꯝ ꯑꯗꯨꯒꯤ ꯂꯩꯐꯝ ꯆꯥꯐꯝ ꯑꯗꯨ ꯍꯥꯟꯅ ꯃꯨꯟꯅ ꯌꯦꯡꯊꯣꯛꯂꯤ꯫ ꯂꯩꯕꯗ ꯏꯅꯣꯞꯇꯤ ꯅꯣꯞꯂꯔꯣꯏ꯫ ꯔꯣꯁꯟꯅ, "ꯕꯕꯥ, ꯁꯤꯒꯤ ꯃꯐꯝ ꯑꯁꯤ ꯂꯩꯕꯗ ꯑꯗꯨꯝ ꯅꯨꯡꯉꯥꯏꯒꯗꯕ ꯃꯥꯜꯂꯤ꯫ ꯃꯃꯜꯁꯨ ꯍꯣꯡꯉꯤ, ꯑꯗꯨꯒ ꯑꯁꯤꯗ ꯐꯪꯂꯤꯕ ꯐꯦꯁꯤꯂꯤꯇꯤ ꯃꯌꯥꯝꯁꯤꯡ ꯑꯁꯤꯁꯨ ꯌꯥꯝꯅ ꯅꯨꯡꯉꯥꯏꯒꯗꯕ ꯃꯥꯜꯂꯤ꯫" "ꯅꯪꯅꯕꯨ ꯅꯨꯡꯉꯥꯏꯅꯤ ꯍꯥꯏꯔꯕꯗꯤ ꯂꯩꯒꯦ ꯂꯩꯍꯧꯔꯣ꯫" ꯑꯁꯤ ꯍꯥꯏꯔꯒ ꯔꯣꯁꯟꯒꯤ ꯃꯄꯥ ꯑꯃꯗꯤ ꯔꯣꯁꯟ ꯚꯥꯔꯥꯒꯤ ꯃꯄꯨ ꯁꯥꯟꯇꯒ ꯋꯥꯔꯤ ꯋꯥꯇꯥꯏ ꯁꯥꯟꯅꯩ꯫ ꯁꯥꯟꯇ ꯅꯨꯄꯤ ꯊꯤꯗ꯭ꯔꯕ ꯅꯨꯄꯥ ꯑꯃꯈꯛꯅꯤ꯫ ꯃꯍꯥꯛꯀꯤ ꯃꯃꯥ ꯏꯕꯦꯅꯤ ꯀꯧꯕ ꯍꯅꯨꯕꯤ ꯑꯃ ꯂꯩ꯫ ꯃꯃꯥ ꯃꯆꯥ ꯈꯛꯇ ꯂꯩꯕꯅꯤ꯫ ꯑꯗꯨꯅ ꯃꯌꯨꯝꯁꯨ ꯄꯥꯟꯗ꯭ꯔꯤ꯫ ꯅꯨꯄꯤꯁꯨ ꯑꯉꯥꯡꯁꯨ ꯑꯃꯠꯇ ꯊꯤꯗ꯭ꯔꯕꯅꯤꯅ ꯃꯃꯥ ꯃꯆꯥ ꯈꯛꯇ ꯏꯪꯅ ꯆꯤꯛꯅ ꯂꯩꯖꯩ꯫ ꯏꯕꯦꯅꯤ ꯊꯣꯛꯂꯛꯏ꯫ ꯋꯥ ꯑꯃꯠꯇ ꯉꯥꯡꯗꯦ꯫ ꯃꯍꯥꯛꯀꯤ ꯃꯤꯠꯌꯦꯡ ꯑꯁꯤ ꯔꯣꯁꯟꯒ ꯃꯤꯠꯆꯥꯟꯅꯔꯨꯔꯦ꯫ ꯏꯕꯦꯅꯤꯒꯤ ꯃꯤꯠꯌꯦꯡ ꯑꯁꯤ ꯔꯣꯁꯟꯗꯤ ꯀꯌꯥ ꯊꯣꯏꯅ ꯍꯩꯅꯕ ꯑꯣꯏꯗꯦ꯫ ꯃꯤꯠꯌꯦꯡ ꯅꯥꯌꯦꯡ ꯑꯃ ꯏꯇꯧ ꯇꯧꯏ꯫ ꯑꯁꯨꯝ ꯇꯧꯗꯅ ꯔꯣꯁꯟꯒꯤ ꯃꯄꯥꯅ, "ꯌꯥꯔꯦ ꯏꯕꯨꯡꯉꯣ, ꯄꯣꯠꯆꯩꯁꯤꯡ ꯑꯁꯤ ꯅꯪꯒꯤ ꯀꯥꯗ ꯄꯨꯁꯤꯜꯂꯁꯤ, ꯑꯗꯨꯒ ꯀꯩ ꯀꯩꯅꯣ ꯈꯔ ꯁꯤꯠꯄ ꯁꯦꯡꯕ ꯇꯧꯔꯕ ꯃꯇꯨꯡ ꯏꯄꯥꯁꯨ ꯍꯥꯏꯊꯈ꯭ꯔꯒꯦ꯫" "ꯍꯣꯏ ꯕꯕꯥ," ꯍꯥꯏꯗꯅ ꯃꯄꯥ ꯃꯆꯥꯗꯣ ꯔꯣꯁꯟꯅ ꯂꯩꯒꯗꯕ ꯀꯥꯗꯨ ꯂꯥꯛꯂꯦ꯫ ꯔꯣꯁꯟꯒꯤ ꯀꯥ ꯑꯁꯤ ꯁ꯭ꯇꯦꯌꯥꯔ ꯃꯊꯛꯇ ꯀꯥꯈꯠꯂꯛꯂꯦ, ꯑꯗꯨꯒ ꯁ꯭ꯇꯦꯌꯔ ꯑꯗꯨꯒꯤ ꯍꯦꯛ ꯅꯥꯀꯜ ꯊꯪꯕ ꯁꯔꯨꯛꯇ ꯂꯩꯔꯤꯕ ꯀꯥ ꯑꯅꯤꯁꯨꯕꯗꯨꯅꯤ꯫ ꯃꯈꯥ ꯊꯪꯕ ꯁꯔꯨꯛ ꯑꯗꯨꯗ ꯃꯤ ꯃꯇꯩ ꯃꯅꯥꯎ ꯂꯩꯕ ꯀꯥ ꯑꯅꯤ ꯑꯃꯁꯨ ꯂꯩ꯫ ꯑꯗꯨꯕꯨ ꯀꯥ ꯑꯁꯦ ꯔꯣꯁꯟꯒꯤꯗꯃꯛꯇꯗꯤ ꯄꯪꯆꯥꯎ ꯆꯥꯎꯕ ꯂꯩꯕ ꯌꯥꯔꯣꯏ ꯍꯥꯏꯗꯅ ꯈꯔ ꯄꯤꯛꯇꯥꯅꯕ ꯀꯥ ꯑꯃ ꯃꯊꯛ ꯊꯪꯕ ꯀꯥꯒꯤ ꯑꯅꯤꯁꯨꯕ ꯀꯥ ꯑꯁꯤꯗ ꯂꯩꯍꯟꯕꯅꯤ꯫ ꯔꯣꯁꯟꯁꯨ ꯁꯤꯠꯄ ꯁꯦꯡꯕ ꯇꯧꯔꯤ꯫ ꯃꯁꯥꯗꯣ ꯋꯥꯔꯗꯨꯅ ꯃꯄꯥꯗ ꯍꯥꯏꯔꯛꯏ, "ꯕꯕꯥ, ꯆꯥ ꯂꯣꯟꯈꯠꯂꯛꯀꯦ꯫ ꯆꯥ ꯂꯣꯜꯂꯒ ꯒ꯭ꯌꯥꯟ ꯇꯥꯅ ꯏꯪꯅ ꯇꯞꯅ ꯍꯟꯒꯦꯒ ꯍꯟꯈ꯭ꯔꯣ꯫" "ꯌꯥꯔꯅꯤꯗ꯫ ꯆꯥꯒꯤꯗꯃꯛꯇꯗꯤ ꯑꯩ ꯌꯥꯔꯅꯤ꯫ ꯌꯥꯔꯦ, ꯌꯥꯔꯦ꯫ ꯁꯦ, ꯅꯪꯒꯤ ꯄꯩꯁꯥ ꯈꯔ ꯂꯧꯍꯧꯔꯣ꯫ ꯏꯄꯥꯁꯨ ꯌꯨꯝꯗ ꯀꯨꯝꯅꯕ ꯇꯧꯔꯒꯦ꯫ ꯑꯥꯗ ꯌꯧꯕ ꯃꯇꯝꯗ ꯅꯨꯃꯤꯠ ꯑꯁꯦ ꯇꯥꯒꯗꯧꯔꯦ꯫ ꯐꯔꯦ, ꯐꯔꯦ, ꯉꯥꯎꯁꯤꯟꯅꯗꯅ ꯅꯍꯩ ꯅꯁꯤꯡ ꯇꯝꯗꯨꯅ ꯑꯆꯧꯕ ꯃꯤꯁꯛ ꯑꯃ ꯑꯣꯏꯗꯕ ꯌꯥꯗꯦ꯫ ꯈꯨꯡꯒꯪ ꯑꯗꯨꯗ ꯅꯪ ꯄꯣꯛꯏ ꯍꯥꯏꯕꯒꯤ ꯏꯄꯥꯁꯨ ꯆꯥꯎꯊꯣꯛꯆꯕ ꯑꯃ ꯐꯥꯎꯒꯗꯧꯔꯤꯕꯅꯤ꯫" ꯔꯣꯁꯟꯁꯨ ꯍꯣꯏ ꯍꯥꯏꯗꯅ ꯈꯨꯝꯃꯤ꯫ ꯔꯣꯁꯟꯒꯤ ꯃꯄꯥꯅ, "ꯐꯔꯦ, ꯑꯗꯨꯗꯤ ꯏꯄꯥꯁꯨ ꯌꯨꯝꯗ ꯍꯥꯏꯊꯔꯒꯦ꯫ ꯅꯪ ꯅꯊꯟꯇ ꯒ꯭ꯌꯥꯟ ꯇꯥꯅ ꯂꯩꯍꯧꯔꯣ꯫ ꯑꯗꯨꯕꯨ ꯅꯃꯥꯟꯅꯕ ꯑꯃꯒ ꯂꯩꯃꯤꯟꯅꯕꯁꯤ ꯏꯄꯥꯗꯤ ꯄꯥꯝꯕꯅꯤ꯫" "ꯕꯥꯕꯥ, ꯏꯃꯥꯟꯅꯕ ꯑꯃꯒ ꯂꯩꯃꯤꯟꯅꯒꯗꯕꯗꯣ ꯏꯃꯥꯟꯅꯕꯁꯤꯡ ꯑꯗꯨꯁꯨ ꯂꯣꯏꯅ ꯐꯔꯛ ꯇꯥꯔꯦ꯫" "ꯍꯣꯏ, ꯍꯣꯏ, ꯐꯔꯦ, ꯐꯔꯦ, ꯑꯗꯨꯗꯤ ꯅꯪꯁꯨ ꯒ꯭ꯌꯥꯟ ꯇꯥꯅ ꯂꯩꯍꯧꯔꯣ" ꯍꯥꯏꯗꯅ ꯔꯣꯁꯟꯒꯤ ꯃꯄꯥꯗꯣ ꯃꯌꯨꯝꯗ ꯍꯟꯈ꯭ꯔꯦ꯫ ꯅꯨꯃꯤꯠꯇꯨꯃꯗꯤ ꯔꯣꯁꯟꯁꯨ ꯃꯁꯥꯁꯤ ꯏꯋꯥ ꯋꯥꯔꯦ꯫ ꯂꯝꯁꯥꯡ ꯂꯥꯛꯄꯒꯤ ꯋꯥꯕꯅꯤ, ꯃꯗꯨꯒꯤꯁꯨ ꯃꯊꯛꯇ ꯚꯥꯔꯥ ꯊꯤꯕꯃꯛꯇꯗ ꯃꯁꯥꯗꯣ ꯆꯣꯛꯊꯕꯅ ꯂꯣꯏꯔꯦ꯫ ꯔꯣꯁꯟꯅ, "ꯑꯩꯅ ꯌꯨꯝꯗꯒꯤ ꯂꯥꯛꯂꯤꯕꯁꯤ ꯑꯁꯥ ꯆꯥꯎꯅ ꯄꯨꯗꯨꯅ ꯂꯥꯛꯄꯅꯤ꯫ ꯕꯕꯥꯍꯣꯏ ꯏꯃꯥꯍꯣꯏꯒꯤ ꯑꯁꯥ ꯑꯁꯤ ꯀꯥꯏꯍꯟꯕ ꯌꯥꯗꯦ꯫ ꯁꯤꯠꯄ ꯁꯦꯡꯕ, ꯃꯤꯔꯥꯡ ꯀꯥꯔꯤꯕ ꯃꯌꯥꯝꯁꯤꯡ ꯑꯁꯤ ꯈꯔ ꯃꯈꯩꯗꯤ ꯇꯛꯊꯣꯛ ꯅꯥꯟꯊꯣꯛꯄ ꯇꯧꯗ꯭ꯔꯒꯗꯤ ꯁꯤꯗꯤ ꯌꯥꯔꯔꯣꯏ꯫ ꯐꯔꯦ, ꯑꯩꯁꯨ ꯃꯤꯔꯥꯡ ꯀꯥꯔꯤꯕ ꯃꯌꯥꯝꯁꯤꯡ ꯑꯁꯤ ꯑꯃꯨꯛꯇꯪ ꯁꯦꯡꯗꯣꯛ ꯈꯣꯠꯇꯣꯛꯇꯅ ꯇꯧꯈꯤꯒꯦ" ꯍꯥꯏꯗꯅ ꯔꯣꯁꯟ ꯍꯥꯟꯅ ꯂꯩꯔꯝꯕ ꯄꯣꯠꯂꯝꯁꯤꯡ ꯑꯇꯩ ꯑꯇꯩ ꯃꯤꯔꯥꯡ ꯀꯥꯔꯤꯕ ꯃꯌꯥꯝꯁꯤꯡ ꯑꯗꯣ ꯁꯤꯠꯄ ꯁꯦꯡꯕ ꯇꯧꯔꯛꯏ꯫ ꯃꯐꯝ ꯑꯁꯤ ꯂꯩꯕꯗ ꯅꯨꯡꯉꯥꯏꯒꯗꯕꯁꯨ ꯃꯥꯜꯂꯤ꯫ ꯃꯁꯥꯁꯨ ꯈꯔ ꯃꯈꯩꯗꯤ ꯅꯥꯜꯂꯤ, ꯑꯗꯨꯕꯨ ꯃꯇꯝ ꯀꯨꯏꯅ ꯁꯥꯡꯅ ꯃꯤ ꯂꯩꯅꯔꯨꯗꯕꯒꯤ ꯀꯥꯁꯤ ꯈꯤꯇꯪꯗꯤ ꯃꯣꯠꯂꯤ꯫ ꯅꯨꯃꯤꯗꯥꯡ ꯋꯥꯏꯔꯝ ꯌꯧꯁꯤꯜꯂꯛꯂꯤ꯫ ꯔꯣꯁꯟꯁꯨ ꯃꯁꯥꯗꯨ ꯆꯥꯛ ꯈꯔ ꯊꯦꯡꯅ ꯆꯥꯒꯦ ꯍꯥꯏꯗꯅ ꯂꯝꯁꯥꯡ ꯂꯥꯛꯄꯒꯤ ꯋꯥꯕꯒ ꯉꯥꯏꯍꯥꯛꯇꯪꯁꯨ ꯃꯁꯥꯗꯨ ꯎꯏꯔꯨꯝ ꯁꯥꯔꯨꯝ ꯇꯧꯔꯝꯃꯤ꯫ ꯅꯨꯃꯤꯠ ꯇꯥꯔꯝꯗꯥꯏꯒꯤ ꯃꯇꯝꯅꯤ꯫ ꯃꯍꯥꯛꯀꯤ ꯃꯁꯥꯗ ꯃꯍꯥꯛꯅ ꯍꯤꯞꯅꯔꯤꯕ ꯀꯥ ꯑꯁꯤ ꯃꯤ ꯀꯅꯥꯒꯨꯝꯕ ꯑꯃꯠꯇ ꯂꯩꯅꯗ꯭ꯔꯕ, ꯃꯇꯝ ꯀꯨꯏꯅ ꯁꯥꯡꯅ ꯑꯇꯦꯛ ꯑꯀꯥꯏ ꯑꯣꯏꯗꯨꯅ ꯂꯩꯔꯨꯔꯕ ꯀꯥ ꯑꯃ ꯑꯣꯏꯅ ꯃꯍꯥꯛꯀꯤ ꯃꯃꯥꯡꯗ ꯎꯔꯛꯏ꯫ ꯔꯣꯁꯟꯅ ꯃꯁꯥꯗꯣ ꯍꯧꯒꯠꯂꯛꯇꯨꯅ, "ꯏ, ꯑꯩꯅ ꯂꯩꯔꯤꯕ ꯀꯥ ꯑꯁꯤꯗꯤ, ꯁꯤꯗꯤ ꯑꯩꯅ ꯉꯁꯥꯏ ꯂꯥꯛꯈꯤꯕ, ꯑꯩꯅ ꯉꯁꯥꯏ ꯆꯪꯂꯛꯈꯤꯕ ꯀꯥꯗꯨꯔꯥ?" ꯍꯥꯏꯗꯅ ꯔꯣꯁꯟꯁꯨ ꯂꯩ ꯂꯩꯗꯅ ꯌꯦꯡꯉꯤ꯫ ꯑꯗꯨꯕꯨ ꯀꯔꯤꯒꯨꯝꯕ ꯑꯃꯠꯇ ꯎꯕꯗꯤ ꯐꯪꯗꯦ꯫ ꯔꯣꯁꯟꯅ, "ꯀꯩꯅꯣꯗ, ꯑꯩꯕꯨ ꯉꯁꯥꯏ ꯂꯥꯛꯈꯤꯕ ꯀꯥꯗꯨꯗꯤ ꯃꯁꯤꯗꯤ ꯁꯨꯡꯅꯠ ꯅꯠꯇꯦꯗ꯫" ꯑꯁꯤ ꯍꯥꯏꯔꯒ ꯔꯣꯁꯟ ꯑꯗꯨ ꯃꯄꯥꯜ ꯊꯪꯕ ꯁꯔꯨꯛ ꯑꯗꯨꯗ ꯊꯣꯛꯀꯦ ꯍꯥꯏꯗꯅ ꯇꯧꯏ꯫ ꯑꯗꯨꯕꯨ ꯊꯣꯡ ꯑꯗꯨꯁꯨ ꯏꯁꯦ ꯁꯦꯒꯥꯏꯔꯕ ꯎꯕꯥꯛ ꯑꯃꯅ ꯌꯥꯝꯅ ꯆꯦꯠꯆꯠꯅ ꯂꯣꯜꯂꯤꯕꯗꯣ ꯔꯣꯁꯟꯁꯨ ꯊꯣꯡ ꯑꯗꯨ ꯍꯥꯡꯗꯣꯛꯀꯦ ꯍꯥꯏꯗꯅ ꯐꯅ ꯀꯟꯅ ꯍꯣꯠꯅꯩ꯫ ꯑꯗꯨꯕꯨ ꯌꯥꯕ ꯀꯧꯕ ꯂꯩꯇꯦ꯫ ꯑꯁꯨꯝ ꯇꯧꯗꯅ ꯔꯣꯁꯟꯅ ꯊꯣꯡ ꯑꯗꯨ ꯍꯥꯡꯗꯣꯛꯂꯕ ꯀꯥꯟ ꯑꯗꯨꯗ ꯌꯥꯗ ꯌꯥꯗ ꯊꯣꯡ ꯑꯗꯨ ꯀꯧꯈꯥꯏꯗꯨꯅ ꯍꯥꯡꯗꯣꯛꯂꯤ꯫ ꯔꯣꯁꯟꯁꯨ ꯇꯧꯔꯤꯕ ꯃꯑꯣꯡ ꯃꯇꯧꯁꯤꯡ ꯑꯁꯤ ꯀꯔꯤꯅꯣ ꯍꯥꯏꯗꯅ ꯃꯁꯥꯗ ꯌꯥꯝꯅ ꯈꯟꯖꯥꯅꯩ꯫ ꯑꯗꯨꯕꯨ ꯚꯥꯔꯥꯒꯤ ꯀꯥ ꯑꯁꯤꯗꯤ ꯑꯣꯟꯊꯣꯛꯄ ꯃꯇꯧ ꯑꯃꯗ ꯂꯩꯔꯝꯂꯦ꯫ ꯀꯅꯥꯒꯨꯝꯕ ꯑꯃꯠꯇ ꯃꯇꯝ ꯀꯨꯏꯅ ꯁꯥꯡꯅ ꯂꯩꯅꯗꯕꯒꯤ ꯃꯇꯧꯒꯨꯝꯅ ꯁꯨꯃꯥꯡ ꯊꯦꯂꯣꯡ ꯑꯁꯤꯁꯨ ꯄꯨꯝꯆꯥꯏ ꯆꯥꯏꯗꯨꯅ ꯂꯩꯔꯝꯃꯤ꯫ ꯔꯣꯁꯟꯅ, "ꯀꯩꯅꯣ, ꯑꯩꯒꯤ ꯏꯁꯥꯗ ꯎꯔꯤꯕ ꯑꯍꯣꯡꯕ ꯃꯌꯥꯝꯁꯤꯡ ꯑꯁꯤ ꯁꯤꯕꯨ ꯑꯣꯏꯊꯣꯛꯄ ꯌꯥꯒꯗ꯭ꯔꯥ? ꯉꯁꯥꯏ ꯑꯩꯅ ꯂꯥꯛꯄ ꯃꯇꯝꯗꯗꯤ ꯀꯔꯤꯒꯨꯝꯕ ꯑꯃꯠꯇ ꯇꯧꯍꯧꯗꯕꯅꯤ꯫ ꯂꯝ ꯖꯒꯥ ꯑꯁꯤꯁꯨ ꯁꯤꯠ ꯅꯥꯟꯗꯨꯅ ꯍꯦꯛꯇ ꯂꯩꯍꯧꯕꯅꯤ꯫ ꯑꯗꯨꯒ ꯃꯇꯧ ꯀꯔꯝꯅ?" ꯑꯗꯨꯝꯅ ꯍꯥꯏꯗꯨꯅ ꯂꯩꯔꯤꯉꯩ ꯔꯣꯁꯟ ꯃꯍꯥꯛꯀꯤ ꯇꯨꯡ ꯊꯪꯕ ꯁꯔꯨꯛ ꯑꯗꯨꯗ ꯁꯠ ꯂꯥꯟꯊꯣꯛꯇꯨꯅ ꯀꯅꯥꯒꯨꯝꯕ ꯑꯃ ꯆꯠꯈꯤꯕꯗꯨ ꯔꯣꯁꯟꯁꯨ ꯃꯁꯥꯗ ꯁꯅꯤꯜ ꯐꯪꯉꯤ꯫ ꯐꯠ ꯂꯩꯊꯣꯛꯇꯨꯅ ꯌꯦꯡꯂꯨꯕꯗ ꯀꯅꯥꯒꯨꯝꯕ ꯑꯃꯠꯇ ꯍꯦꯛ ꯂꯩꯔꯝꯗꯦ꯫ ꯔꯣꯁꯟꯁꯨ ꯃꯁꯥꯗ ꯑꯀꯤ ꯇꯨꯖꯨꯡꯕ ꯈꯔ ꯃꯈꯩꯗꯤ ꯐꯥꯎꯔꯛꯏ꯫ ꯔꯣꯁꯟ ꯃꯍꯥꯛꯁꯨ ꯇꯧꯔꯤꯕ ꯄꯨꯝꯅꯃꯛꯁꯤꯡ ꯑꯁꯤ ꯀꯔꯤꯅꯣ ꯍꯥꯏꯗꯅ ꯈꯟꯖꯥꯟꯅꯗꯨꯅ ꯂꯩꯔꯤꯉꯩ, ꯃꯍꯥꯛꯀꯤ ꯅꯥꯀꯜ ꯊꯪꯕ ꯀꯥ ꯀꯥꯁꯤꯡꯗ ꯂꯩꯔꯤꯕ ꯃꯌꯥꯝꯁꯤꯡ ꯑꯗꯨ ꯃꯗꯨꯒꯤ ꯀꯥ ꯃꯅꯨꯡꯁꯤꯡ ꯑꯗꯨꯗ ꯃꯤ ꯈꯔ ꯖꯨꯖꯥ ꯖꯨꯖꯥ ꯇꯧꯗꯨꯅ ꯋꯥꯔꯤ ꯋꯥꯇꯥꯏ ꯁꯥꯟꯅꯕꯒꯨꯝꯕ ꯑꯄꯨꯝ ꯑꯁꯥꯒꯤ ꯃꯅꯝꯁꯨ ꯅꯝꯕ ꯍꯧꯔꯛꯂꯤ꯫ ꯅꯥꯇꯣꯟ ꯑꯗꯨ ꯃꯦꯟꯁꯤꯜꯂꯤ꯫ ꯑꯗꯨꯒ ꯔꯣꯁꯟꯅ, "ꯃꯅꯝ ꯑꯁꯤꯗꯤ ꯀꯗꯣꯝ ꯊꯪꯕ, ꯁꯤꯒꯤ ꯔꯨꯝ ꯑꯁꯤꯗꯒꯤꯔꯥ?" ꯍꯥꯏꯗꯅ ꯃꯍꯥꯛꯅ ꯉꯁꯥꯏ ꯊꯣꯛꯂꯛꯄ ꯔꯨꯝ ꯑꯗꯨ, ꯃꯗꯨꯒꯤ ꯍꯦꯛ ꯊꯪꯅꯕꯗ ꯂꯩꯕ ꯀꯥ ꯑꯗꯨ, ꯃꯗꯨꯗ ꯃꯍꯥꯛꯁꯦ ꯈꯣꯡ ꯑꯗꯨ ꯇꯞꯅ ꯇꯞꯅ ꯊꯥꯡꯗꯨꯅ ꯂꯥꯛꯂꯤ꯫ ꯑꯄꯨꯝ ꯑꯁꯥꯒꯤ ꯃꯅꯝ ꯑꯁꯤ ꯑꯁꯨꯛꯀꯤ ꯃꯇꯤꯛ ꯌꯥꯝꯅ ꯅꯝꯊꯤꯔꯛꯏ꯫ ꯔꯣꯁꯟꯅ, "ꯃꯥꯅꯤꯗ, ꯃꯁꯤꯒꯤ ꯀꯥꯁꯤꯗꯒꯤꯅꯤ꯫ ꯑꯗꯨꯒ ꯃꯇꯧ ꯀꯔꯝꯅ?" ꯍꯥꯏꯔꯒ ꯀꯥꯒꯤ ꯊꯣꯡ ꯑꯗꯨ ꯇꯞꯅ ꯏꯟꯊꯣꯛꯏ꯫ ꯊꯣꯡ ꯑꯗꯨ ꯏꯟꯊꯣꯛꯄ ꯃꯇꯝꯗ ꯌꯦꯡꯕꯗ ꯌꯥꯝꯅ ꯅꯨꯡꯉꯥꯏꯇ꯭ꯔꯕ ꯃꯤ ꯑꯁꯤꯕꯒꯤ ꯆꯔꯣꯡ ꯆꯔꯣꯡ ꯌꯥꯟꯗꯨꯅ ꯊꯧꯔꯤ ꯑꯗꯨꯗ ꯍꯦꯛꯇ ꯂꯩꯔꯝꯃꯤ꯫ ꯃꯤ ꯑꯁꯤꯕ ꯃꯔꯤ ꯃꯉꯥ ꯌꯥꯟꯊꯗꯨꯅ ꯑꯄꯨꯝ ꯑꯁꯥ ꯑꯣꯜꯂꯕ ꯍꯟꯅ ꯃꯔꯦꯡ ꯃꯔꯦꯡ ꯆꯠꯇꯨꯅ ꯍꯌꯤꯡ ꯈꯣꯡꯌꯥꯝꯕꯤ ꯃꯌꯥꯝꯅ ꯏꯜꯂꯝꯂꯤꯕꯗꯣ ꯔꯣꯁꯟꯁꯨ ꯎꯔꯛꯂꯤ꯫ ꯊꯣꯡ ꯑꯗꯨ ꯍꯦꯛ ꯍꯥꯡꯗꯣꯛꯄꯒ ꯍꯌꯤꯡ ꯃꯌꯥꯝ ꯑꯃ ꯔꯣꯁꯟꯒꯤ ꯃꯃꯥꯏ ꯇꯝꯅ ꯄꯥꯏꯁꯤꯜꯂꯛꯏ꯫ ꯔꯣꯁꯟꯁꯨ ꯂꯥꯏꯊꯣꯛꯏ꯫ ꯍꯌꯤꯡ ꯃꯌꯥꯝꯁꯤꯡ ꯑꯗꯨ ꯄꯥꯏꯊꯣꯛꯈ꯭ꯔꯦ꯫ ꯔꯣꯁꯟꯁꯨ ꯇꯧꯔꯤꯕ ꯃꯑꯣꯡ ꯃꯇꯧꯁꯤꯡ ꯑꯁꯤꯗ ꯀꯔꯤꯅꯣ ꯍꯥꯏꯗꯅ ꯃꯁꯥꯗꯣ ꯈꯟꯖꯥꯅꯩ꯫ "ꯑꯁꯤꯗ, ꯁꯤꯗ ꯂꯩꯔꯤꯁꯤ ꯃꯤ ꯑꯁꯤꯕ ꯅꯠꯇ꯭ꯔꯥ?" ꯍꯥꯏꯗꯅ ꯔꯣꯁꯟꯒꯤ ꯃꯁꯥꯗꯣ ꯊꯛ ꯊꯛ ꯅꯤꯛꯇꯨꯅ ꯑꯁꯤꯕ ꯃꯌꯥꯝ ꯂꯩꯔꯤꯕ ꯃꯔꯛ ꯑꯗꯨꯗ ꯆꯪꯁꯤꯟꯒꯦ ꯍꯥꯏꯗꯅ ꯍꯦꯛ ꯇꯧꯕꯒ, ꯊꯧꯔꯤ ꯌꯥꯟ ꯌꯥꯟꯗꯨꯅ ꯂꯩꯔꯤꯕ ꯃꯈꯣꯏ ꯃꯉꯥꯁꯤꯡ ꯑꯗꯨꯒꯤ ꯃꯔꯛꯇ ꯈꯔ ꯅꯍꯥ ꯑꯣꯏꯔꯕꯤ ꯅꯨꯄꯤ ꯑꯃꯅ ꯔꯣꯁꯟꯗ ꯃꯃꯤꯠ ꯑꯗꯣ ꯄꯥꯡꯗꯨꯅ ꯌꯦꯡꯂꯛꯏ꯫ ꯑꯗꯨꯝꯅ ꯌꯦꯡꯂꯛꯂꯕ ꯀꯥꯟ ꯃꯈꯣꯏ ꯃꯉꯥꯗꯨꯁꯨ ꯍꯦꯛꯇ ꯃꯃꯤꯠ ꯄꯥꯡꯗꯨꯅ ꯔꯣꯁꯟ ꯇꯝꯅ ꯌꯦꯡꯂꯛꯏ꯫ ꯑꯗꯨꯒ ꯊꯧꯔꯤ ꯌꯥꯜꯂꯤꯕꯅꯤ ꯍꯥꯏꯗꯅ ꯇꯧꯔꯤꯕꯗꯨꯁꯨ ꯃꯈꯥ ꯂꯩꯃꯥꯏꯗ ꯂꯣꯏꯅ ꯇꯥꯔꯛꯂꯤ꯫ ꯔꯣꯁꯟꯒꯤ ꯃꯅꯥꯛ ꯇꯝꯅ ꯈꯔ ꯊꯨꯅ ꯐꯤꯡꯅ ꯆꯦꯟꯁꯤꯜꯂꯛꯂꯤ꯫ ꯃꯗꯨꯗ ꯔꯣꯁꯟꯒꯤ ꯃꯁꯥꯗꯨ ꯌꯥꯝꯅ ꯀꯟꯅ ꯂꯥꯎꯗꯨꯅ ꯑꯀꯤ ꯇꯨꯖꯨꯡꯕ ꯐꯥꯎꯔꯛꯏ꯫ ꯃꯁꯥꯗꯣ ꯑꯗꯨꯝꯅ ꯌꯥꯝꯅ ꯀꯟꯅ ꯂꯥꯎꯕꯗꯨꯗ ꯔꯣꯁꯟ ꯃꯤꯀꯞ ꯊꯣꯛꯂꯛꯂꯤ꯫ ꯔꯣꯁꯟꯅ ꯈꯪꯍꯧꯗꯅ ꯃꯤꯀꯞ ꯊꯣꯛꯂꯛꯄꯗꯨꯗ ꯍꯧꯖꯤꯛ ꯉꯥꯏꯍꯥꯛꯇꯪꯒꯤ ꯃꯃꯥꯡꯗ ꯎꯈꯤꯕ ꯄꯨꯝꯅꯃꯛꯁꯤꯡ ꯑꯗꯣ ꯃꯍꯥꯛꯀꯤ ꯃꯃꯪ ꯑꯣꯏꯗꯨꯅ ꯂꯩꯔꯝꯃꯤ꯫ ꯔꯣꯁꯟꯅ, "ꯏꯁ, ꯀꯔꯤꯅꯣꯗ? ꯃꯐꯝ ꯑꯁꯤ ꯀꯔꯤꯒꯨꯝꯕ ꯑꯃ ꯏꯇꯧ ꯇꯧꯕ꯭ꯔꯥ? ꯑꯩꯅ ꯂꯩꯔꯤꯕ ꯀꯥ ꯑꯁꯤꯒꯤ ꯍꯦꯛ ꯊꯪꯅꯕ ꯀꯥꯗ ꯑꯩꯅ ꯍꯧꯖꯤꯛ ꯎꯈꯤꯕ ꯃꯌꯥꯝꯁꯤꯡ ꯑꯗꯣ?" ꯍꯥꯏꯗꯅ ꯔꯣꯁꯟꯁꯨ ꯂꯩ ꯂꯩꯗꯅ ꯃꯁꯥꯗꯨ ꯌꯦꯡꯉꯤ꯫ ꯑꯗꯨꯕꯨ ꯀꯔꯤꯒꯨꯝꯕ ꯑꯃꯠꯇ ꯍꯦꯛ ꯇꯧꯔꯝꯗꯦ꯫ ꯍꯧꯖꯤꯛ ꯃꯃꯥꯡꯗ ꯎꯈꯤꯕ ꯄꯨꯝꯅꯃꯛꯁꯤꯡ ꯑꯗꯨꯁꯨ ꯃꯍꯥꯛꯅ ꯅꯤꯡꯁꯤꯡ ꯅꯤꯡꯁꯤꯡꯗꯨꯅ ꯃꯁꯥꯁꯦ ꯈꯔ ꯈꯖꯤꯛ ꯀꯤꯕ ꯐꯥꯎꯏ꯫ ꯑꯗꯨꯕꯨ ꯌꯨꯝꯗꯒꯤ ꯄꯨꯔꯛꯄ ꯃꯍꯥꯛꯀꯤ ꯙꯨꯞ ꯑꯗꯨ ꯊꯥꯗꯣꯛꯂꯤ꯫ ꯅꯨꯃꯤꯗꯥꯡꯒꯤ ꯄꯨꯡ ꯀꯌꯥ ꯇꯥꯔꯒꯦ ꯍꯥꯏꯗꯅ ꯌꯦꯡꯂꯨꯏ꯫ ꯄꯨꯡ 7 ꯇꯥꯁꯤꯜꯂꯒ ꯂꯩꯔꯝꯃꯤ꯫ ꯔꯣꯁꯟꯅ, "ꯏ, ꯄꯨꯡ ꯑꯁꯤꯗꯤ ꯌꯥꯝꯅ ꯊꯦꯡꯉꯦꯅ꯫ ꯑꯩꯗꯤ ꯅꯨꯡꯉꯥꯏꯅ ꯇꯨꯝꯊꯔꯤꯉꯩ ꯃꯇꯝꯗ ꯄꯨꯡ ꯑꯁꯤ ꯑꯥ ꯌꯧꯔ ꯂꯩꯔꯝꯃꯤ꯫ ꯐꯔꯦ, ꯆꯥꯛꯇꯣ ꯈꯔ ꯊꯨꯅ ꯊꯣꯡꯗꯣꯛꯂꯒ ꯑꯩꯁꯨ ꯆꯥꯅꯕ ꯇꯧꯔꯒꯦ꯫" ꯅꯨꯃꯤꯗꯥꯡꯒꯤ ꯆꯥꯛ ꯏꯁꯤꯡ ꯆꯥꯕ ꯇꯣꯛꯂꯕ ꯃꯇꯨꯡꯗ ꯔꯣꯁꯟꯗꯨꯁꯨ ꯅꯨꯡꯉꯥꯏꯅ ꯄꯣꯊꯥꯔꯤ꯫ ꯑꯁꯨꯝꯅ ꯂꯩꯔꯤꯉꯩ ꯃꯇꯝꯗ ꯄꯨꯡ ꯑꯗꯨ 11 ꯇꯥꯁꯤꯜꯂꯛꯂꯦ꯫ ꯔꯣꯁꯟꯁꯨ ꯃꯁꯥꯗꯨ ꯋꯥꯔꯨꯕꯒ ꯀꯩꯒ ꯄꯣꯞ ꯇꯥꯕ ꯃꯈꯩ ꯄꯣꯊꯥꯔꯤ꯫ ꯄꯨꯡ 11:30 ꯇꯥꯁꯤꯜꯂꯛꯂꯕ ꯃꯗꯨꯒꯤ ꯃꯇꯝ ꯑꯗꯨꯗ ꯃꯈꯣꯏꯒꯤ ꯁ꯭ꯇꯦꯌꯔ ꯊꯪꯕ ꯃꯥꯏꯀꯩ ꯑꯁꯣꯝꯗ ꯀꯅꯥꯒꯨꯝꯕ ꯑꯃ ꯄꯣꯞ ꯄꯣꯞ ꯂꯥꯎꯅ ꯀꯥꯈꯠꯂꯛꯄꯒꯨꯝꯅ ꯃꯤꯑꯣꯏꯕꯒꯤ ꯈꯣꯡꯊꯥꯡ ꯃꯈꯣꯜ ꯀꯌꯥ ꯃꯔꯨꯝ ꯑꯃ ꯇꯥꯕ ꯍꯧꯔꯛꯏ꯫ ꯑꯍꯤꯡꯒꯤ ꯆꯤꯛꯂꯕ ꯃꯇꯝ ꯑꯗꯨꯗ ꯑꯆꯤꯛꯄꯗꯨ ꯂꯣꯏꯅ ꯊꯨꯒꯥꯏꯗꯨꯅ ꯃꯈꯣꯜ ꯑꯗꯨ ꯑꯗꯨꯃꯛ ꯇꯥꯔꯛꯂꯤ꯫ ꯃꯈꯥꯗ ꯂꯩꯔꯤꯕ ꯃꯇꯩ ꯃꯅꯥꯎ ꯑꯅꯤꯗꯨꯁꯨ ꯑꯗꯨꯝ ꯇꯨꯃꯤꯟꯅ ꯅꯤꯡꯉꯥꯏꯗꯅ ꯄꯣꯊꯥꯔꯤ꯫ ꯃꯊꯛ ꯊꯪꯕ ꯁꯔꯨꯛꯀꯤ ꯂꯝꯕꯤ ꯆꯠꯐꯝ ꯖꯒꯥꯗꯨ ꯌꯧꯔꯛꯂꯦ꯫ ꯑꯁꯨꯝ ꯇꯧꯗꯅ ꯈꯣꯡꯊꯥꯡ ꯑꯗꯨ ꯇꯞꯅ ꯇꯞꯅ ꯊꯥꯡ ꯊꯥꯡꯗꯅ ꯂꯥꯛꯂꯕ ꯃꯇꯨꯡꯗ, ꯊꯪꯅꯔꯤꯕ ꯀꯥ ꯂꯩꯔꯤꯕ ꯃꯥꯏꯀꯩ ꯁꯣꯝꯗ ꯊꯣꯡ ꯑꯗꯨ ꯍꯥꯡꯗꯣꯛꯂꯦ꯫ ꯀꯥ ꯃꯅꯨꯡ ꯑꯗꯨꯗ ꯆꯪꯁꯤꯟꯈ꯭ꯔꯦ꯫ ꯑꯗꯨꯒ ꯀꯩ ꯀꯩꯅꯣ ꯂꯥꯏꯁꯣꯟ ꯇꯤꯟꯁꯣꯟ ꯈꯔ ꯁꯣꯟꯕ ꯍꯧꯔꯛꯂꯦ꯫ ꯀꯥꯔꯛꯂꯤꯕꯗꯣ ꯑꯇꯩ ꯀꯅꯥꯒꯨꯝꯕ ꯑꯃꯠꯇ ꯅꯠꯇꯦ, ꯏꯕꯦꯅꯤꯅꯤ꯫ ꯏꯕꯦꯅꯤ ꯃꯆꯤꯟꯗꯁꯨ ꯀꯩ ꯀꯩꯅꯣ ꯂꯥꯏ ꯌꯥꯝꯅ ꯁꯣꯜꯂꯤ꯫ ꯑꯗꯨꯒ ꯀꯩ ꯀꯩꯅꯣ ꯇꯥꯕꯗ ꯌꯥꯝꯅ ꯇꯨ ꯆꯨꯡꯂꯕ ꯋꯥꯍꯩ ꯋꯥꯇꯥ ꯀꯌꯥ ꯃꯔꯨꯝ ꯑꯃ ꯃꯆꯤꯜꯗꯁꯨ ꯄꯜꯂꯤ꯫ ꯏꯕꯦꯅꯤꯅ, "ꯑꯩꯅ ꯁꯥꯟꯅꯔꯤꯕ ꯂꯥꯏ ꯐꯠꯇꯕ ꯃꯌꯥꯝꯁꯤꯡ ꯑꯁꯤ ꯀꯅꯥꯒꯨꯝꯕ ꯑꯃꯠꯇꯅ ꯈꯪꯗꯕ ꯑꯣꯏꯁꯅꯨ꯫ ꯃꯗꯨꯒꯤꯁꯨ ꯃꯊꯛꯇ ꯑꯩꯅ ꯈꯤꯇꯪ ꯅꯨꯡꯉꯥꯏꯇꯕ ꯃꯤꯑꯣꯏꯁꯤꯡ ꯍꯦꯛ ꯂꯥꯛꯄ ꯃꯇꯝꯗ ꯚꯥꯔꯥꯗ ꯂꯩꯕ ꯃꯤ ꯑꯣꯏꯁꯅꯨ, ꯑꯩꯅ ꯂꯣꯏꯅ ꯇꯨꯝꯅ ꯍꯥꯠꯀꯅꯤ꯫ ꯑꯩ ꯌꯥꯅꯕ ꯆꯠꯄ ꯃꯤꯁꯛ ꯑꯣꯏꯔꯒꯗꯤ ꯀꯩꯁꯨ ꯊꯣꯏꯗꯣꯛꯄ ꯑꯀꯥꯏꯕ ꯑꯃꯠꯇ ꯇꯧꯔꯣꯏ꯫" ꯑꯁꯤ ꯍꯥꯏꯔꯒ ꯏꯕꯦꯅꯤ ꯃꯁꯥꯗꯁꯨ ꯀꯩ ꯀꯩꯅꯣ ꯈꯔ ꯃꯨꯔꯨꯝ ꯃꯨꯔꯨꯝ ꯁꯣꯜꯂꯛꯂꯦ꯫ ꯑꯗꯨꯒ ꯅꯣꯛꯈꯤꯗꯅ ꯃꯁꯥꯗꯨ ꯇꯧꯔꯛꯂꯦ꯫ ꯉꯥꯏꯍꯥꯛꯇꯪꯒꯤ ꯃꯇꯨꯡꯗ ꯀꯥꯗꯨ ꯃꯍꯥꯛꯁꯨ ꯊꯣꯡ ꯊꯤꯡꯖꯤꯜꯂꯝꯂꯕ ꯃꯇꯨꯡꯗ ꯃꯈꯥꯗ ꯀꯨꯝꯊꯈ꯭ꯔꯦ꯫ ꯃꯍꯥꯛꯅ ꯀꯨꯝꯊꯈ꯭ꯔꯕ ꯀꯥꯟ ꯑꯗꯨꯗ ꯀꯩ ꯀꯩꯅꯣ ꯊꯪꯅꯔꯤꯕ ꯀꯥ ꯑꯁꯤꯗ ꯃꯈꯣꯜ ꯌꯥꯝꯅ ꯇꯥꯔꯛꯂꯦ꯫ ꯃꯤ ꯂꯩꯕꯒꯤ ꯃꯇꯧꯒꯨꯝꯅ ꯑꯉꯥꯡ ꯃꯌꯥꯝ ꯑꯃ ꯀꯣꯏꯆꯦꯟ ꯆꯦꯟꯗꯨꯅ ꯁꯥꯟꯅꯕꯒꯤ ꯃꯈꯣꯜ ꯌꯥꯝꯅ ꯇꯥꯔꯛꯏ꯫ ꯔꯣꯁꯟꯁꯨ ꯃꯁꯥꯗꯨ ꯇꯨꯝꯊꯔꯨꯕꯒ ꯏꯉꯥꯎ ꯉꯥꯎꯔꯦ꯫ "ꯑꯦ, ꯍꯧꯖꯤꯛꯄꯨ ꯄꯨꯡ ꯀꯌꯥ ꯇꯥꯔꯒꯦ?" ꯍꯥꯏꯔꯒ ꯔꯣꯁꯟꯗꯨꯁꯨ ꯄꯨꯡ ꯑꯗꯨ ꯌꯦꯡꯉꯤ꯫ ꯌꯦꯡꯕ ꯃꯇꯝꯗ ꯄꯨꯡ ꯑꯗꯨ 12 ꯆꯞ ꯆꯥꯅ ꯍꯦꯛꯇ ꯇꯥꯔꯝꯃꯤ꯫ ꯔꯣꯁꯟꯅ, "ꯑꯦ, ꯄꯨꯡ ꯑꯁꯤꯗꯤ 12 ꯆꯞ ꯆꯥꯅ ꯍꯦꯛꯇ ꯇꯥꯔꯦꯅ꯫ ꯑꯗꯨꯒ ꯊꯪꯅꯔꯤꯕ ꯀꯥ ꯑꯁꯤꯗ ꯇꯥꯔꯤꯕ ꯃꯈꯣꯜꯁꯤꯡ ꯑꯁꯤꯅ ꯀꯔꯤ? ꯀꯅꯥꯒꯨꯝꯕ ꯑꯃꯠꯇꯗꯤ ꯂꯩꯇꯕꯅꯤ꯫ ꯑꯊꯦꯡꯕ ꯃꯇꯝ ꯑꯁꯤꯗ ꯃꯤ ꯂꯥꯛꯄꯒ ꯌꯥꯎꯕ ꯖꯥꯠꯂꯥ?" ꯍꯥꯏꯗꯅ ꯔꯣꯁꯟꯁꯨ ꯋꯥꯈꯜꯗ ꯖꯥꯠ ꯖꯥꯠ ꯌꯥꯝꯅ ꯈꯜꯂꯤ꯫ ꯊꯣꯡ ꯍꯥꯡꯗꯣꯛꯇꯨꯅ ꯀꯅꯥꯒꯨꯝꯕ ꯃꯤꯑꯣꯏ ꯈꯔ ꯃꯈꯥ ꯊꯪꯕ ꯁ꯭ꯇꯦꯌꯥꯔ ꯑꯗꯨꯗ ꯒꯨꯔꯨꯡ ꯒꯨꯔꯨꯡ ꯂꯥꯎꯅ ꯆꯦꯟꯊꯈꯤ꯫ ꯃꯈꯣꯜ ꯑꯗꯨ ꯇꯥꯕꯗ ꯔꯣꯁꯟꯗꯨ ꯃꯁꯥꯗ ꯃꯤ ꯂꯥꯛꯄ꯭ꯔꯥ ꯍꯥꯏꯗꯨꯅ ꯑꯗꯨꯝ ꯈꯟꯗꯨꯅ ꯂꯩ꯫ ꯑꯗꯨꯕꯨ ꯍꯧꯖꯤꯛ ꯉꯥꯏꯍꯥꯛꯇꯪꯒꯤ ꯃꯃꯥꯡꯗ ꯇꯥꯈꯤꯕ ꯃꯌꯥꯝꯁꯤꯡ ꯑꯗꯨ ꯑꯃꯠꯇꯁꯨ ꯇꯥꯈꯤꯗ꯭ꯔꯦ꯫ ꯆꯞ ꯆꯞ ꯍꯦꯛꯇ ꯂꯦꯞꯈꯤ꯫ ꯃꯈꯥꯗ ꯆꯦꯟꯊꯈꯤꯕ ꯑꯉꯥꯡ ꯃꯌꯥꯝꯁꯤꯡ ꯑꯗꯨꯁꯨ ꯁꯨꯃꯥꯡ ꯃꯇꯣꯜ ꯊꯪꯕ ꯁꯔꯨꯛꯇ ꯂꯥꯡꯒꯗ꯭ꯔꯥ ꯍꯥꯏꯔꯒ ꯃꯈꯥ ꯆꯦꯟꯊꯈꯤꯕ ꯃꯗꯨꯗꯒꯤ ꯍꯦꯟꯅ ꯀꯌꯥ ꯊꯣꯏꯅ ꯑꯃꯠꯇ ꯃꯈꯣꯜ ꯇꯥꯔꯛꯈꯤꯗ꯭ꯔꯤ꯫ ꯔꯣꯁꯟꯅ, "ꯍꯧꯖꯤꯛ ꯋꯥꯏꯗ ꯆꯦꯟꯊꯈꯤꯕ ꯃꯈꯣꯜ ꯃꯌꯥꯝꯁꯤ, ꯑꯉꯥꯡ ꯂꯥꯡ ꯂꯥꯡꯗꯅ ꯆꯦꯟꯊꯈꯤꯕ ꯃꯌꯥꯝꯁꯤꯡ ꯑꯗꯨ ꯑꯃꯠꯇꯁꯨ ꯇꯥꯈꯤꯗ꯭ꯔꯤ꯫ ꯑꯗꯨꯒ ꯃꯇꯧ ꯀꯔꯝꯅ?" "ꯃꯣꯏꯒꯤꯁꯤ ꯅꯣꯡꯃ ꯈꯛꯇꯪ ꯂꯩꯒꯦ ꯍꯥꯏꯗꯅ ꯂꯥꯛꯄ ꯁꯣꯏꯗꯅ ꯑꯣꯏꯔꯝꯕ ꯇꯥꯔꯦ꯫ ꯐꯔꯦ, ꯑꯩꯁꯨ ꯑꯗꯨꯝ ꯄꯣꯊꯥꯖꯔꯒꯦ" ꯍꯥꯏꯗꯅ ꯔꯣꯁꯟꯗꯨꯁꯨ ꯑꯗꯨꯝ ꯅꯈꯣꯛꯇꯨꯅ ꯄꯣꯊꯥꯈ꯭ꯔꯦ꯫ ꯅꯣꯡꯉꯥꯜꯂꯛꯂꯕ ꯀꯥꯟꯗ ꯔꯣꯁꯟ ꯑꯗꯨ ꯃꯄꯥꯟꯗ ꯊꯣꯛꯂꯛꯏ꯫ ꯑꯁꯨꯝꯅ ꯊꯣꯛꯂꯛꯄ ꯀꯥꯟ ꯑꯗꯨꯗ ꯊꯪꯅꯔꯤꯕ ꯀꯥꯗꯣ ꯃꯗꯨꯗ ꯍꯥꯏꯐꯦꯠ ꯌꯦꯡꯂꯨꯏ꯫ ꯀꯔꯤꯒꯨꯝꯕ ꯑꯃꯠꯇ ꯃꯁꯤ ꯂꯦꯡꯕ ꯇꯧꯔꯝꯗꯦ꯫ ꯁꯣ ꯑꯗꯨꯃꯛ ꯂꯣꯟꯗꯨꯅ ꯂꯩꯔꯝꯃꯤ꯫ ꯃꯗꯨ ꯎꯕꯗ ꯔꯣꯁꯟ ꯃꯁꯥꯗꯨ ꯏꯉꯛ ꯉꯛꯏ꯫ "ꯏ, ꯉꯔꯥꯡꯗꯁꯨ ꯃꯤ ꯂꯥꯛꯍꯧꯕ ꯇꯥꯏꯅꯦ꯫ ꯑꯗꯨꯒ ꯊꯣꯡ ꯑꯁꯤ ꯋꯥꯏꯈꯨ ꯄꯥꯟꯗꯨꯅ ꯂꯣꯜꯂꯒ ꯂꯩꯔꯝꯂꯤꯕꯁꯤꯅ ꯀꯔꯤꯒꯤ? ꯃꯔꯝ ꯑꯃ ꯏꯆꯥ ꯆꯥꯗꯦꯗ꯫ ꯑꯍꯤꯡꯒꯤ ꯃꯇꯝ ꯑꯗꯨꯗ ꯑꯃꯨꯛ ꯍꯟꯈ꯭ꯔꯕ꯭ꯔꯥ? ꯑꯣꯏꯔꯝꯃꯣꯏꯗ" ꯍꯥꯏꯔꯒ ꯋꯥꯈꯜꯗꯁꯨ ꯈꯜꯂꯤ꯫ ꯃꯍꯥꯛꯅ ꯂꯩꯔꯤꯕ ꯀꯥ ꯑꯁꯤꯒꯤ ꯍꯦꯛ ꯃꯈꯥ ꯊꯪꯕꯗ ꯂꯩꯔꯤꯕ ꯔꯃꯥꯅꯟꯗꯒꯤ ꯏꯃꯨꯡ ꯑꯗꯣ ꯃꯗꯨꯗ ꯍꯪꯁꯤꯔꯥ ꯍꯥꯏꯗꯨꯅ ꯈꯜꯂꯤ꯫ ꯔꯃꯥꯅꯟꯗ ꯍꯣꯏꯁꯨ ꯂꯥꯛꯄꯗ ꯉꯥꯏꯔꯤꯕ ꯃꯇꯝ ꯑꯣꯏꯕꯅꯤꯅ ꯔꯣꯁꯟꯒ ꯄꯥꯛ ꯈꯪꯅꯕ ꯍꯥꯏꯕꯗꯨ ꯑꯣꯏꯗ꯭ꯔꯤ꯫ ꯔꯣꯁꯟꯁꯨ ꯃꯈꯥꯔꯣꯝꯗ ꯀꯨꯝꯊꯔꯛꯏ꯫ ꯀꯣꯂꯦꯖ ꯆꯠꯂꯝꯗꯥꯏꯒꯤ ꯃꯇꯝꯅꯤ꯫ ꯔꯃꯥꯅꯟꯗꯅ, "ꯏꯕꯨꯡꯉꯣ, ꯉꯔꯥꯡ ꯂꯥꯛꯄꯗꯣ ꯑꯣꯏꯗꯣꯏꯔꯥ?" "ꯍꯣꯏ, ꯇꯥꯃꯣ꯫" "ꯇꯥꯃꯣꯗꯤ ꯁꯤꯗ ꯚꯥꯔꯥꯗ ꯂꯩꯕ ꯑꯣꯏꯗꯣꯏꯔꯥ?" "ꯃꯥꯅꯤ, ꯃꯥꯅꯤ꯫ ꯑꯗꯣ ꯅꯪꯒꯤ ꯃꯤꯡꯗꯤ ꯀꯔꯤ ꯀꯧꯒꯦ?" "ꯇꯥꯃꯣ, ꯑꯩꯒꯤ ꯃꯤꯡꯗꯤ ꯔꯣꯁꯟ ꯀꯧꯏ꯫ ꯇꯥꯃꯣꯒꯤꯗꯤ?" "ꯑꯩꯒꯤꯅ ꯔꯃꯥꯅꯟꯗ ꯀꯧꯏ꯫ ꯑꯗꯣ ꯅꯪꯕꯨ ꯀꯣꯂꯦꯖ ꯇꯝꯕ ꯁꯥꯇ꯭ꯔ ꯑꯣꯏꯗꯣꯏꯔꯥ?" "ꯃꯥꯅꯤ, ꯇꯥꯃꯣ꯫" "ꯑꯗꯨꯗꯤ ꯏꯆꯤꯜ ꯏꯅꯥꯎ ꯈꯛꯇ ꯂꯩꯕꯅꯤꯅ ꯁꯛꯈꯪ ꯃꯥꯏꯈꯪꯅꯕ ꯍꯥꯏꯕꯗꯨ ꯇꯧꯁꯤ" ꯍꯥꯏꯔꯒ ꯈꯨꯠ ꯁꯣꯛꯅꯩ꯫ ꯔꯃꯥꯅꯟꯗꯅ ꯃꯍꯥꯛꯀꯤ ꯅꯨꯄꯤ ꯊꯥꯖ ꯑꯃꯗꯤ ꯃꯆꯥꯅꯨꯄꯤ ꯂꯥꯏꯁꯤ ꯑꯗꯨ ꯀꯧꯊꯣꯛꯂꯦ꯫ ꯔꯃꯥꯅꯟꯗꯅ, "ꯑꯁꯤ ꯅꯇꯩꯃꯅꯤ, ꯊꯥꯖ ꯀꯧꯕꯅꯤ, ꯑꯗꯨꯒ ꯏꯆꯥꯅꯨꯄꯤꯅꯤ, ꯁꯤꯅ ꯂꯥꯏꯁꯤ ꯀꯧꯏ" ꯍꯥꯏꯔꯒ ꯊꯥꯖꯒ ꯑꯃꯗꯤ ꯔꯣꯁꯟ ꯍꯣꯏꯒ ꯃꯈꯣꯏ ꯂꯣꯏꯅ ꯈꯪꯅꯔꯤ꯫ ꯔꯣꯁꯟꯅ, "ꯇꯥꯃꯣ, ꯚꯥꯔꯥꯁꯤ ꯂꯩꯕꯗ ꯑꯗꯨꯝ ꯅꯨꯡꯗꯤ ꯅꯨꯡꯉꯥꯏꯕ꯭ꯔꯥ?" ꯔꯃꯥꯅꯟꯗꯅ, "ꯂꯩꯕꯗ ꯅꯨꯡꯗꯤ ꯅꯨꯡꯉꯥꯏ, ꯑꯗꯨꯕꯨ ꯀꯔꯤꯒꯨꯝꯕ ꯈꯨꯗꯣꯡꯊꯤꯕ ꯑꯃꯗꯤ ꯑꯃꯨꯛꯃꯨꯛ ꯃꯔꯛ ꯃꯔꯛꯇ ꯊꯣꯛꯄ ꯌꯥꯎꯏ꯫" ꯑꯗꯨꯝꯅ ꯍꯥꯏꯔꯛꯄ ꯀꯥꯟ ꯑꯗꯨꯗ ꯊꯥꯖꯅ, "ꯑꯁ, ꯌꯥꯔꯦꯁꯦ, ꯉꯔꯥꯡꯗ ꯂꯥꯛꯄꯗ ꯉꯥꯏꯔꯤꯕ ꯑꯉꯥꯡ ꯑꯁꯤꯗ ꯅꯪꯅ ꯀꯩ ꯀꯩꯅꯣ ꯈꯔ ꯇꯝꯁꯤꯜꯂꯤꯗꯣ, ꯃꯗꯨ ꯇꯧꯒꯅꯨ" ꯍꯥꯏꯔꯒ ꯊꯥꯖꯅ ꯃꯍꯥꯛꯀꯤ ꯃꯄꯨꯔꯣꯏꯕ ꯔꯃꯥꯅꯟꯗꯗ ꯈꯨꯠꯅ ꯊꯤꯜꯂꯤ꯫ ꯔꯣꯁꯟꯁꯨ ꯃꯁꯥꯗ ꯀꯔꯤꯒꯨꯝꯕ ꯈꯔꯗꯤ ꯊꯣꯛꯂꯦ ꯍꯥꯏꯕꯁꯤ ꯆꯤꯡꯅꯕ ꯐꯥꯎꯔꯤ꯫ ꯔꯣꯁꯟꯅ, "ꯇꯥꯃꯣ, ꯑꯩꯁꯨ ꯑꯃꯨꯛꯇꯪ ꯀꯣꯂꯦꯖ ꯌꯧꯔꯨꯈꯤꯒꯦ꯫ ꯍꯣꯔꯦꯟ ꯍꯜꯂꯛꯑꯒ ꯒ꯭ꯌꯥꯟ ꯇꯥꯅ ꯋꯥꯔꯤ ꯋꯥꯇꯥꯏ ꯁꯥꯟꯅꯔꯁꯤ꯫" "ꯍꯣꯏꯗ, ꯍꯣꯏꯗ, ꯀꯩꯁꯨ ꯑꯀꯥꯏꯕ ꯂꯩꯇꯦ꯫ ꯆꯠꯂꯣ, ꯆꯠꯂꯣ," ꯍꯥꯏꯗꯅ ꯔꯣꯁꯟꯁꯨ ꯀꯣꯂꯦꯖ ꯇꯝꯅ ꯆꯠꯈ꯭ꯔꯦ꯫ ꯔꯃꯥꯅꯟꯗꯒ ꯃꯍꯥꯛꯀꯤ ꯅꯨꯄꯤ ꯊꯥꯖꯒ ꯃꯈꯣꯏꯒꯤ ꯀꯥ ꯇꯝꯅ ꯂꯥꯛꯏ꯫ ꯔꯃꯥꯅꯟꯗꯅ, "ꯑꯉꯥꯡ ꯑꯁꯤꯗ ꯑꯁꯦꯡꯕꯗꯣ ꯈꯔ ꯍꯥꯏꯔꯕꯗꯤ ꯈꯔ ꯐꯩꯗꯅ꯫ ꯑꯗꯣ ꯑꯁꯦꯡꯕ ꯍꯥꯏ ꯍꯥꯏꯗꯅ ꯑꯩꯈꯣꯏꯅ ꯂꯣꯏꯅ ꯈꯪꯕꯁꯨ ꯅꯠꯇꯦ꯫ ꯃꯐꯝ ꯖꯒꯥ ꯑꯁꯤ ꯑꯩꯈꯣꯏꯅ ꯂꯩꯇꯕꯒꯤ ꯍꯣꯡꯁꯨ ꯍꯣꯡꯉꯤ ꯍꯥꯏꯗꯅ ꯁꯤꯗ ꯁꯨꯝ ꯂꯩꯕꯅꯤ꯫ ꯇꯥꯡꯂ ꯇꯥꯡꯂꯕ ꯃꯐꯝ ꯖꯒꯥ ꯅꯨꯡꯉꯥꯏ ꯅꯨꯡꯉꯥꯏꯕ ꯃꯌꯥꯝ ꯑꯃ ꯂꯩ꯫ ꯁꯤꯁꯨ ꯅꯨꯡꯕꯨꯗꯤ ꯅꯨꯡꯉꯥꯏ, ꯑꯗꯨꯕꯨ ꯁꯤꯗꯒꯤ ꯍꯦꯟꯅ ꯅꯨꯡꯉꯥꯏꯕ ꯃꯌꯥꯝ ꯑꯃ ꯂꯩ꯫ ꯃꯗꯨꯗ ꯆꯠꯁꯦ ꯍꯥꯏꯔꯕꯁꯨ ꯅꯪꯗꯤ ꯌꯥꯕ ꯀꯧꯕ ꯂꯩꯇꯦ꯫" "ꯅꯪꯅ ꯍꯥꯏꯔꯛꯂꯤꯕ ꯋꯥꯐꯝꯁꯤꯡ ꯑꯗꯣ, ꯃꯗꯨ ꯆꯨꯝꯗꯤ ꯆꯨꯝꯃꯤ꯫ ꯑꯗꯨꯗ ꯑꯩꯅ ꯅꯣꯡꯃ ꯅꯣꯡꯃꯒꯤ ꯈꯔ ꯈꯔ ꯇꯦꯛ ꯇꯦꯛ ꯐꯪꯂꯤꯕ ꯄꯩꯁꯥ ꯑꯁꯤꯅ ꯊꯥꯒꯤ ꯚꯔꯥ ꯂꯨꯄꯥ 5,000 ꯀꯥꯏꯊꯣꯛꯈꯤꯕ ꯍꯥꯏꯕꯁꯤꯁꯨ ꯃꯗꯨ ꯌꯥꯝꯅ ꯆꯥꯎꯔꯕ ꯁꯦꯟꯐꯝ ꯑꯃ ꯑꯣꯏꯔꯤꯕꯅꯤ꯫ ꯑꯩꯅ ꯅꯣꯡꯃꯗ ꯐꯪꯂꯤꯕ ꯄꯩꯁꯥ ꯑꯁꯤꯅꯗꯤ ꯆꯥꯕ ꯊꯛꯄ ꯐꯥꯎꯕꯗ ꯀꯣꯟꯅꯗꯦ꯫ ꯚꯥꯔꯥꯒꯤ ꯄꯩꯁꯥꯃꯨꯛ ꯆꯥꯎꯅ ꯍꯣꯡꯒꯠꯂꯛꯂꯕꯗꯤ ꯃꯗꯨꯗꯒꯤ ꯍꯦꯟꯅ ꯃꯊꯥ ꯁꯥꯕꯁꯤ ꯀꯗꯥꯏꯗꯒꯤ ꯂꯧꯗꯣꯏꯅꯣ? ꯌꯥꯔꯦꯁꯤ, ꯃꯇꯝ ꯈꯔ ꯄꯩꯁꯥꯁꯤ ꯇꯨꯡꯁꯤꯜꯂꯕ ꯃꯇꯨꯡꯗ ꯑꯇꯣꯞꯄ ꯚꯥꯔꯥ ꯑꯃꯗ ꯍꯣꯡꯂꯁꯤ꯫ ꯃꯔꯛ ꯃꯔꯛꯇ ꯇꯧꯔꯛꯄ ꯄꯨꯝꯅꯃꯛꯁꯤꯡ ꯑꯁꯤ ꯑꯩꯁꯨ ꯏꯁꯥꯁꯤ ꯌꯥꯝꯅ ꯍꯩꯅꯈꯤꯗ꯭ꯔꯦ꯫" ꯉꯔꯥꯡ ꯂꯥꯛꯂꯤꯕ ꯅꯨꯄꯥ ꯃꯆꯥ ꯑꯁꯤ ꯃꯍꯥꯛꯁꯨ ꯂꯥꯛꯄꯗ ꯉꯥꯏꯔꯤꯕꯅꯤꯅ ꯋꯥꯔꯤꯁꯤꯡ ꯑꯁꯤ ꯈꯪꯍꯜꯂꯨꯔꯕꯗꯤ ꯃꯍꯥꯛꯁꯨ ꯂꯩꯕꯗ ꯅꯨꯡꯉꯥꯏꯔꯣꯏ꯫ ꯍꯥꯟꯅ ꯑꯩꯈꯣꯏ ꯈꯛꯇ ꯇꯔꯛ ꯇꯔꯛ ꯂꯩꯕꯁꯤ ꯑꯩꯈꯣꯏ ꯅꯨꯡꯉꯥꯏꯇꯦ ꯍꯥꯏꯗꯅ ꯃꯤ ꯑꯃ ꯂꯥꯛꯂꯦ ꯍꯥꯏꯗꯅ ꯑꯩꯗꯤ ꯉꯔꯥꯡꯗꯒꯤ ꯍꯔꯥꯎꯔꯕꯅꯤ꯫ "ꯍꯣꯏꯗ, ꯍꯣꯏꯗ, ꯌꯥꯔꯦꯁꯤ꯫ ꯃꯍꯥꯛꯁꯨ ꯀꯣꯟꯅ ꯇꯞꯅ ꯈꯪꯕ ꯍꯥꯏꯕꯗꯨ ꯑꯣꯏꯔꯛꯁꯅꯤꯁꯤ꯫" ꯑꯁꯨꯝ ꯇꯧꯗꯅ ꯃꯇꯩ ꯃꯅꯥꯎ ꯑꯅꯤꯗꯨ ꯋꯥꯔꯤ ꯋꯥꯇꯥꯏ ꯁꯥꯟꯅꯩ꯫ ꯑꯁꯣꯝꯗꯅ ꯀꯝꯗꯧꯔꯤ? ꯁꯥꯟꯇ ꯊꯕꯛ ꯑꯃ ꯆꯠꯂꯨꯒꯦ ꯍꯥꯏꯗꯅ ꯆꯠꯈ꯭ꯔꯤꯉꯩ ꯇꯥꯟꯖꯥꯅꯤ꯫ ꯃꯍꯥꯛꯀꯤ ꯃꯃꯥ ꯏꯕꯦꯅꯤ, ꯐꯠꯇꯕꯅ ꯈꯝ ꯊꯦꯡꯂꯕ ꯏꯕꯦꯅꯤ ꯑꯗꯣ ꯃꯆꯤꯜꯗ ꯃꯨꯔꯨꯝ ꯃꯨꯔꯨꯝ ꯁꯣꯟꯗꯨꯅ ꯅꯣꯛꯐꯦꯠ ꯇꯧꯏ꯫ ꯅꯨꯡꯁꯥ ꯀꯟꯈꯠꯂꯛꯂꯕ ꯃꯇꯝ ꯑꯗꯨꯗ ꯊꯣꯡ ꯊꯣꯡꯅꯥꯎ ꯄꯨꯝꯅꯃꯛꯁꯤꯡ ꯑꯗꯨ ꯂꯣꯏꯅ ꯍꯦꯛꯇ ꯆꯦꯠꯆꯦꯠ ꯂꯥꯎꯅ ꯂꯣꯟꯁꯤꯜꯂꯤ꯫ ꯌꯨꯝꯌꯥꯏ ꯑꯗꯨꯗ ꯈꯣꯡꯒ꯭ꯔꯥꯏ ꯆꯟꯗꯨꯅ ꯐꯝꯃꯤ, ꯑꯗꯨꯒ ꯃꯆꯤꯜꯗꯁꯨ ꯀꯩ ꯀꯩꯅꯣ ꯌꯥꯝꯅ ꯁꯣꯟꯕ ꯍꯧꯔꯛꯏ꯫ ꯃꯍꯥꯛꯅ ꯁꯥꯟꯅꯔꯤꯕ ꯇꯤꯃꯨ ꯂꯥꯏꯃꯨ ꯃꯌꯥꯝꯁꯤꯡ ꯑꯗꯣ ꯂꯥꯏꯔꯤꯛ ꯄꯥꯗꯨꯅ ꯁꯥꯟꯅꯕꯅꯤ꯫ ꯑꯗꯨꯅ ꯂꯥꯏꯔꯤꯛ ꯑꯗꯨ ꯄꯥ ꯄꯥꯗꯅ ꯃꯍꯥꯛꯅ ꯄꯥꯝꯂꯤꯕ ꯄꯣꯠꯁꯛꯁꯤꯡ ꯑꯗꯨ ꯇꯧꯅꯕꯒꯤꯗꯃꯛꯇ ꯀꯧꯕ ꯍꯧꯔꯛꯂꯤ꯫ ꯃꯍꯥꯛꯅ ꯁꯥꯟꯅꯔꯤꯕꯁꯤ ꯍꯥꯟꯅ ꯃꯃꯥꯡꯊꯛꯀꯤ ꯃꯇꯝꯗꯒꯤ ꯍꯧꯅ ꯃꯆꯥꯅꯨꯄꯥ ꯈꯪꯍꯟꯗ ꯑꯗꯨꯝ ꯂꯣꯟꯅ ꯂꯣꯟꯅ ꯁꯥꯟꯅꯔꯛꯄꯅꯤ꯫ ꯃꯍꯥꯛꯀꯤ ꯃꯈꯨꯠꯇ ꯅꯨꯡꯁꯤꯗꯕ ꯃꯤ ꯀꯌꯥ ꯃꯔꯨꯝ ꯑꯃ ꯃꯍꯥꯛꯅꯁꯨ ꯍꯥꯠꯄ ꯂꯦꯞꯇꯦ꯫ ꯃꯃꯥꯡꯊꯛꯀꯤ ꯃꯇꯝꯗ ꯚꯥꯔꯥ ꯀꯥ ꯑꯁꯤꯗ ꯂꯩꯔꯝꯕ ꯃꯈꯣꯏ ꯃꯔꯤ ꯃꯉꯥ ꯑꯃꯁꯨ ꯃꯍꯥꯛꯅ ꯂꯣꯏꯅ ꯇꯨꯝꯅ ꯍꯥꯠꯈ꯭ꯔꯕꯅꯤ꯫ ꯃꯍꯥꯛꯅ ꯁꯥꯟꯅꯔꯤꯉꯩ ꯃꯇꯝꯗ ꯅꯨꯄꯥ ꯑꯃꯅ ꯎꯊꯣꯛꯈꯤ꯫ ꯑꯗꯨꯅ ꯎꯊꯣꯛꯈꯤꯕ ꯏꯃꯨꯡ ꯃꯅꯨꯡ ꯇꯨꯝꯅ ꯍꯥꯠꯇꯕ ꯌꯥꯗꯦ꯫ ꯑꯃꯅ ꯈꯪꯈꯤꯕ ꯍꯥꯏꯕꯁꯤ ꯃꯊꯪ ꯃꯊꯪ ꯂꯣꯏꯅ ꯈꯪꯗꯧꯔꯦ ꯍꯥꯏꯗꯅ ꯆꯠꯀꯗꯕ ꯚꯥꯔꯥꯒꯤ ꯀꯥ ꯑꯁꯤꯗ ꯂꯩꯕ ꯉꯝꯃꯔꯣꯏ, ꯑꯩꯈꯣꯏ ꯆꯠꯂꯒꯦ ꯍꯥꯏꯕ ꯃꯇꯝ ꯑꯗꯨꯗ ꯅꯨꯃꯤꯠ ꯑꯗꯨꯃꯛꯇꯗ ꯏꯕꯦꯅꯤꯅ ꯏꯃꯨꯡ ꯃꯅꯨꯡꯒꯤ ꯃꯤꯑꯣꯏ ꯄꯨꯝꯅꯃꯛꯁꯤꯡ ꯑꯗꯣ ꯃꯍꯥꯛꯅ ꯁꯥꯟꯅꯔꯤꯕ ꯂꯥꯏ ꯐꯠꯇꯕ ꯃꯌꯥꯝꯁꯤꯡ ꯑꯗꯨꯅ ꯅꯝꯗꯅ ꯍꯥꯠꯍꯟꯈꯤꯕꯅꯤ꯫ ꯑꯗꯨꯒ ꯃꯊꯛꯇ ꯊꯧꯔꯤ ꯌꯥꯡꯈꯠ ꯌꯥꯡꯈꯠꯇꯨꯅ ꯂꯣꯏꯅ ꯊꯅꯝꯕꯅꯤ꯫ ꯀꯅꯥꯒꯨꯝꯕ ꯃꯤꯑꯣꯏ ꯈꯔꯅꯗꯤ ꯃꯁꯤꯒꯤ ꯀꯥ ꯃꯅꯨꯡ ꯑꯁꯤ ꯃꯈꯣꯏ ꯃꯉꯥꯃꯨꯛ ꯄꯨꯂꯞ ꯄꯨꯟꯅ ꯁꯤꯔꯝꯕꯗꯨꯗ ꯊꯧꯔꯤ ꯌꯥꯜꯂꯒ ꯁꯤꯖꯕꯅꯤ ꯍꯥꯏꯗꯅ ꯈꯟꯈꯤꯕꯅꯤ꯫ ꯃꯈꯣꯏ ꯃꯉꯥꯒꯤ ꯊꯋꯥꯏ ꯑꯗꯨꯁꯨ ꯐꯠꯈꯤꯗ꯭ꯔꯕ ꯏꯕꯦꯅꯤꯅ ꯆꯐꯨ ꯑꯃꯗ ꯌꯣꯛꯇꯨꯅ ꯊꯝꯂꯤ꯫ ꯏꯕꯦꯅꯤꯅ ꯃꯆꯤꯟꯗꯁꯨ ꯑꯁꯨꯝꯅ ꯁꯣꯜꯂꯤ, "ꯑꯩꯉꯣꯟꯗ ꯑꯩꯅ ꯇꯧꯔꯤꯕ ꯊꯕꯛꯁꯤꯡ ꯑꯁꯤ ꯅꯨꯄꯥ ꯅꯪ ꯍꯥꯟꯅ ꯎꯈꯤꯕꯅꯤꯅ ꯅꯪꯅꯁꯨ ꯅꯪꯒꯤ ꯅꯨꯄꯤ ꯑꯉꯥꯡꯁꯤꯡꯗ ꯂꯣꯏꯅ ꯇꯝꯗꯨꯅ ꯈꯪꯍꯜꯂꯤ꯫ ꯑꯗꯨꯅ ꯅꯪ ꯑꯇꯣꯞꯄ ꯑꯃꯗ ꯆꯠꯈ꯭ꯔꯕꯗꯤ ꯅꯪꯒꯤ ꯊꯋꯥꯏ ꯑꯁꯤ ꯑꯩꯅ ꯂꯧꯕ ꯉꯝꯃꯔꯣꯏ꯫ ꯃꯇꯥꯡ ꯃꯇꯝ ꯆꯥꯔꯤꯉꯩ, ꯃꯇꯥꯡ ꯃꯇꯝ ꯂꯥꯟꯗ꯭ꯔꯤꯉꯩ ꯀꯥꯟ ꯑꯁꯤꯗ ꯅꯪꯕꯨ ꯑꯩꯅ ꯏꯃꯨꯡ ꯃꯅꯨꯡꯒ ꯀꯣꯟꯅꯅ ꯅꯪꯕꯨ ꯇꯨꯝꯅ ꯍꯥꯠꯄꯅꯤ꯫" ꯑꯁꯤ ꯍꯥꯏꯔꯒ ꯏꯕꯦꯅꯤ ꯃꯁꯥꯗꯣ ꯊꯛ ꯊꯛ ꯅꯤꯛꯄ ꯃꯈꯩ ꯅꯣꯛꯏ꯫ ꯃꯤ ꯇꯥꯈꯤꯅꯤ ꯍꯥꯏꯗꯅ ꯇꯨꯃꯤꯟꯅ ꯑꯗꯨꯃꯛ ꯂꯩ꯫ ꯉꯥꯏꯍꯥꯛꯇꯪꯒꯤ ꯃꯇꯨꯡꯗ ꯃꯍꯥꯛꯁꯨ ꯇꯤꯟꯃꯨ ꯂꯩꯃꯨ ꯃꯌꯥꯝꯁꯤꯡ ꯑꯗꯨ ꯃꯍꯥꯛꯀꯤ ꯂꯥꯏꯔꯤꯛ ꯑꯗꯨ ꯄꯥꯔ ꯄꯥꯔꯒ ꯀꯧꯔꯤ꯫ ꯇꯤꯟꯃꯨ ꯂꯩꯃꯨ ꯃꯌꯥꯝꯁꯤꯡ ꯑꯗꯨ ꯂꯥꯛꯏ꯫ ꯑꯗꯨꯝꯅ ꯂꯥꯛꯄꯗꯨꯗ ꯏꯕꯦꯅꯤ, "ꯅꯈꯣꯏ ꯂꯥꯛꯂꯕ꯭ꯔꯥ? ꯅꯈꯣꯏ ꯂꯥꯛꯇ꯭ꯔꯕꯗꯤ ꯑꯩꯅꯁꯨ ꯅꯈꯣꯏꯒꯤ ꯆꯥꯛꯊꯥꯛ ꯑꯁꯤ ꯄꯤꯕ ꯉꯝꯂꯣꯏ꯫ ꯑꯗꯨꯅ ꯅꯈꯣꯏꯒꯤ ꯆꯥꯛꯊꯥꯛꯁꯤꯡ ꯑꯁꯤ ꯑꯩꯅꯁꯨ ꯀꯩ ꯀꯩꯅꯣ ꯈꯔ ꯂꯥꯡꯗꯨꯅ ꯊꯝꯂꯤ" ꯍꯥꯏꯔꯒ ꯅꯥꯀꯜ ꯊꯪꯕ ꯁꯔꯨꯛ ꯑꯗꯣꯝꯗꯒꯤ ꯂꯥ ꯂꯥꯇꯣꯟ ꯑꯃ ꯄꯨꯊꯣꯔꯛꯂꯤ꯫ ꯑꯗꯨꯒ ꯃꯈꯨꯠꯇ ꯏ ꯈꯔ ꯊꯣꯛꯍꯟꯅꯕꯒꯤꯗꯃꯛꯇ ꯊꯥꯡ ꯑꯊꯧꯕ ꯑꯃꯅ ꯂꯦꯜꯂꯤ꯫ ꯏꯁꯤꯡ ꯑꯗꯨ ꯖꯣꯔꯣ ꯖꯣꯔꯣ ꯂꯥꯎꯅ ꯍꯦꯛꯇ ꯂꯥ ꯂꯥꯇꯣꯟꯗ ꯇꯥꯁꯤꯜꯂꯤ꯫ ꯐꯠꯇ꯭ꯔꯕ ꯊꯋꯥꯏ ꯃꯌꯥꯝꯁꯤꯡ ꯑꯗꯨꯁꯨ ꯂꯥ ꯑꯗꯨꯗ ꯍꯦꯛꯇ ꯆꯣꯡꯁꯤꯟ ꯆꯣꯡꯁꯤꯟꯗꯅ ꯏ ꯑꯗꯨ ꯊꯛꯏ꯫ ꯏꯕꯦꯅꯤꯅ, "ꯊꯛꯎ, ꯄꯦꯟꯅ ꯊꯛꯎ꯫ ꯑꯩꯅ ꯅꯈꯣꯏꯒꯤꯗꯃꯛꯇ ꯆꯥꯛꯊꯥꯛ ꯇꯧꯔꯤꯕꯁꯤ ꯃꯇꯨꯡ ꯇꯥꯔꯛꯄꯗꯗꯤ ꯑꯩꯁꯨ ꯆꯥꯛꯊꯥꯛ ꯑꯁꯤ ꯍꯦꯟꯅ ꯃꯒꯨꯟ ꯂꯩꯕ ꯃꯌꯥꯝ ꯑꯃ ꯄꯤꯔꯛꯅꯕ ꯍꯣꯠꯅꯒꯦ꯫ ꯁꯦ, ꯄꯦꯟꯅ ꯊꯛꯎ" ꯍꯥꯏꯔꯒ ꯄꯦꯟꯅ ꯊꯛꯈ꯭ꯔꯦ ꯇꯤꯃꯨ ꯂꯩꯃꯨ ꯃꯌꯥꯝꯁꯤꯡ ꯑꯗꯨ꯫ ꯉꯥꯏꯍꯥꯛꯇꯪꯒꯤ ꯃꯇꯨꯡꯗ ꯃꯍꯥꯛꯅ ꯁꯥꯟꯅꯔꯤꯕ ꯃꯌꯥꯝꯁꯤꯡ ꯑꯗꯨ ꯃꯆꯥꯅꯨꯄꯥ ꯂꯥꯛꯂꯕꯗꯤ ꯌꯦꯡꯕꯗ ꯅꯨꯡꯉꯥꯏꯇꯦ ꯍꯥꯏꯗꯅ ꯏꯕꯤꯅꯤꯗꯨ ꯁꯥꯟꯅꯕ ꯇꯣꯛꯂꯦ꯫ ꯂꯣꯟꯁꯤꯜꯂꯝꯕ ꯊꯣꯡ ꯊꯣꯡꯅꯥꯎ ꯃꯌꯥꯝꯁꯤꯡ ꯑꯗꯨ ꯂꯣꯏꯅ ꯍꯥꯡꯗꯣꯛꯂꯦ꯫ ꯑꯁꯨꯝꯅ ꯊꯣꯡ ꯊꯣꯡꯅꯥꯎ ꯃꯌꯥꯝꯁꯤꯡ ꯑꯗꯨ ꯂꯣꯟꯁꯤꯜꯂꯒ ꯍꯥꯡꯗꯣꯔꯛꯄꯗꯨꯗ ꯉꯁꯥꯏ ꯃꯈꯩ ꯊꯣꯡ ꯑꯁꯤ ꯀꯅꯥꯒꯨꯝꯕ ꯑꯃꯠꯇ ꯂꯩꯇꯕꯒꯨꯝꯅ ꯂꯣꯟꯁꯤꯜꯂꯤꯕ ꯃꯗꯨꯒꯤ ꯃꯇꯧꯁꯤꯡ ꯑꯗꯨ ꯎꯔꯤꯕ ꯊꯥꯖꯅ, "ꯑꯦ, ꯏꯃꯥꯗꯣꯟ, ꯏꯃꯥꯗꯣꯟ ꯏꯕꯦꯅꯤꯁꯤꯗꯤ ꯉꯁꯥꯏ ꯃꯈꯩꯗꯒꯤ ꯂꯩꯕ ꯃꯥꯜꯂꯤ꯫ ꯏꯃꯥ ꯏꯕꯦꯝꯃ, ꯉꯁꯥꯏ ꯃꯈꯩꯗꯒꯤ ꯂꯩꯕꯤꯕ꯭ꯔꯣ?" ꯏꯕꯦꯅꯤ ꯋꯥ ꯑꯃꯠꯇ ꯉꯥꯡꯗꯦ꯫ ꯊꯥꯖꯗ ꯇꯨꯃꯤꯟꯅ ꯑꯗꯨꯃꯛ ꯌꯦꯡꯉꯤ꯫ ꯊꯥꯖꯁꯨ ꯃꯍꯥꯛꯀꯤ ꯃꯇꯧ ꯑꯗꯨꯗ ꯀꯔꯤꯅꯣ ꯍꯥꯏꯗꯅ ꯆꯤꯡꯅꯩ꯫ ꯑꯗꯨꯒ ꯑꯁꯨꯝꯅ ꯈꯨꯝꯂꯛꯏ, "ꯑꯩ ꯉꯁꯥꯏ ꯃꯈꯩꯗꯒꯤ ꯁꯣ ꯂꯣꯟꯁꯤꯜꯂꯒ ꯏꯃꯨꯡꯗ ꯐꯤ ꯁꯨꯔꯒ ꯂꯩ꯫" ꯏꯕꯦꯅꯤꯒꯤ ꯄꯥꯎꯈꯨꯝ ꯑꯗꯨꯗ ꯊꯥꯖꯅ, "ꯑꯦ, ꯀꯩꯅꯣꯅꯦ? ꯃꯄꯥꯟꯗ ꯋꯥꯁꯤꯡ ꯃꯦꯆꯤꯟ ꯂꯩꯔꯒ ꯃꯩꯁꯨ ꯂꯥꯛꯇꯕ ꯅꯠꯇꯦ, ꯑꯗꯨꯒ ꯃꯇꯧ ꯀꯔꯝꯅ ꯏꯃꯨꯡꯗ ꯐꯤ ꯁꯨꯔꯤꯕ? ꯑꯁ, ꯑꯍꯜ ꯑꯣꯏꯁꯤꯜꯂꯛꯄꯁꯤꯗ ꯃꯀꯣꯛ ꯑꯁꯤ ꯆꯥꯛꯂꯕ꯭ꯔꯥ?" ꯑꯁꯨꯝꯅ ꯃꯨꯔꯨꯝ ꯃꯨꯔꯨꯝ ꯁꯣꯜꯂꯤ꯫ ꯊꯥꯖꯁꯨ ꯃꯍꯥꯛꯀꯤ ꯏꯃꯨꯡꯗ ꯆꯪꯂꯛꯏ꯫ ꯑꯁꯨꯝ ꯇꯧꯗꯅ ꯅꯨꯃꯤꯠ ꯇꯥꯁꯤꯟꯈ꯭ꯔꯦ ꯅꯨꯃꯤꯠꯇꯨꯃ꯫ ꯅꯨꯃꯤꯠꯇꯨꯒꯤ ꯅꯨꯃꯤꯗꯥꯡꯒꯤ ꯃꯇꯝꯅꯤ꯫ ꯔꯣꯁꯟꯁꯨ ꯆꯥꯛ ꯑꯗꯨ ꯊꯣꯡꯅ ꯊꯣꯡꯅ ꯋꯥꯔꯤ ꯋꯥꯇꯥꯏ ꯁꯥꯟꯅꯔꯤ ꯃꯍꯥꯛꯀꯤ ꯅꯨꯄꯤ ꯈꯪꯅꯖꯔꯤꯕꯗꯨꯒ꯫ ꯆꯥꯛ ꯊꯣꯡꯅ ꯊꯣꯡꯅ ꯔꯥꯒ ꯑꯃ ꯇꯥꯎꯗꯨꯅ ꯋꯥꯔꯤ ꯋꯥꯇꯥꯏ ꯁꯥꯟꯅꯔꯤꯉꯩ ꯇꯥꯟꯖꯥꯗꯨꯗ ꯃꯈꯣꯏꯒꯤ ꯁ꯭ꯇꯦꯌꯔ ꯊꯪꯕ ꯃꯥꯏꯀꯩ ꯑꯁꯣꯝꯗ ꯀꯅꯥꯒꯨꯝꯕ ꯑꯃ ꯀꯥꯔꯛꯂꯤ꯫ ꯑꯗꯨꯒ ꯍꯪꯀꯠ ꯍꯟꯇꯥ ꯆꯠꯂꯤꯕꯗꯨ ꯔꯣꯁꯟꯗꯤ ꯉꯁꯥꯏ ꯃꯈꯩ ꯚꯥꯞ ꯑꯣꯏꯗꯅ ꯁꯨꯡꯇꯥ ꯇꯥꯗꯦ꯫ ꯃꯈꯣꯜꯁꯤꯡ ꯑꯗꯨ ꯇꯥꯕ ꯍꯦꯟꯃꯜꯂꯛꯄꯗꯨꯗ ꯔꯣꯁꯟꯅ, "ꯉꯥꯏꯈꯣꯀꯣ, ꯃꯄꯥꯜ ꯊꯪꯕ ꯁꯔꯨꯛ ꯑꯁꯤꯗ ꯀꯅꯥꯒꯨꯝꯕ ꯑꯃ ꯆꯠꯂꯤ, ꯑꯃꯨꯛꯇꯪ ꯌꯦꯡꯒꯦ" ꯍꯥꯏꯗꯅ ꯔꯣꯁꯟꯁꯨ ꯃꯈꯣꯜ ꯑꯃꯠꯇ ꯊꯣꯛꯍꯟꯕ ꯇꯧꯗ ꯃꯍꯥꯛꯀꯤ ꯊꯣꯡ ꯑꯗꯨ ꯇꯝꯅ ꯂꯥꯛꯂꯦ꯫ ꯊꯣꯡ ꯑꯗꯨ ꯇꯝꯅ ꯂꯥꯛꯄꯗꯨꯗ ꯀꯅꯥꯒꯨꯝꯕ ꯑꯃ ꯍꯟꯗꯣꯛꯀ ꯍꯟꯖꯤꯟꯒ ꯃꯄꯥꯜ ꯊꯪꯕ ꯁꯔꯨꯛ ꯑꯗꯨꯗ ꯆꯠꯂꯤꯕꯗꯨ ꯔꯣꯁꯟꯁꯨ ꯃꯈꯣꯜ ꯇꯥꯏ꯫ ꯑꯗꯨꯒ ꯁ꯭ꯇꯦꯌꯔ ꯊꯪꯕ ꯃꯥꯏꯀꯩ ꯑꯁꯣꯝꯗ ꯑꯃꯨꯛ ꯂꯥꯛꯂꯕ ꯃꯇꯨꯡꯗ ꯒꯨꯗ꯭ꯔꯨꯡ ꯒꯨꯗ꯭ꯔꯨꯡ ꯂꯥꯎꯅ ꯆꯦꯟꯊꯈ꯭ꯔꯦ꯫ ꯊꯣꯡ ꯑꯗꯨ ꯐꯠ ꯍꯥꯡꯗꯣꯛꯇꯨꯅ ꯌꯦꯡꯕꯗ ꯀꯅꯥꯒꯨꯝꯕ ꯑꯃꯠꯇꯗꯤ ꯂꯩꯔꯝꯗꯦ꯫ ꯑꯗꯨꯕꯨ ꯃꯈꯥ ꯊꯪꯕ ꯁꯔꯨꯛ ꯑꯗꯨꯗ ꯌꯦꯡꯊꯔꯨꯕ ꯃꯇꯝꯗ ꯃꯃꯤ ꯁꯥꯃꯤ ꯑꯣꯏꯅ ꯑꯉꯥꯡ ꯃꯆꯥ ꯑꯃꯒꯤ ꯃꯇꯧꯗ ꯐꯠ ꯂꯥꯎꯅ ꯆꯦꯟꯁꯤꯟꯈꯤ꯫ ꯃꯗꯨ ꯎꯕꯗ ꯔꯣꯁꯟꯗꯤ ꯀꯔꯤꯅꯣ ꯍꯥꯏꯗꯅ ꯈꯜꯂꯤ꯫ ꯃꯈꯥ ꯊꯪꯕꯗ ꯂꯩꯔꯤꯕ ꯑꯉꯥꯡ ꯂꯩꯁꯤ ꯑꯁꯤ ꯀꯥꯈꯠꯇꯨꯅ ꯁꯥꯟꯅꯔꯤꯕ꯭ꯔꯥ? ꯅꯨꯃꯤꯗꯥꯡꯒꯤ ꯃꯇꯝ ꯑꯁꯤꯗ ꯑꯉꯥꯡ ꯑꯁꯤ ꯀꯥꯈꯠꯂꯛꯄ ꯍꯧꯅꯗꯦꯗ꯫ ꯍꯣꯏꯗ, ꯃꯥ ꯑꯣꯏꯔꯝꯕꯁꯨ ꯌꯥꯏꯗ" ꯍꯥꯏꯗꯨꯅ ꯔꯣꯁꯟ ꯑꯗꯨ ꯊꯣꯡ ꯑꯗꯨ ꯂꯣꯟꯁꯤꯜꯂꯤ꯫ ꯃꯍꯥꯛꯁꯨ ꯃꯈꯥ ꯇꯥꯅ ꯆꯥꯛ ꯑꯗꯨ ꯊꯣꯡꯂꯤ꯫ ꯑꯗꯨꯝꯅ ꯊꯣꯡꯂꯤꯉꯩ ꯉꯔꯥꯡꯒꯤ ꯃꯇꯧꯒꯨꯝ ꯆꯞ ꯆꯥꯅ ꯊꯪꯅꯔꯤꯕ ꯀꯥꯁꯤꯡ ꯑꯗꯨ ꯃꯗꯨꯗ ꯀꯅꯥꯒꯨꯝꯕ ꯃꯤꯑꯣꯏ ꯈꯔ ꯂꯩꯕꯒꯨꯝꯅ ꯂꯥꯡꯕ ꯍꯧꯔꯛꯂꯤ꯫ ꯂꯥꯡꯕꯒꯤ ꯃꯈꯣꯜ ꯑꯗꯨ ꯇꯥꯔꯛꯄꯗ ꯔꯣꯁꯟꯅ, "ꯊꯪꯅꯔꯤꯕ ꯀꯥ ꯑꯁꯤꯗ ꯃꯤ ꯂꯩꯐꯝ ꯊꯣꯛꯄ꯭ꯔꯥ? ꯃꯤꯗꯤ ꯂꯩꯐꯝ ꯊꯣꯛꯇꯦꯗ, ꯑꯗꯨꯒ ꯀꯔꯤꯅꯣ?" ꯍꯥꯏꯔꯒ ꯔꯣꯁꯟꯅ ꯃꯤꯠꯌꯦꯡ ꯌꯦꯡꯗꯅ ꯃꯍꯥꯛ ꯑꯁꯤ ꯑꯀꯣꯏꯕꯗ ꯇꯧꯔꯤꯕ ꯄꯨꯝꯅꯃꯛꯁꯤꯡ ꯑꯗꯨꯁꯨ ꯇꯥꯗꯨꯅ ꯌꯦꯡꯉꯤ꯫ ꯊꯪꯅꯕ ꯀꯥ ꯑꯁꯤꯗ ꯆꯥꯛ ꯊꯣꯡꯕꯒꯤ ꯃꯇꯧꯒꯨꯝꯅ ꯆꯐꯨ ꯎꯌꯥꯟ ꯃꯌꯥꯝꯁꯤꯡ ꯑꯁꯤ ꯀ꯭ꯔꯣꯡ ꯀ꯭ꯔꯣꯡ ꯇꯧꯗꯅ ꯃꯈꯣꯜ ꯌꯥꯝꯅ ꯊꯣꯛꯂꯛꯏ꯫ ꯔꯣꯁꯟꯅ, "ꯏ, ꯀꯔꯝꯕ ꯃꯇꯝꯗ ꯃꯤ ꯑꯁꯤ ꯂꯥꯛꯈ꯭ꯔꯤꯕ? ꯉꯁꯥꯏ ꯃꯈꯩꯗꯤ ꯃꯤ ꯑꯝꯇ ꯂꯥꯛꯇꯕꯅꯤꯗ꯫ ꯑꯩꯕꯨ ꯉꯁꯤꯒꯤ ꯅꯨꯃꯤꯠ ꯑꯁꯤ ꯃꯄꯥꯟ ꯊꯣꯛꯄꯁꯨ ꯑꯃꯠꯇ ꯂꯩꯇꯦ, ꯑꯗꯨꯒ ꯃꯇꯧ ꯀꯔꯝꯅ?" ꯍꯥꯏꯔꯒ ꯔꯣꯁꯟꯅ ꯋꯥꯈꯜꯗ ꯈꯟꯗꯨꯅ ꯂꯩꯔꯤꯉꯩ ꯑꯄꯨꯝ ꯑꯁꯥꯒꯤ ꯃꯅꯝ ꯑꯁꯤ ꯑꯁꯦꯡꯕꯃꯛꯀꯤ ꯅꯝꯕ ꯍꯧꯔꯛꯂꯤ꯫ ꯍꯟꯗꯛꯃꯨꯛꯇꯤ ꯔꯣꯁꯟ ꯂꯥꯛꯂꯤꯕ ꯃꯅꯝ ꯃꯌꯥꯝꯁꯤꯡ ꯑꯁꯤ ꯀꯗꯣꯝꯗꯒꯤꯅꯣ ꯍꯥꯏꯗꯅ ꯃꯅꯥꯇꯣꯟ ꯑꯗꯨ ꯊꯥꯡꯒꯠ ꯊꯥꯡꯒꯠꯇꯅ ꯅꯝ ꯅꯝꯗꯅ ꯌꯦꯡꯉꯤ꯫ ꯑꯁꯨꯝꯅ ꯌꯦꯡꯕꯗꯨꯗ ꯃꯅꯝ ꯑꯗꯨ ꯀꯗꯣꯝꯗꯒꯤ ꯂꯥꯛꯄ ꯑꯄꯨꯝ ꯑꯁꯥꯒꯤ ꯃꯅꯝꯅꯣ ꯍꯥꯏꯕꯗꯨ ꯃꯍꯥꯛ ꯃꯁꯥꯒꯤ ꯋꯥꯈꯜꯗ ꯈꯟꯕꯗ ꯂꯥꯝꯕ ꯐꯪꯗ꯭ꯔꯦ꯫ "ꯏ, ꯑꯄꯨꯝ ꯑꯁꯥꯒꯤ ꯃꯅꯝ ꯑꯁꯤꯗꯤ ꯑꯣꯟꯊꯣꯛꯅ ꯀꯟꯅ ꯅꯝꯈ꯭ꯔꯦꯗ" ꯍꯥꯏꯗꯅ ꯔꯣꯁꯟꯁꯨ ꯃꯍꯥꯛꯅ ꯉꯁꯥꯏ ꯊꯣꯡꯂꯝꯕ ꯍꯋꯥꯏ ꯀꯪꯇꯛ ꯑꯗꯨ ꯃꯈꯨꯝ ꯁꯧꯒꯠꯂꯛꯂꯤ꯫ ꯄꯥꯊꯣꯛꯂꯛꯀꯗꯧꯔꯦ ꯍꯥꯏꯗꯅ ꯃꯈꯨꯝ ꯑꯗꯨꯁꯨ ꯍꯥꯡꯗꯣꯛꯄꯗ ꯏ ꯉꯥꯛꯇ ꯉꯥꯏꯔꯒ ꯂꯩꯔꯝꯃꯤ꯫ ꯎꯌꯥꯟ ꯃꯅꯨꯡ ꯊꯪꯕ ꯁꯔꯨꯛ ꯑꯗꯨꯗ ꯐꯨꯠꯈꯤꯕ ꯀꯪꯇꯛ ꯃꯌꯥꯝꯁꯤꯡ ꯑꯗꯨ ꯏ ꯉꯥꯛꯇ ꯑꯣꯟꯗꯨꯅ ꯕ꯭ꯔꯨꯡ ꯕ꯭ꯔꯨꯡ ꯁꯧꯗꯨꯅ ꯂꯩꯔꯝꯕꯗꯨꯗ ꯃꯁꯥꯗꯨ ꯏꯄꯥ ꯄꯥꯈꯠꯂꯤ꯫ ꯑꯗꯨꯒ ꯀꯔꯤꯅꯣ ꯍꯥꯏꯗꯅ ꯈꯪꯄ꯭ꯔꯦꯛ ꯈꯪꯗꯨꯅ ꯃꯁꯥꯗꯨ ꯏꯄꯥ ꯄꯥꯈꯠꯇꯨꯅ ꯈꯔ ꯆꯣꯡꯊꯣꯛꯏ꯫ ꯑꯁꯨꯝ ꯇꯧꯗꯅ ꯔꯣꯁꯟ ꯑꯗꯨ ꯀꯔꯤꯅꯣ ꯍꯥꯏꯗꯅ ꯑꯃꯨꯛꯀ ꯌꯦꯡꯒꯦ ꯇꯧꯕ ꯃꯇꯝꯗ ꯀꯔꯤꯒꯨꯝꯕ ꯑꯃꯠꯇ ꯑꯃꯨꯛ ꯑꯣꯏꯔꯝꯗꯦ꯫ ꯉꯁꯥꯏ ꯃꯈꯩ ꯃꯍꯥꯛꯅ ꯐꯨꯠꯈꯤꯕ ꯀꯪꯇꯛ ꯑꯗꯣ ꯃꯗꯨ ꯑꯗꯨꯝ ꯑꯣꯏꯗꯨꯅ ꯂꯩꯔꯝꯃꯤ꯫ "ꯀꯩꯅꯣ, ꯑꯩꯒꯤ ꯃꯤꯠꯇ ꯎꯔꯤꯕ ꯃꯌꯥꯝꯁꯤꯡ ꯑꯁꯤ ꯁꯤꯕꯨ ꯇꯁꯦꯡ ꯇꯁꯦꯡꯅ ꯎꯔꯤꯕ꯭ꯔꯥ? ꯅꯠꯇ꯭ꯔꯒ ꯑꯁꯦꯡꯕ꯭ꯔꯥ? ꯅꯠꯇ꯭ꯔꯒ ꯀꯔꯤꯅꯣ ꯁꯤꯕꯨ?" ꯍꯥꯏꯔꯒ ꯔꯣꯁꯟꯁꯨ ꯃꯁꯥꯗ ꯖꯥꯠ ꯖꯥꯠ ꯌꯥꯝꯅ ꯈꯜꯂꯤ꯫ ꯁ꯭ꯇꯤꯌꯥꯔ ꯊꯪꯕ ꯃꯥꯏꯀꯩ ꯁꯣꯝꯗ ꯀꯅꯥꯒꯨꯝꯕ ꯑꯃ ꯇꯞꯅ ꯇꯞꯅ ꯀꯥꯈꯠꯂꯛꯂꯤ, ꯑꯗꯨꯒ ꯊꯣꯡ ꯑꯗꯨ ꯊꯤꯜꯂꯤ꯫ ꯔꯣꯁꯟꯁꯨ ꯃꯁꯥꯗꯣ ꯍꯧꯖꯤꯛ ꯎꯈꯤꯕ ꯃꯌꯥꯝꯁꯤꯡ ꯑꯗꯨꯅ ꯃꯔꯝ ꯑꯣꯏꯗꯨꯅ ꯃꯁꯥꯗꯨ ꯏꯄꯥ ꯄꯥꯈꯠꯂꯤ꯫ ꯂꯩꯇꯥꯐꯝ ꯑꯃꯠꯇ ꯈꯪꯗꯦ꯫ ꯔꯥꯃꯥꯅꯟꯗꯒꯤ ꯈꯣꯟꯖꯦꯜꯗ, "ꯔꯣꯁꯟ! ꯔꯣꯁꯟ! ꯁꯦ, ꯊꯣꯡꯁꯦ ꯍꯥꯡꯉꯣꯁꯦ!" ꯑꯗꯨꯝꯅ ꯍꯥꯏꯔꯛꯄꯗꯨꯗ ꯔꯣꯁꯟꯒꯤ ꯃꯁꯥꯗꯁꯨ ꯔꯥꯃꯥꯅꯟꯗꯅꯦ ꯍꯥꯏꯕꯁꯤ ꯃꯁꯥꯗꯁꯨ ꯈꯟꯗꯨꯅ ꯊꯣꯡ ꯑꯗꯨ ꯇꯞꯅ ꯂꯥꯛꯂꯤ꯫ ꯑꯗꯨꯒ ꯍꯥꯡꯗꯣꯛꯇꯨꯅ ꯌꯦꯡꯉꯤ꯫ ꯑꯗꯨꯕꯨ ꯀꯅꯥꯒꯨꯝꯕ ꯑꯃꯠꯇꯗꯤ ꯂꯩꯔꯝꯗꯦ꯫ ꯔꯣꯁꯟꯁꯨ ꯃꯇꯧ ꯑꯗꯨꯗ ꯃꯁꯥꯗꯣ ꯁ꯭ꯋꯥꯏ ꯂꯥꯎꯕ ꯑꯃ ꯐꯥꯎꯔꯛꯂꯤ꯫ "ꯏ, ꯁꯤꯗꯤ ꯃꯇꯧ ꯀꯔꯝꯅ?" ꯍꯥꯏꯔꯒ ꯔꯣꯁꯟꯁꯨ ꯊꯣꯡ ꯑꯗꯨ ꯈꯪꯊꯤꯡ ꯊꯤꯡꯖꯤꯜꯂꯤ꯫ ꯑꯗꯨꯝꯅ ꯊꯣꯡ ꯑꯗꯨ ꯊꯤꯡꯕꯗꯨꯗ ꯃꯤꯑꯣꯏꯕ ꯑꯃꯒꯤ ꯈꯨꯠꯇ ꯊꯣꯡ ꯑꯗꯨ ꯄꯟꯕꯒꯨꯝꯅ ꯊꯣꯡ ꯑꯗꯨ ꯊꯤꯡꯖꯤꯜꯂꯨ ꯍꯥꯏꯕ ꯌꯥꯔꯝꯗꯦ꯫ ꯔꯣꯁꯟꯁꯨ ꯊꯣꯡ ꯑꯗꯨ ꯀꯔꯤꯅꯣ ꯍꯥꯏꯗꯅ ꯌꯦꯡꯕ ꯃꯇꯝꯗ ꯃꯨꯁꯤꯟ ꯃꯨꯔꯕ ꯈꯨꯠ ꯑꯃ, ꯁꯔꯨ ꯁꯌꯥꯡ ꯉꯥꯛꯇ ꯉꯥꯏꯔꯕ ꯈꯨꯠ ꯑꯃ ꯃꯈꯣꯏꯒꯤ ꯊꯣꯡ ꯑꯗꯨꯗ ꯄꯥꯏꯗꯨꯅ ꯂꯩꯔꯝꯃꯤ꯫ ꯊꯣꯡ ꯑꯗꯨꯗ ꯄꯥꯏꯔꯝꯕꯗꯨꯗ ꯔꯣꯁꯟ ꯃꯍꯥꯛꯀꯤ ꯃꯁꯥꯗꯣ ꯈꯪꯂꯥꯎ ꯂꯥꯎꯏ꯫ ꯑꯗꯨꯒ ꯊꯣꯡ ꯑꯗꯨꯗ ꯄꯥꯏꯔꯤꯕ ꯈꯨꯠ ꯑꯗꯨ ꯈꯪꯊꯥ ꯊꯥꯗꯣꯔꯛꯂꯕ ꯀꯥꯟ ꯑꯗꯨꯗ ꯊꯣꯡ ꯑꯗꯨ ꯘꯝ ꯂꯥꯎꯅ ꯍꯦꯛꯇ ꯊꯤꯡꯖꯤꯟꯈꯤ꯫ ꯑꯁꯨꯝꯅ ꯊꯤꯡꯈꯤꯕꯗꯨꯗ ꯔꯣꯁꯟꯁꯨ ꯃꯁꯥꯗꯣ ꯀꯔꯤꯅꯣ ꯍꯥꯏꯗꯅ ꯃꯁꯥꯗꯣ ꯌꯥꯝꯅ ꯆꯔꯥꯡꯅꯔꯛꯂꯦ꯫ ꯔꯣꯁꯟ, "ꯀꯩꯅꯣꯗ, ꯑꯩꯗ ꯇꯧꯔꯤꯕ ꯊꯦꯡꯅꯔꯤꯕ ꯃꯌꯥꯝꯁꯤꯡ ꯑꯁꯤ ꯀꯔꯤꯅꯣ? ꯑꯩꯒꯤ ꯏꯁꯥꯁꯦ ꯀꯔꯤꯒꯨꯝꯕ ꯑꯃ ꯏꯇꯧ ꯇꯧꯔꯛꯂꯦ" ꯍꯥꯏꯗꯅ ꯋꯥꯈꯜꯗꯁꯨ ꯖꯥꯠ ꯖꯥꯠ ꯈꯟꯗꯨꯅ ꯂꯩꯔꯤꯉꯩ, ꯔꯥꯃꯥꯅꯟꯗꯒꯤ ꯈꯣꯟꯖꯦꯜꯗ ꯑꯃꯨꯛꯁꯨ "ꯔꯣꯁꯟ, ꯊꯣꯡꯁꯦ ꯑꯃꯨꯛꯇꯪ ꯍꯥꯡꯉꯣ" ꯍꯥꯏꯗꯅ ꯊꯣꯡ ꯑꯗꯨꯗ ꯊꯤꯜꯂꯛꯂꯦ꯫ ꯔꯣꯁꯟꯁꯨ ꯃꯁꯥꯗꯣ ꯈꯪꯄ꯭ꯔꯦꯛ ꯈꯪꯉꯤ꯫ ꯔꯥꯃꯥꯅꯟꯗꯒꯤ ꯈꯣꯟꯖꯦꯜꯗ ꯊꯣꯡ ꯑꯗꯨ ꯍꯥꯡꯉꯣ ꯍꯥꯏꯔꯛꯄꯗꯨꯗ ꯔꯣꯁꯟꯁꯨ ꯈꯪꯄ꯭ꯔꯦꯛ ꯈꯪꯗꯨꯅ ꯋꯥ ꯑꯃꯠꯇ ꯉꯥꯡꯗꯦ꯫ ꯍꯟꯗꯛꯃꯨꯛꯇꯤ ꯊꯣꯡ ꯑꯗꯨ ꯍꯥꯡꯂꯣ ꯍꯥꯏꯗꯅ ꯌꯥꯝꯅ ꯇꯣꯏꯅ ꯇꯣꯏꯅ ꯀꯧꯔꯛꯂꯦ꯫ ꯊꯥꯖꯁꯨ ꯈꯣꯟꯖꯦꯜ ꯇꯥꯔꯛꯏ꯫ "ꯁꯦ, ꯔꯣꯁꯟ, ꯁꯦ ꯊꯣꯡꯁꯦ ꯑꯃꯨꯛꯇ ꯍꯥꯡꯉꯨꯁꯦ꯫ ꯅꯪ ꯇꯥꯃꯣꯒ ꯅꯇꯩꯃꯒꯅꯦ, ꯂꯩꯁꯤꯁꯨ ꯌꯥꯎꯔꯛꯏꯌꯦ꯫" ꯑꯗꯨꯝꯅ ꯃꯤ ꯃꯃꯤꯡ ꯁꯨꯅ ꯄꯜꯂꯛꯄꯗꯨꯗ ꯔꯣꯁꯟꯁꯨ ꯃꯁꯥꯗꯣ ꯈꯔ ꯐꯥꯊꯔꯦ꯫ ꯑꯗꯨꯒ ꯊꯣꯡ ꯑꯗꯨ ꯍꯥꯡꯗꯣꯛꯏ꯫ "ꯇꯥꯃꯣ, ꯏꯇꯩꯃꯁꯨ ꯌꯥꯎꯔꯛꯏ꯫ ꯇꯥꯃꯣ ꯁꯤꯗ ꯂꯦꯡꯁꯤꯟꯕꯤꯔꯣ" ꯍꯥꯏꯗꯅ ꯔꯥꯃꯥꯅꯟꯗ ꯀꯧꯁꯤꯜꯂꯤ꯫ ꯂꯩꯁꯤ, ꯊꯥꯖ ꯏꯃꯨꯡꯗ ꯆꯪꯂꯛꯏ꯫ ꯑꯗꯨꯒ ꯊꯣꯡ ꯑꯗꯨ ꯀꯕꯛ ꯀꯕꯛ ꯉꯥꯁꯤꯟꯗꯨꯅ ꯊꯝꯂꯤ꯫ ꯋꯥꯔꯤ ꯋꯥꯇꯥꯏ ꯈꯔ ꯁꯥꯟꯅꯩ꯫ ꯔꯥꯃꯥꯅꯟꯗꯅ, "ꯅꯪꯕꯨ ꯅꯁꯥꯗꯣ ꯀꯩꯗꯧꯔꯒꯦ? ꯍꯧꯖꯤꯛ ꯌꯥꯝꯅ ꯀꯟꯅ ꯂꯥꯎꯈꯤꯕꯗꯣ, ꯅꯁꯥꯗꯣ ꯀꯩꯗꯧꯔꯒꯦ ꯅꯪꯕꯨ?" ꯔꯣꯁꯟꯁꯨ ꯃꯁꯥꯗꯣ ꯀꯤꯕꯅ ꯊꯛ ꯊꯛ ꯅꯤꯛꯂꯤ꯫ ꯍꯧꯖꯤꯛ ꯉꯥꯏꯍꯥꯛꯇꯪꯒꯤ ꯃꯃꯥꯡꯗ ꯎꯈꯤꯕ ꯃꯌꯥꯝꯁꯤꯡ ꯑꯗꯣ, ꯇꯥꯈꯤꯕ ꯃꯌꯥꯝꯁꯤꯡ, ꯑꯗꯨꯒ ꯅꯝꯂꯤꯕ ꯄꯨꯅꯝ ꯃꯌꯥꯝꯁꯤꯡ ꯑꯗꯨꯅ ꯃꯔꯝ ꯑꯣꯏꯗꯨꯅ ꯃꯁꯥꯁꯤ ꯏꯅꯨꯡ ꯅꯨꯡꯉꯥꯏꯇ꯭ꯔꯦ꯫ ꯔꯣꯁꯟꯅ, ꯇꯥ ꯔꯥꯃꯥꯅꯟꯗ, ꯑꯩ ꯃꯐꯝ ꯖꯒꯥꯁꯤ ꯀꯔꯤꯒꯨꯝꯕ ꯑꯃ ꯏꯇꯧ ꯇꯧꯕ ꯃꯥꯜꯂꯤ꯫ ꯑꯩꯈꯣꯏꯗꯤ ꯅꯨꯡꯉꯥꯏ ꯌꯥꯏꯐꯕ ꯏꯃꯨꯡꯁꯨ ꯅꯠꯇꯦ꯫ ꯃꯗꯨꯒꯤꯁꯨ ꯃꯊꯛꯇ ꯂꯩꯇ ꯂꯩꯇ ꯚꯥꯔꯥꯒꯤ ꯀꯥ ꯑꯁꯤ ꯅꯨꯡꯉꯥꯏ ꯅꯨꯡꯉꯥꯏꯕ ꯃꯌꯥꯝ ꯑꯃꯁꯨ ꯐꯪꯏ꯫ ꯑꯗꯨꯕꯨ ꯄꯩꯁꯥ ꯃꯃꯜ ꯑꯗꯨ ꯑꯗꯨꯛꯀꯤ ꯃꯇꯤꯛ ꯌꯥꯝꯅ ꯋꯥꯡꯕ ꯃꯔꯝꯅ ꯈꯔꯁꯨ ꯐꯕ, ꯃꯃꯜꯁꯨ ꯈꯔ ꯐꯕ ꯃꯁꯤꯒꯤ ꯃꯐꯝ ꯖꯒꯥꯁꯤꯗ ꯑꯩꯈꯣꯏꯁꯨ ꯂꯥꯛꯈꯤꯕꯅꯤ꯫ ꯑꯗꯣ ꯂꯥꯛꯄ ꯅꯨꯃꯤꯠꯇꯒꯤ ꯍꯧꯔꯒ ꯉꯁꯤ ꯐꯥꯎꯕꯗ ꯑꯩꯒꯤ ꯏꯁꯥꯁꯤ ꯀꯔꯤꯅꯣ ꯈꯪꯗꯦ, ꯖꯥꯠ ꯖꯥꯠ ꯌꯥꯝꯅ ꯎꯔꯛꯏ꯫ ꯃꯗꯨꯒꯤꯁꯨ ꯃꯊꯛꯇ ꯃꯐꯝ ꯖꯒꯥꯁꯤ ꯄꯨꯝꯅꯝ ꯉꯥꯛꯇꯅꯁꯨ ꯅꯝꯃꯤ꯫ ꯃꯔꯛ ꯃꯔꯛꯇ ꯑꯩꯒꯤ ꯏꯁꯥꯁꯤꯁꯨ ꯑꯀꯤ ꯑꯈꯪ ꯀꯌꯥ ꯃꯔꯨꯝ ꯑꯃ ꯇꯧꯏ꯫ ꯑꯗꯨꯒ ꯍꯧꯖꯤꯛ ꯉꯥꯏꯍꯥꯛꯇꯪꯒꯤ ꯃꯃꯥꯡꯗ ꯇꯥ ꯔꯥꯃꯥꯅꯟꯗꯒ ꯈꯣꯟꯖꯦꯜ ꯆꯞ ꯃꯥꯟꯅꯕ ꯅꯨꯄꯥ ꯑꯃ ꯃꯄꯥꯜ ꯊꯪꯕ ꯁꯔꯨꯛ ꯑꯁꯤꯗꯒꯤ ꯀꯧꯔꯛꯏ꯫ ꯊꯣꯡ ꯍꯥꯡꯗꯣꯛꯇꯨꯅ ꯌꯦꯡꯂꯨꯕꯗꯁꯨ ꯀꯅꯥꯒꯨꯝꯕ ꯑꯃꯠꯇ ꯍꯦꯛ ꯂꯩꯔꯝꯗꯦ꯫ ꯊꯣꯡ ꯑꯗꯨ ꯊꯤꯡꯖꯤꯜꯂꯒꯦ ꯍꯥꯏꯗꯅ ꯇꯧꯕꯗꯁꯨ ꯈꯨꯠ ꯑꯃꯅ ꯄꯥꯏꯔꯛꯏ꯫ ꯈꯨꯠ ꯑꯗꯨꯁꯨ ꯌꯦꯡꯕ ꯃꯇꯝꯗ ꯏꯁꯥꯗ ꯑꯀꯤ ꯇꯨꯖꯨꯡꯕ ꯃꯌꯥꯝ ꯑꯃ ꯐꯥꯎꯏ꯫ ꯈꯨꯠ ꯑꯗꯨ ꯃꯃꯤ ꯁꯥꯃꯤ ꯑꯣꯏꯅ ꯃꯨꯁꯤꯟ ꯃꯨꯔꯒ ꯁꯔꯨ ꯁꯌꯥ ꯉꯥꯛꯇ ꯉꯥꯏꯔꯒ ꯈꯨꯠ ꯑꯃ ꯄꯥꯏꯗꯨꯅ ꯂꯩꯔꯝꯕꯗꯨꯗ ꯑꯩꯁꯨ ꯏꯁꯥꯁꯤ ꯈꯪꯀꯤ ꯀꯤꯔꯛꯇꯅ ꯌꯥꯝꯅ ꯂꯥꯎꯈꯤꯕꯅꯤ꯫ ꯑꯗꯨꯒ ꯍꯋꯥꯏ ꯊꯣꯡꯒꯦ ꯍꯥꯏꯗꯅ ꯇꯧꯔꯤꯕꯁꯤꯁꯨ ꯏ ꯉꯥꯛꯇ ꯐꯨꯠꯂꯒ ꯂꯩꯔꯝꯃꯤ꯫ ꯑꯩꯒꯤ ꯃꯤꯠꯇ ꯃꯁꯦꯡ ꯃꯔꯥꯡ ꯑꯣꯏꯅ ꯂꯣꯏꯅ ꯍꯦꯛꯇ ꯎꯔꯝꯃꯤ꯫ ꯇꯥ ꯔꯥꯃꯥꯅꯟꯗ, ꯇꯥ ꯔꯥꯃꯥꯅꯟꯗ ꯍꯣꯏꯗꯤ ꯑꯩꯉꯣꯟꯗꯒꯤ ꯍꯥꯟꯅ ꯂꯩꯔꯝꯂꯕꯅꯤ꯫ ꯃꯐꯝ ꯑꯁꯤꯒꯤ ꯋꯥꯔꯤꯒ ꯈꯔ ꯈꯪꯕ ꯂꯩꯕ꯭ꯔꯥ? ꯔꯥꯃꯥꯅꯟꯗꯅ, ꯃꯐꯝ ꯑꯁꯤ ꯀꯔꯤ ꯀꯔꯝ ꯇꯧꯗꯨꯅ ꯃꯐꯝ ꯑꯁꯤꯗ ꯍꯥꯟꯅꯁꯨ ꯃꯤ ꯑꯃꯠꯇ ꯂꯩꯅꯔꯝꯗꯦ꯫ ꯑꯩꯒ ꯑꯩꯒꯤ ꯅꯨꯄꯤꯒ ꯏꯆꯥ ꯅꯨꯄꯤꯒ ꯑꯩꯈꯣꯏꯅ ꯑꯍꯥꯟꯕꯅꯤ꯫ ꯑꯩꯈꯣꯏꯅ ꯂꯥꯛꯄ ꯃꯇꯝꯗ ꯃꯇꯝ ꯀꯨꯏꯅ ꯁꯥꯡꯅ ꯃꯤ ꯑꯃꯠꯇ ꯂꯩꯅꯔꯨꯗ꯭ꯔꯕ ꯚꯥꯔꯥꯒꯤ ꯀꯥ ꯑꯁꯤꯗ ꯑꯩꯈꯣꯏꯁꯨ ꯆꯪꯂꯛꯄꯗ ꯏꯁꯥꯁꯤ ꯀꯔꯤꯒꯨꯝꯕ ꯈꯔꯗꯤ ꯐꯥꯎꯈꯤ꯫ ꯑꯗꯨꯕꯨ ꯑꯩꯈꯣꯏꯁꯨ ꯅꯣꯡꯃꯒꯤ ꯁꯨꯔꯒ ꯅꯣꯝꯂꯒ ꯇꯥꯜꯂꯒ ꯄꯩꯁꯥꯁꯤꯡ ꯑꯗꯣ ꯌꯨꯝ ꯑꯁꯤ ꯆꯂꯥꯏꯕꯁꯨ ꯉꯝꯗꯦ꯫ ꯉꯝꯗ ꯉꯝꯗ ꯃꯃꯜ ꯑꯁꯦ ꯈꯔ ꯍꯣꯡꯉꯤ ꯍꯥꯏꯗꯅ ꯑꯩꯈꯣꯏ ꯑꯍꯨꯝ ꯈꯛꯇ ꯂꯩꯕꯗ ꯄꯩꯁꯥꯁꯦ ꯈꯔ ꯃꯈꯩꯁꯨ ꯇꯥꯔꯛꯄꯗꯨꯗ ꯁꯤꯅ ꯐꯔꯦ ꯍꯥꯏꯗꯅ ꯑꯩꯈꯣꯏꯁꯨ ꯑꯍꯣꯡꯕ ꯀꯥ ꯚꯥꯔꯥꯁꯤꯗ ꯂꯩꯈꯤꯕꯅꯤ꯫ ꯑꯩꯈꯣꯏꯅ ꯂꯥꯛꯄ ꯅꯧꯔꯤꯉꯩꯗꯗꯤ ꯀꯌꯥ ꯊꯣꯏꯅ ꯑꯃꯠꯇ ꯇꯧꯔꯝꯗꯦ꯫ ꯑꯗꯨꯕꯨ ꯃꯇꯝ ꯀꯨꯏꯅ ꯁꯥꯡꯅ ꯈꯔ ꯂꯩꯔꯛꯂꯕ ꯀꯥꯟꯗ ꯅꯪꯅ ꯍꯥꯏꯔꯛꯂꯤꯕꯁꯤ ꯃꯁꯤꯒ ꯆꯞ ꯃꯥꯟꯅꯅ ꯑꯩꯈꯣꯏꯗ ꯌꯥꯝꯅ ꯇꯣꯏꯅ ꯇꯧꯔꯝꯃꯤ꯫ ꯍꯧꯖꯤꯛꯇꯤ ꯅꯪ ꯂꯥꯛꯂꯕꯅꯤꯅ ꯑꯩꯈꯣꯏꯗ ꯀꯌꯥ ꯑꯃꯠꯇ ꯇꯧꯔꯛꯈꯤꯗ꯭ꯔꯦ꯫ ꯅꯪꯉꯣꯟꯗ ꯑꯃꯨꯛ ꯇꯧꯈ꯭ꯔꯦ꯫ ꯈꯪꯗ꯭ꯔꯦ, ꯚꯥꯔꯥꯒꯤ ꯀꯥꯁꯤ ꯀꯔꯤ ꯀꯔꯝ ꯇꯧꯔꯕꯅꯣ? ꯑꯩꯈꯣꯏꯅ ꯃꯃꯥꯡꯊꯛꯇꯁꯨ ꯃꯁꯤꯒꯤ ꯀꯥꯁꯤ ꯈꯔ ꯃꯈꯩꯁꯨ ꯂꯩꯕ ꯅꯨꯡꯉꯥꯏꯇꯦ, ꯃꯃꯥꯡꯊꯛꯀꯤ ꯃꯇꯝꯗ ꯀꯩꯀꯩ ꯊꯧꯗꯣꯛ ꯋꯥꯊꯣꯛ ꯊꯣꯛꯈꯤꯕ ꯂꯩꯕꯒꯦ ꯍꯥꯏꯗꯅ ꯍꯪꯕꯗꯁꯨ ꯈꯨꯝꯅꯤꯡꯕꯣꯏ ꯈꯨꯝꯅꯤꯡꯗꯕꯣꯏ꯫ ꯃꯆꯥꯅꯨꯄꯥ ꯁꯥꯟꯇ ꯑꯁꯤꯗꯤ ꯂꯥꯏꯒꯤ ꯇꯤꯟꯒꯤ ꯃꯔꯝꯗ ꯀꯌꯥ ꯊꯣꯏꯅ ꯑꯃꯠꯇ ꯊꯥꯖꯗꯦ꯫ ꯑꯗꯨꯕꯨ ꯏꯕꯦꯟꯅꯤ ꯑꯁꯤ ꯑꯍꯜ ꯑꯣꯏꯁꯤꯜꯂꯛꯄꯅꯔ ꯀꯔꯤꯅꯣ, ꯃꯀꯣꯛ ꯑꯁꯤ ꯅꯥꯝꯃ ꯆꯥꯛꯄꯒꯨꯝ ꯇꯧꯏ꯫ ꯃꯤꯅ ꯉꯥꯡ ꯁꯛꯄꯁꯨ ꯑꯃꯠꯇ ꯈꯨꯝꯗꯦ꯫ ꯈꯨꯝꯂꯕꯁꯨ ꯈꯨꯝꯅꯤꯡꯕꯣꯏ ꯈꯨꯝꯅꯤꯡꯗꯕꯣꯏ ꯇꯧ ꯇꯧꯗꯅ ꯃꯁꯥꯁꯤ ꯂꯦꯡꯉꯝ ꯁꯥꯉꯝꯗ ꯈꯨꯝꯃꯤ꯫ ꯑꯁꯨꯝꯅ ꯋꯥꯔꯤ ꯋꯥꯇꯥꯏ ꯁꯥꯟꯅꯗꯨꯅ ꯂꯩꯔꯤꯉꯩ ꯊꯣꯡ ꯑꯗꯨ ꯅꯨꯡꯁꯤꯠꯅ ꯈꯔꯁꯨ ꯍꯥꯏꯔꯛꯂꯦ꯫ ꯅꯨꯡꯁꯤꯠꯅ ꯈꯔ ꯁꯤꯜꯂꯛꯄ ꯀꯥꯟ ꯑꯗꯨꯗ ꯃꯅꯨꯡ ꯊꯪꯕ ꯁꯔꯨꯛ ꯑꯗꯨꯗ ꯊꯣꯡ ꯑꯁꯤ ꯈꯔ ꯍꯥꯏꯖꯤꯜꯂꯛꯂꯦ꯫ ꯑꯗꯨꯒ ꯃꯃꯤ ꯁꯥꯃꯤ ꯑꯣꯏꯅ ꯀꯅꯥꯒꯨꯝꯕ ꯅꯨꯄꯤ ꯑꯃ ꯁ꯭ꯇꯦꯌꯥꯔ ꯊꯪꯕ ꯃꯥꯏꯀꯩ ꯁꯣꯝꯗꯒꯤ ꯈꯔ ꯊꯨꯅ ꯀꯥꯈꯠꯂꯛꯂꯒ ꯐꯠ ꯂꯥꯎꯅ ꯍꯦꯛꯇ ꯆꯠꯈꯤꯕꯒꯨꯝꯅ ꯃꯈꯣꯏ ꯃꯔꯤꯒꯤ ꯃꯃꯤꯠꯇ ꯎꯍꯧꯔꯤ꯫ ꯂꯥꯏꯁꯤꯗꯤ ꯀꯔꯤꯒꯨꯝꯕ ꯑꯃꯠꯇ ꯈꯪꯕ ꯇꯧꯗꯦ꯫ ꯃꯈꯣꯏ ꯑꯍꯨꯝ ꯑꯗꯨꯗꯤ ꯃꯁꯥꯁꯤꯡ ꯑꯗꯨ ꯁꯝꯅꯥꯒ ꯂꯣꯏꯅ ꯍꯦꯛꯇ ꯌꯨꯡꯈꯠꯂꯤ꯫ ꯔꯃꯥꯅꯟꯗꯅ, "ꯑꯩꯈꯣꯏꯁꯨ ꯈꯔ ꯊꯨꯅ ꯀꯨꯝꯅꯕ ꯇꯧꯔꯁꯤ꯫ ꯇꯥꯕ꯭ꯔꯥ, ꯔꯣꯁꯟ? ꯅꯪꯁꯨ ꯂꯩꯕꯗ ꯅꯁꯥꯗꯣ ꯈꯔ ꯆꯦꯛꯁꯤꯟ ꯁꯥꯖꯤꯟꯅ ꯂꯩꯌꯨ꯫ ꯑꯩꯈꯣꯏꯗꯤ ꯅꯨꯡꯇꯤ ꯈꯨꯗꯤꯡꯒꯤ ꯙꯨꯞ ꯊꯥꯔ ꯊꯥꯔꯒ ꯍꯦꯛ ꯇꯨꯝꯃꯤ꯫ ꯃꯗꯨꯅ ꯈ꯭ꯋꯥꯏ ꯐꯔꯕꯅꯤ" ꯍꯥꯏꯗꯅ ꯔꯃꯥꯅꯟꯗꯁꯨ ꯃꯈꯥꯗ ꯀꯨꯝꯊꯈ꯭ꯔꯦ꯫ ꯔꯣꯁꯟꯅ, "ꯑꯣ, ꯃꯐꯝ ꯖꯒꯥꯁꯤ ꯍꯥꯟꯅꯗꯒꯤ ꯍꯧꯔꯒ ꯀꯩ ꯀꯩꯅꯣ ꯈꯔ ꯇꯧꯕ ꯖꯒꯥ ꯑꯣꯏꯕ ꯖꯥꯠꯅꯤꯅ꯫ ꯑꯩꯕꯨ ꯃꯐꯝ ꯑꯁꯤ ꯍꯣꯡꯗꯣꯛꯍꯧꯕꯅ ꯐꯒꯗꯧꯔꯤꯕ꯭ꯔꯥ? ꯍꯣꯡꯗꯣꯛꯇꯕꯤ ꯂꯩꯔꯒꯦ" ꯍꯥꯏꯗꯅ ꯔꯣꯁꯟꯁꯨ ꯃꯁꯥꯗꯣ ꯇꯨꯃꯤꯟꯅ ꯂꯩꯔꯝꯃꯤ꯫ ꯃꯁꯤꯒꯤ ꯃꯇꯨꯡ ꯅꯨꯃꯤꯠ ꯈꯔꯅꯤꯗꯤ ꯀꯩꯁꯨ ꯊꯣꯏꯗꯣꯛꯄ ꯑꯃꯠꯇ ꯍꯦꯛ ꯇꯧꯔꯛꯈꯤꯗ꯭ꯔꯦ꯫ ꯅꯨꯡꯉꯥꯏꯅ ꯃꯈꯣꯏꯁꯨ ꯂꯩꯔꯦ꯫ ꯔꯣꯁꯟꯁꯨ ꯆꯠꯊꯣꯛ ꯈꯣꯠꯇꯣꯛꯄ ꯃꯇꯝꯗ ꯃꯁꯥꯗꯨ ꯌꯥꯝꯅ ꯅꯨꯡꯉꯥꯏꯅ ꯆꯠꯂꯦ꯫ ꯑꯗꯨꯕꯨ ꯅꯣꯡꯃ ꯅꯨꯃꯤꯠ ꯑꯃꯗ ꯂꯥꯏꯁꯤ ꯑꯁꯤ ꯁꯥꯟꯅꯗꯨꯅ ꯃꯊꯟꯇ ꯂꯩ ꯁꯨꯃꯥꯡ ꯑꯗꯨꯗ꯫ ꯂꯥꯏꯁꯤꯅ ꯁꯥꯟꯅꯗꯨꯅ ꯂꯩꯔꯤꯉꯩ, "ꯏꯕꯦꯝꯃ, ꯅꯪ ꯁꯤꯗ ꯑꯃꯨꯛꯇ ꯂꯥꯛꯀꯦꯔꯥ ꯑꯕꯣꯛꯇ?" ꯂꯥꯏꯁꯤꯁꯨ ꯋꯥꯈꯜꯗ ꯀꯔꯤꯒꯨꯝꯕ ꯑꯃꯠꯇ ꯈꯪꯗ ꯑꯉꯥꯡ ꯃꯆꯥꯅꯤꯅ ꯃꯍꯥꯛꯁꯨ, "ꯑꯕꯣꯛ, ꯀꯩ ꯍꯥꯏꯒꯦ?" "ꯂꯥꯛꯑꯣ, ꯂꯥꯛꯑꯣ, ꯑꯕꯣꯛꯇ ꯁꯤꯗ ꯑꯃꯨꯛꯇ ꯂꯥꯛꯑꯣ꯫ ꯑꯕꯣꯛꯀꯤ ꯅꯪꯒꯜ ꯑꯁꯤ ꯍꯥꯀꯠꯆꯕꯒꯨꯝ ꯇꯧꯏ" ꯍꯥꯏꯔꯒ ꯂꯥꯏꯁꯤꯗ ꯂꯥꯛꯇꯨꯅ ꯍꯣꯠꯍꯜꯂꯤ꯫ "ꯑꯕꯣꯛ, ꯑꯁꯤꯗꯔꯣ?" "ꯅꯠꯇꯦ, ꯈꯔ ꯀꯨꯝꯊꯔꯒ" ꯍꯥꯏꯗꯅ ꯍꯥꯀꯠꯆꯕꯗꯣ ꯍꯣꯠꯍꯜꯂꯤ꯫ ꯉꯥꯏꯍꯥꯛꯇꯪꯒꯤ ꯃꯇꯨꯡꯗ ꯃꯃꯥꯡ ꯊꯪꯕ ꯁꯔꯨꯛ ꯑꯁꯤꯗ ꯂꯥꯏꯁꯤ ꯑꯗꯣ ꯍꯥꯀꯠꯆꯕꯗꯣ ꯍꯣꯠ ꯍꯣꯠꯇꯨꯅ ꯂꯥꯛꯏ꯫ ꯂꯥꯏꯁꯤꯒꯤ ꯃꯁꯝ ꯑꯗꯣ ꯄꯥꯏꯔꯒ ꯏꯕꯦꯟꯅꯤꯅ, "ꯏꯁꯨꯗꯤ ꯃꯇꯧ ꯃꯥꯟꯗꯅ ꯁꯝ ꯑꯁꯤ ꯌꯥꯝꯅ ꯁꯥꯡꯉꯤꯅ" ꯍꯥꯏꯔꯒ ꯏꯕꯦꯟꯅꯤꯅ ꯃꯍꯥꯛꯀꯤ ꯃꯁꯝ ꯑꯗꯨꯗ ꯅꯥꯜꯂꯤ ꯑꯉꯥꯡ ꯑꯗꯨꯒꯤ꯫ ꯂꯥꯏꯁꯤꯅ, "ꯑꯕꯣꯛ, ꯌꯥꯝ ꯁꯥꯡꯕꯅꯤ꯫ ꯑꯕꯣꯛ, ꯑꯩꯒꯤ ꯁꯝꯁꯤ ꯌꯥꯝꯅ ꯐꯖꯕ꯭ꯔꯥ?" "ꯐꯖꯩ, ꯏꯁꯨꯒꯤ ꯁꯝꯁꯤ ꯌꯥꯝꯅ ꯐꯖꯩ꯫ ꯌꯥꯔꯦ, ꯌꯥꯔꯦ, ꯍꯥꯀꯠꯆꯕꯒ ꯂꯣꯏꯅ ꯐꯔꯦ ꯏꯁꯨꯅ ꯍꯣꯠꯄꯗ꯫" ꯂꯥꯏꯁꯤꯅ, "ꯑꯕꯣꯛ, ꯑꯗꯨꯗꯤ ꯑꯩꯁꯨ ꯆꯠꯂꯒꯦ꯫" "ꯍꯣꯏ, ꯍꯣꯏ, ꯆꯠꯆꯔꯣ, ꯆꯠꯆꯔꯣ꯫" ꯍꯥꯏꯔꯒ ꯂꯥꯏꯁꯤꯗꯨꯁꯨ ꯃꯍꯥꯛꯁꯨ ꯁꯥꯟꯅꯕ ꯑꯃꯨꯛ ꯆꯠꯈ꯭ꯔꯦ꯫ ꯂꯥꯏꯁꯤꯅ ꯆꯠꯈꯤꯕ ꯃꯇꯝꯗ ꯏꯕꯦꯅꯤ ꯑꯈꯥꯕ ꯃꯤꯅꯣꯛ ꯑꯃꯒ ꯅꯣꯛꯂꯒ ꯑꯁꯨꯝꯅ ꯍꯥꯏꯔꯛꯏ, "ꯑꯩꯅ ꯃꯀꯣꯛꯇ ꯅꯥꯟꯕ ꯁꯥꯔꯒ ꯄꯥꯏꯍꯧꯔꯤꯕ ꯁꯝ ꯑꯁꯤ ꯂꯧꯅꯕ ꯍꯣꯠꯅꯕꯗ ꯀꯌꯥꯝ ꯃꯇꯤꯛ ꯋꯥꯈ꯭ꯔꯦ꯫ ꯃꯃꯥꯡꯊꯛꯀꯤ ꯃꯇꯝꯗ ꯂꯧꯅꯕ ꯍꯣꯠꯅꯩ, ꯑꯗꯨꯕꯨ ꯂꯧꯕ ꯑꯃꯠꯇ ꯍꯦꯛ ꯉꯝꯂꯝꯗꯦ꯫ ꯐꯔꯦ, ꯁꯤꯒꯤ ꯃꯇꯦꯡꯅ ꯑꯩꯁꯨ ꯆꯥꯛꯊꯥꯛ ꯑꯃꯗꯤ ꯄꯤꯕ ꯉꯝꯂꯅꯤꯗꯅ꯫" ꯑꯁꯤ ꯍꯥꯏꯔꯒ ꯏꯕꯦꯅꯤꯗꯨ ꯃꯁꯥꯗꯣ ꯊꯛ ꯊꯛ ꯂꯥꯎꯅ ꯅꯤꯛꯏ꯫ ꯑꯗꯨꯒ ꯅꯣꯛꯐꯦꯠ ꯇꯧꯗꯨꯅ ꯏꯃꯨꯡ ꯇꯝꯅ ꯑꯗꯨꯃꯛ ꯆꯪꯈ꯭ꯔꯦ꯫ ꯅꯨꯃꯤꯗꯥꯡꯒꯤ ꯃꯇꯝꯅꯤ꯫ ꯔꯥꯃꯥꯅꯟꯗ ꯊꯕꯛ ꯆꯠꯂꯨꯔꯕꯅꯤꯅ ꯃꯍꯥꯛꯁꯨ ꯃꯁꯥꯗꯨ ꯌꯥꯝꯅ ꯋꯥꯅ ꯆꯣꯛꯊꯅ ꯃꯍꯥꯛꯁꯨ ꯐꯃꯨꯡ ꯑꯗꯨꯗ ꯄꯣꯊꯥꯔꯤ꯫ ꯃꯍꯥꯛꯀꯤ ꯅꯨꯄꯤ ꯊꯥꯖꯅ ꯆꯥꯛ ꯊꯣꯡꯂꯤ꯫ ꯑꯗꯨꯕꯨ ꯂꯥꯏꯁꯤꯗꯤ ꯂꯥꯏꯔꯤꯛ ꯄꯥꯗꯨꯅ ꯂꯩꯔꯤ ꯊꯣꯡꯅꯥꯎ ꯑꯗꯨꯗ꯫ ꯑꯁꯣꯝꯗꯅ ꯃꯔꯨꯞ ꯆꯠꯂꯨꯒꯦ ꯍꯥꯏꯗꯅ ꯁꯥꯟꯇ ꯃꯔꯨꯞ ꯃꯐꯝ ꯇꯥꯅ ꯆꯠꯈꯤꯔꯝꯃꯤ꯫ ꯃꯔꯨꯞ ꯆꯠꯈꯤꯕ ꯑꯁꯦꯡꯕ ꯇꯥꯟꯖꯥ ꯌꯦꯡꯗꯨꯅ ꯏꯃꯨꯡ ꯃꯅꯨꯡꯒꯤ ꯃꯩꯁꯤꯡ ꯑꯗꯨ ꯂꯣꯏꯅ ꯃꯨꯊꯠꯂꯤ꯫ ꯑꯗꯨꯒ ꯊꯣꯡ ꯊꯣꯡꯅꯥꯎꯁꯤꯡ ꯑꯗꯨ ꯂꯣꯏꯅ ꯆꯦꯖꯦꯠꯅ ꯂꯣꯟꯁꯤꯜꯂꯕ ꯃꯇꯨꯡꯗ ꯐꯝꯊꯕ ꯍꯧꯔꯛꯏ ꯏꯕꯦꯅꯤ꯫ ꯃꯌꯥꯏꯒꯤ ꯊꯪꯕ ꯀꯥꯗꯨꯗ ꯙꯨꯞ ꯑꯃ ꯊꯥꯔꯤ, ꯑꯗꯨꯒ ꯀꯦꯟꯗꯜ ꯑꯃ ꯊꯥꯔꯒ ꯃꯍꯥꯛꯅ ꯁꯥꯟꯅꯒꯗꯕ ꯄꯣꯠꯂꯝꯁꯤꯡ ꯑꯗꯨ ꯂꯣꯏꯅ ꯄꯨꯊꯣꯔꯛꯂꯤ꯫ ꯉꯁꯥꯏ ꯂꯥꯏꯁꯤꯗꯒꯤ ꯌꯥꯝꯅ ꯋꯥꯅ ꯂꯧꯍꯧꯕ ꯁꯝ ꯑꯗꯨꯁꯨ ꯃꯍꯥꯛꯅ ꯄꯨꯊꯣꯔꯛꯂꯤ꯫ ꯁꯝ ꯑꯗꯨ ꯇꯔꯦꯠ ꯈꯛꯇꯅꯤ꯫ ꯏꯕꯦꯅꯤꯅ ꯑꯁꯨꯝꯅ ꯍꯥꯏꯔꯛꯏ, "ꯑꯁꯤ ꯑꯣꯏꯔꯗꯤ ꯌꯥꯔꯣꯏꯗ꯭ꯔꯥ? ꯌꯥꯔꯅꯤꯗ꯫ ꯑꯩꯒꯤ ꯑꯄꯥꯝꯕ ꯄꯨꯝꯅꯃꯛꯁꯤꯡ ꯃꯁꯤꯗꯩꯁꯤꯗ ꯂꯣꯏꯅ ꯇꯧꯔꯒ ꯑꯩꯅ ꯀꯩ ꯀꯩꯅꯣ ꯈꯔ ꯄꯥꯝꯕꯁꯤꯡ ꯑꯗꯨ ꯇꯧꯔꯒꯦ꯫ ꯅꯠꯇ꯭ꯔꯒꯗꯤ ꯑꯩꯅ ꯁꯥꯟꯅꯔꯛꯂꯤꯕ ꯆꯥꯛꯊꯥꯛ ꯃꯌꯥꯝꯁꯤꯡ ꯑꯁꯤ ꯄꯤꯗꯕ ꯌꯥꯔꯣꯏꯗ꯭ꯔꯤ꯫ ꯁꯥꯔꯣꯏ ꯉꯥꯔꯣꯏ ꯃꯌꯥꯝꯁꯤꯡ ꯑꯁꯤ ꯆꯥꯛꯊꯥꯛ ꯄꯤꯗꯕ ꯌꯥꯝꯅ ꯀꯨꯏꯔꯛꯂꯤ꯫ ꯑꯗꯨꯅ ꯆꯥꯛꯊꯥꯛ ꯄꯤꯗꯕ ꯌꯥꯔꯣꯏꯗ꯭ꯔꯤ" ꯍꯥꯏꯗꯅ ꯏꯕꯦꯅꯤꯁꯨ ꯃꯆꯤꯟꯗ ꯀꯩ ꯀꯩꯅꯣ ꯃꯨꯔꯨꯝ ꯃꯨꯔꯨꯝ ꯁꯣꯜꯂꯛꯏ꯫ ꯑꯁꯨꯝꯅ ꯁꯣꯟꯕ ꯍꯧꯔꯛꯄꯗꯨꯗ ꯏꯕꯦꯅꯤꯅ ꯑꯁꯨꯝꯅ ꯍꯥꯏꯔꯛꯏ, "ꯍꯩ, ꯇꯥꯕ꯭ꯔꯥ? ꯐꯠꯇ꯭ꯔꯕ ꯊꯋꯥꯏꯁꯤꯡ, ꯍꯣꯔꯦꯟ ꯅꯨꯃꯤꯗꯥꯡꯒꯤ ꯃꯇꯝꯗ ꯁꯤꯒꯤ ꯊꯥꯖꯒꯤ ꯃꯆꯥꯅꯨꯄꯤ ꯂꯥꯏꯁꯤ ꯑꯁꯤ ꯅꯈꯣꯏꯅ ꯍꯤꯡꯊꯠ ꯊꯠꯀꯗꯕꯅꯤ꯫ ꯌꯥꯝꯅ ꯇꯝꯊꯤꯕ ꯃꯑꯣꯡꯗ ꯃꯤ ꯑꯃꯅ ꯍꯥꯠꯄꯒꯨꯝꯅ ꯍꯥꯠꯀꯗꯕꯅꯤ꯫ ꯌꯦꯡꯉꯨ, ꯑꯉꯥꯡ ꯑꯁꯤꯅ ꯑꯩꯈꯣꯏꯒꯤ ꯆꯥꯛꯊꯥꯛ ꯑꯣꯏꯒꯗꯧꯔꯤꯕꯅꯤ꯫ ꯑꯩꯅꯁꯨ ꯀꯩ ꯀꯩꯅꯣ ꯈꯔ ꯁꯥꯟꯅꯒꯗꯧꯔꯤꯕꯅꯤ꯫ ꯐꯔꯦ, ꯅꯈꯣꯏ ꯆꯠꯂꯣ꯫ ꯑꯗꯨꯕꯨ ꯍꯧꯖꯤꯛ ꯍꯧꯖꯤꯛꯃꯛꯇꯤ ꯇꯧꯈꯤꯅꯨ꯫ ꯍꯣꯔꯦꯟ ꯅꯨꯃꯤꯗꯥꯡꯒꯤ ꯃꯇꯝꯗ ꯇꯧ꯫" ꯑꯁꯨꯝꯅ ꯍꯥꯏꯔꯦ꯫ ꯁꯥꯔꯣꯏ ꯉꯥꯔꯣꯏ ꯃꯌꯥꯝꯁꯤꯡ ꯑꯗꯨꯁꯨ ꯍꯣꯏ ꯍꯥꯏꯕꯒꯤ ꯃꯇꯥꯒꯨꯝꯅ ꯂꯣꯏꯅ ꯍꯦꯛꯇ ꯃꯥꯡꯈ꯭ꯔꯦ꯫ ꯑꯁꯣꯝꯗꯅ ꯂꯩꯁꯤ ꯂꯥꯏꯔꯤꯛ ꯄꯥꯔꯤꯉꯩ ꯃꯇꯝ ꯃꯍꯥꯛꯀꯤ ꯊꯣꯡꯅꯥꯎ ꯃꯄꯥꯗꯣ, ꯃꯗꯨꯗ ꯃꯥꯌꯣꯛꯅꯅ ꯑꯁꯣꯝꯗ ꯁꯥꯟꯇꯍꯣꯏꯒꯤ ꯃꯌꯨꯝ ꯑꯗꯨ ꯂꯩꯔꯤꯕꯅꯤ꯫ ꯂꯩꯁꯤꯅ ꯊꯣꯡꯅꯥꯎ ꯑꯗꯨꯗ ꯍꯥꯏꯐꯦꯠ ꯌꯦꯡꯊꯣꯛꯂꯨꯕ ꯃꯇꯝꯗ ꯀꯅꯥꯒꯨꯝꯕ ꯑꯃꯠꯇꯨꯕ ꯁꯝꯂꯒ ꯆꯠꯈꯤꯕꯗꯣ ꯃꯍꯥꯛꯁꯨ ꯁꯣꯍꯨꯝ ꯈꯔ ꯐꯪꯂꯝꯃꯤ꯫ ꯂꯩꯁꯤꯅ, "ꯏ, ꯏꯃꯥ, ꯁꯤꯗ ꯀꯅꯥꯅꯣ ꯑꯃ ꯆꯠꯈ꯭ꯔꯦ!" ꯊꯥꯖꯁꯨ ꯌꯦꯡꯂꯛꯏ꯫ ꯑꯗꯨꯕꯨ ꯀꯅꯥꯒꯨꯝꯕ ꯑꯃꯠꯇ ꯍꯦꯛ ꯎꯗꯕꯗꯨꯗ ꯃꯆꯥꯅꯨꯄꯤ ꯀꯤꯈ꯭ꯔꯅꯤ ꯍꯥꯏꯗꯅ ꯑꯁꯨꯝꯅ ꯍꯥꯏꯔꯝꯃꯤ, "ꯍꯥꯏ, ꯀꯔꯤꯒꯨꯝꯕ ꯑꯃꯠꯇ ꯑꯣꯏꯔꯝꯂꯣꯏ꯫ ꯅꯪꯒꯤ ꯂꯥꯏꯔꯤꯛ ꯄꯥꯐꯝ ꯊꯣꯛꯄꯗꯣ ꯑꯗꯨꯝ ꯄꯥꯎ꯫ ꯑꯇꯩ ꯂꯥꯡ ꯐꯥꯡ ꯑꯃꯠꯇ ꯈꯟꯒꯅꯨ꯫" ꯂꯩꯁꯤꯁꯨ ꯇꯨꯃꯤꯟꯅ ꯃꯁꯥꯗꯣ ꯂꯩꯔꯝꯃꯤ꯫ ꯍꯧꯖꯤꯛ ꯎꯈꯤꯕꯗꯣ ꯀꯔꯤꯅꯣ ꯍꯥꯏꯗꯅ ꯃꯁꯥꯗ ꯈꯟꯖꯥꯅꯩ꯫ ꯂꯥꯏꯔꯤꯛ ꯄꯥꯕꯗꯣ ꯂꯣꯏꯁꯤꯜꯂꯛꯂꯒꯦ ꯍꯥꯏꯗꯅ ꯂꯥꯏꯔꯤꯛ ꯑꯗꯨ ꯄꯥꯕ ꯂꯣꯏꯁꯤꯜꯂꯤ꯫ ꯑꯗꯨꯒ ꯊꯣꯡ ꯊꯣꯡꯅꯥꯎ ꯊꯪꯕ ꯃꯥꯏꯀꯩ ꯑꯁꯣꯝꯗ ꯂꯣꯟꯁꯤꯜꯂꯛꯀꯦ ꯍꯥꯏꯗꯅ ꯌꯦꯡꯊꯣꯛꯄ ꯃꯇꯝꯗ, ꯃꯃꯥꯡ ꯊꯪꯕ ꯃꯥꯌꯣꯛꯅꯕꯗ ꯂꯩꯔꯤꯕ ꯏꯕꯦꯟꯅꯤ ꯑꯗꯣ ꯆꯞ ꯇꯤꯡꯗꯨꯅ ꯃꯈꯣꯏꯒꯤ ꯃꯥꯡꯒꯣꯜ ꯙꯔꯤ ꯃꯆꯤꯜ ꯑꯗꯨꯗ ꯂꯦꯞꯄꯒ ꯂꯩꯔꯝꯃꯤ꯫ ꯑꯀꯤꯕ ꯁꯛꯇꯝꯅꯤ꯫ ꯃꯁꯝ ꯃꯅꯥ ꯏꯐꯥ ꯐꯥꯔꯦ꯫ ꯑꯗꯨꯒ ꯌꯦꯡꯕ ꯃꯇꯝꯗ ꯅꯣꯛꯈꯤ ꯅꯣꯛꯈꯤ ꯇꯧꯔꯒ ꯃꯟꯖꯨꯅꯔꯕ ꯐꯤꯖꯣꯜ ꯑꯃ ꯁꯦꯠꯇꯨꯅ ꯂꯩꯁꯤ ꯇꯝꯅ ꯌꯦꯡꯂꯛꯏ꯫ ꯃꯇꯧ ꯑꯗꯨꯗ ꯂꯩꯁꯤ ꯃꯁꯥꯗ ꯁ꯭ꯋꯥꯏ ꯂꯥꯎꯕ ꯑꯃ ꯐꯥꯎꯈꯤ꯫ ꯊꯣꯡ ꯑꯗꯨ ꯈꯪꯊꯤꯡ ꯊꯤꯟꯖꯤꯜꯂꯤ꯫ ꯃꯄꯥꯅ, "ꯏꯆꯥ ꯊꯣꯏꯕꯤ, ꯀꯩꯗꯧꯔꯒꯦꯅꯦ ꯅꯪꯕꯣ? ꯊꯣꯡ ꯑꯗꯨ ꯌꯥꯝꯅ ꯀꯟꯅ ꯊꯤꯡꯖꯤꯜꯂꯤꯕꯗꯣ?" "ꯄꯄꯥ, ꯀꯩꯁꯨ ꯇꯧꯗꯤꯌꯦ꯫" "ꯐꯔꯦ, ꯐꯔꯦ꯫ ꯃꯃꯥꯅ ꯆꯥꯛ ꯂꯣꯏꯔꯀꯥꯟꯗ ꯆꯥꯛ ꯐꯖꯅ ꯆꯥꯔꯁꯤ꯫ ꯏꯆꯥꯕꯨ ꯌꯥꯝꯅ ꯂꯥꯝꯂꯕꯣ?" "ꯕꯕꯥ, ꯆꯥꯛꯁꯦ ꯂꯥꯝꯗ꯭ꯔꯤꯗ꯫ ꯂꯥꯏꯔꯤꯛ ꯑꯁꯦ ꯄꯥꯕ ꯂꯣꯏꯁꯤꯟꯕꯒꯤ ꯊꯣꯡ ꯑꯁꯦ ꯂꯣꯟꯁꯤꯟꯕꯅꯤ꯫" "ꯑꯩꯗꯤ ꯆꯥꯛ ꯂꯥꯝꯕꯗꯨꯗ, ꯆꯥꯛ ꯂꯥꯝꯂꯒ ꯂꯥꯏꯔꯤꯛ ꯄꯥꯕꯗꯣ ꯂꯣꯏꯁꯤꯜꯂꯕ꯭ꯔꯥ ꯍꯥꯏꯗꯨꯅ ꯈꯜꯂꯨꯔꯤ꯫ ꯐꯔꯦ, ꯐꯔꯦ ꯑꯗꯨꯗꯤ꯫" ꯑꯁꯨꯝ ꯇꯧꯗꯅ ꯃꯈꯣꯏ ꯑꯍꯨꯝ ꯑꯗꯨ ꯆꯥꯛ ꯏꯁꯤꯡ ꯐꯖꯅ ꯆꯥꯊꯣꯛꯂꯦ꯫ ꯆꯥꯛ ꯏꯁꯤꯡ ꯆꯥꯊꯣꯛꯄ ꯂꯣꯏꯁꯤꯜꯂꯕ ꯃꯇꯨꯡꯗ ꯃꯥꯒꯤ ꯃꯥꯒꯤ ꯀꯥꯁꯤꯡꯗ ꯇꯨꯝꯕ ꯆꯪꯅꯔꯛꯏ꯫ ꯂꯩꯁꯤꯗꯤ ꯃꯃꯥꯒ ꯄꯨꯂꯞ ꯇꯨꯃꯤꯟꯅꯩ, ꯃꯄꯥꯒꯗꯤ ꯑꯃꯠꯇ ꯇꯨꯃꯤꯟꯅꯗꯦ꯫ ꯂꯩꯁꯤꯅ, "ꯃꯃꯥ, ꯍꯟꯗꯛ ꯃꯔꯛ ꯑꯁꯤ ꯀꯩ ꯀꯩꯅꯣ ꯈꯔ ꯌꯥꯝꯅ ꯇꯧꯔꯤꯁꯤ, ꯈꯔ ꯃꯈꯩꯗꯤ ꯐꯔꯦ ꯍꯥꯏꯗꯅ ꯈꯜꯂꯨꯏ, ꯑꯗꯨꯕꯨ ꯏꯁꯥꯁꯤ ꯏꯀꯤꯗ ꯀꯤꯌꯦ꯫" ꯄꯤꯛꯈ꯭ꯔꯕ ꯑꯉꯥꯡ ꯃꯆꯥꯗꯨꯅ ꯑꯗꯨꯝꯅ ꯍꯥꯏꯔꯛꯄꯗꯨꯗ ꯊꯥꯖꯅ, "ꯍꯦ, ꯌꯥꯔꯦꯁꯦ, ꯀꯩꯁꯨ ꯊꯣꯏꯗꯣꯛꯄ ꯑꯃꯠꯇ ꯈꯜꯂꯨꯅꯨ꯫" ꯑꯁꯣꯝꯗꯅ ꯁꯥꯟꯇꯅ ꯇꯨꯝꯈꯤꯕ ꯇꯥꯟꯖꯥ ꯌꯦꯡꯗꯨꯅ ꯏꯕꯦꯟꯅꯤ ꯃꯅꯤꯡꯊꯣꯡ ꯇꯝꯅ ꯃꯈꯨꯠꯇ ꯂꯥꯏ ꯈꯣꯏꯔꯝꯕꯗ ꯆꯪꯒꯗꯕ ꯄꯣꯠꯂꯝꯁꯤꯡ ꯑꯗꯨ ꯄꯥꯏꯗꯨꯅ ꯊꯣꯛꯂꯛꯏ꯫ ꯑꯗꯨꯒ ꯃꯤꯇꯝ ꯑꯃꯁꯨ ꯄꯥꯏꯗꯨꯅ ꯊꯣꯛꯂꯛꯏ꯫ ꯃꯤꯇꯝ ꯑꯁꯤ ꯑꯉꯥꯡ ꯃꯆꯥ ꯑꯃꯒꯤ ꯃꯇꯧꯅꯤ꯫ ꯏꯕꯦꯟꯅꯤ ꯃꯅꯤꯡꯊꯣꯡ ꯇꯝꯅ ꯂꯥꯛꯂꯕ ꯀꯥꯟ ꯑꯗꯨꯗ ꯃꯆꯤꯟꯗꯁꯨ ꯃꯨꯔꯨꯝ ꯃꯨꯔꯨꯝ ꯁꯣꯜꯂꯛꯏ꯫ ꯅꯨꯡꯁꯤꯠ ꯑꯗꯨ ꯁꯤꯠꯇꯅ ꯎꯅꯥ ꯋꯥꯅꯥ ꯃꯌꯥꯝꯁꯤꯡ ꯑꯗꯨ ꯂꯦꯡꯕ ꯈꯣꯠꯄ ꯇꯧꯔꯛꯂꯤ꯫ ꯑꯁꯨꯝꯅ ꯇꯧꯔꯤꯉꯩ ꯏꯕꯦꯟꯅꯤꯅ, "ꯑꯣ, ꯅꯈꯣꯏ ꯂꯥꯛꯂꯕ꯭ꯔꯥ? ꯑꯩꯅ ꯉꯁꯥꯏ ꯁꯤꯟꯅꯈꯤꯕ ꯊꯕꯛꯁꯤꯡ ꯑꯗꯨ ꯅꯈꯣꯏ ꯄꯥꯡꯊꯣꯛꯄ ꯌꯥꯔꯦ꯫" ꯄꯨꯡ ꯑꯗꯨꯁꯨ 12:30 ꯇꯥꯁꯤꯜꯂꯛꯂꯦ꯫ ꯏꯕꯦꯟꯅꯤꯅ, "ꯁꯤꯒꯤ ꯁꯝ ꯑꯁꯤ ꯃꯇꯦꯛ ꯃꯇꯦꯛ ꯊꯦꯛꯂꯕ ꯀꯥꯟ ꯂꯥꯏꯁꯣꯟ ꯇꯤꯟꯁꯣꯟ ꯈꯔ ꯇꯧꯗꯨꯅ ꯑꯩꯅ ꯄꯥꯏꯔꯛꯂꯤꯕ ꯃꯤꯇꯝ ꯑꯁꯤꯗ ꯃꯁꯝ ꯑꯁꯤ ꯌꯨꯡꯁꯤꯟꯗꯨꯅ ꯃꯁꯝ ꯑꯣꯏꯅ ꯊꯥꯕꯒꯨꯝꯅ ꯇꯧꯒꯗꯧꯔꯤꯕꯅꯤ꯫ ꯑꯗꯨꯒ ꯂꯥꯏꯁꯣꯟ ꯇꯤꯟꯁꯣꯟ ꯈꯔ ꯇꯧꯔꯒ ꯂꯥꯏꯁꯤ ꯍꯥꯏꯔꯤꯕ ꯑꯉꯥꯡ ꯃꯆꯥ ꯑꯁꯤ ꯅꯈꯣꯏꯒꯤꯗꯃꯛꯇ ꯆꯥꯛꯊꯥꯛ ꯑꯣꯏꯅ ꯄꯤꯒꯗꯧꯔꯤꯕꯅꯤ꯫ ꯆꯠꯂꯣ, ꯑꯩ ꯂꯥꯏꯁꯣꯟ ꯁꯣꯜꯂꯛꯄ ꯍꯧꯔꯒꯦ꯫ ꯑꯉꯥꯡ ꯑꯁꯦ ꯑꯩꯅ ꯁꯣꯟ ꯁꯣꯟꯗꯨꯅ ꯀꯧꯊꯣꯛꯀꯗꯧꯔꯤꯕꯅꯤ" ꯍꯥꯏꯔꯒ ꯂꯥꯏꯁꯤ ꯑꯗꯨꯁꯨ ꯑꯁꯣꯝꯗ ꯌꯥꯝꯅ ꯅꯨꯡꯉꯥꯏꯅ ꯄꯣꯊꯥꯖꯔꯤꯕ ꯑꯉꯥꯡ ꯑꯗꯨ, ꯃꯔꯥꯜ ꯀꯩꯁꯨ ꯂꯩꯖꯗ꯭ꯔꯕ ꯑꯉꯥꯡ ꯑꯁꯤ ꯆꯥꯛꯊꯥꯛꯀꯤꯗꯃꯛꯇꯅꯤ ꯍꯥꯏꯗꯅ ꯏꯕꯦꯟꯅꯤꯅ ꯈꯪꯉꯨꯊꯛꯇ ꯃꯄꯨꯟꯁꯤ ꯊꯥꯗꯠꯀꯗꯧꯔꯤ꯫ ꯃꯆꯤꯜꯗꯁꯨ ꯂꯥꯏꯋꯥ ꯇꯤꯟꯋꯥ ꯈꯔ ꯁꯣꯜꯂꯛꯂꯤ꯫ ꯃꯈꯨꯠꯇꯁꯨ ꯈꯔ ꯈꯖꯤꯛ ꯂꯦꯟꯊꯠꯂꯒ ꯏ ꯊꯣꯛꯍꯟꯗꯨꯅ ꯃꯍꯥꯛꯀꯤ ꯃꯤꯇꯝ ꯑꯗꯨꯗ ꯇꯥꯍꯜꯂꯛꯏ꯫ ꯑꯁꯨꯝꯅ ꯇꯧꯗꯨꯅ ꯂꯩꯔꯤꯉꯩ ꯏꯕꯦꯟꯅꯤ ꯃꯆꯤꯜꯗꯁꯨ ꯌꯥꯝꯅ ꯀꯟꯅ ꯀꯟꯅ ꯁꯣꯟꯗꯨꯅ ꯃꯁꯥꯗꯨ ꯅꯣꯛꯈꯤ ꯅꯣꯛꯈꯤ ꯇꯧꯔꯒ ꯍꯧꯒꯠꯂꯛꯏ꯫ ꯂꯦꯡꯕꯣꯏ ꯂꯥꯛꯄꯣꯏ ꯇꯧꯗꯨꯅ ꯃꯍꯥꯛꯅ ꯇꯧꯔꯤꯕ ꯄꯨꯝꯅꯃꯛꯁꯤꯡ ꯑꯗꯨ ꯑꯀꯤꯕ ꯐꯪꯂꯤ꯫ ꯑꯗꯨꯕꯨ ꯇꯥꯏꯕꯪ ꯃꯤꯑꯣꯏꯕ ꯀꯅꯥꯒꯨꯝꯕ ꯑꯃꯠꯇ ꯎꯗ꯭ꯔꯕꯗꯨꯗ ꯃꯍꯥꯛꯅ ꯇꯧꯅꯤꯡꯕꯗ ꯇꯧꯔꯤ꯫ ꯑꯁꯨꯝꯗꯅ ꯂꯥꯏꯁꯤ ꯑꯗꯨ ꯃꯁꯥ ꯇꯨꯝꯂꯝꯕꯗꯨꯗ ꯐꯨꯛ ꯍꯧꯒꯠꯂꯛꯏ꯫ ꯃꯍꯥꯛꯀꯤ ꯃꯁꯥꯗꯨꯗ ꯀꯅꯥꯒꯨꯝꯕ ꯑꯃꯠꯇ ꯍꯦꯛ ꯎꯈꯤꯗ꯭ꯔꯦ꯫ ꯃꯃꯥꯁꯨ ꯑꯃꯠꯇ ꯎꯈꯤꯗ꯭ꯔꯦ꯫ ꯃꯈꯣꯏꯅ ꯂꯩꯔꯤꯕ ꯀꯥ ꯑꯁꯤ ꯏꯍꯥꯡ ꯍꯥꯡꯗꯨꯅ ꯂꯩꯔꯝꯃꯤ꯫ ꯂꯥꯏꯁꯤꯅ, "ꯑꯦ, ꯀꯅꯥꯒꯨꯝꯕ ꯑꯃꯠꯇ ꯂꯩꯇꯦꯅ ꯁꯤꯗꯤ꯫ ꯏꯃꯥ, ꯏꯃꯥ!" ꯑꯗꯨꯝꯅ ꯀꯧꯕꯗ ꯀꯅꯥꯒꯨꯝꯕ ꯑꯃꯠꯇꯁꯨ ꯈꯨꯝꯂꯛꯇ꯭ꯔꯦ꯫ ꯃꯍꯥꯛꯅ ꯑꯗꯨꯝꯅ ꯀꯧ ꯀꯧꯗꯅ ꯀꯥꯁꯤꯡ ꯑꯗꯨ ꯁꯤꯟꯕ ꯊꯨꯡꯅ ꯆꯠꯂꯤ꯫ ꯀꯅꯥꯒꯨꯝꯕ ꯑꯃꯠꯇ ꯇꯥꯔꯛꯇ꯭ꯔꯕꯗꯨꯗ ꯃꯄꯥ ꯑꯃꯨꯛ ꯀꯧꯔꯛꯂꯤ꯫ ꯃꯄꯥꯁꯨ ꯀꯔꯤꯒꯨꯝꯕ ꯑꯃꯠꯇ ꯈꯨꯝꯂꯛꯈꯤꯗ꯭ꯔꯦ꯫ ꯇꯁꯦꯡꯅ ꯍꯥꯏꯔꯕꯗ ꯂꯥꯏꯁꯤꯒꯤ ꯋꯥꯈꯜꯗ ꯀꯔꯤꯒꯨꯝꯕ ꯑꯃꯠꯇ ꯎꯍꯟꯗ꯭ꯔꯕꯅꯤ꯫ ꯃꯍꯥꯛꯀꯤ ꯃꯃꯤꯠꯇ ꯎꯔꯤꯕ ꯄꯨꯝꯅꯃꯛꯁꯤꯡ ꯑꯁꯤ ꯇꯥꯏꯑꯣꯟꯅꯕ ꯉꯥꯛꯇꯅꯤ꯫ ꯑꯁꯨꯝꯅ ꯀꯧ ꯀꯧꯗꯅ ꯆꯠꯂꯤꯉꯩꯗ ꯃꯄꯥꯜ ꯊꯪꯕ ꯁꯔꯨꯛ ꯑꯁꯤꯗ ꯇꯤꯃꯨ ꯂꯩꯃꯨ ꯃꯌꯥꯝꯁꯤꯡ ꯑꯗꯨꯅ ꯂꯥꯏꯁꯤ ꯇꯝꯅ ꯍꯣꯠꯇꯅ ꯆꯪꯁꯤꯟꯕ ꯍꯧꯔꯛꯂꯦ꯫ ꯊꯥꯖ, ꯃꯃꯥ ꯊꯥꯖꯒꯤ ꯈꯣꯟꯖꯦꯜ ꯂꯧꯗꯨꯅ ꯂꯥꯏꯃꯨ ꯑꯃꯅ ꯀꯧꯔꯛꯂꯤ, "ꯏꯆꯥ ꯊꯣꯏ, ꯁꯦ, ꯃꯃꯥꯅꯦ, ꯊꯣꯡꯁꯦ ꯑꯃꯨꯛꯇ ꯍꯥꯡꯉꯨꯁꯦ꯫" ꯂꯩꯁꯤꯁꯨ ꯃꯃꯥ ꯑꯣꯏꯔꯕꯣꯏ ꯈꯜꯂꯨꯗꯅ ꯊꯣꯡ ꯑꯗꯨ ꯍꯥꯡꯗꯣꯛꯂꯤ꯫ ꯃꯃꯥꯗꯣ ꯊꯣꯡꯖꯤꯄꯥꯜ ꯑꯗꯨꯗ ꯂꯦꯞꯄꯒ ꯂꯩꯔꯝꯃꯤ꯫ ꯑꯗꯨꯒ ꯂꯥꯏꯁꯤꯅ, "ꯏꯃꯥ, ꯀꯥꯏꯗ ꯆꯠꯂꯨꯔꯤꯕꯅꯣ? ꯑꯩꯗꯤ ꯉꯁꯥꯏ ꯃꯈꯩ ꯀꯧꯕꯁꯨ ꯇꯥꯗꯦ꯫ ꯌꯦꯡꯉꯨ, ꯄꯄꯥꯁꯨ ꯂꯩꯇꯦ꯫ ꯀꯗꯥꯏꯗ ꯆꯠꯂꯨꯔꯤꯕꯅꯣ? ꯁꯦ, ꯄꯄꯥꯗꯣ ꯒꯦꯠ ꯃꯄꯥꯟꯗ ꯂꯩꯍꯧꯔꯦ꯫ ꯑꯩꯈꯣꯏ ꯄꯨꯂꯞ ꯌꯨꯝꯗ ꯍꯜꯂꯒꯗꯕꯅꯤ꯫ ꯌꯨꯝꯗ ꯍꯟꯁꯤ ꯂꯥꯛꯎ꯫ ꯅꯈꯣꯏ ꯄꯨꯄꯨꯅ ꯍꯜꯂꯛꯑꯣ ꯍꯥꯏꯗꯅ ꯑꯩꯈꯣꯏꯗ ꯍꯥꯏꯔꯛꯏ꯫ ꯑꯍꯤꯡꯒꯤ ꯃꯇꯝ ꯑꯁꯤꯗ ꯑꯩꯈꯣꯏ ꯒꯥꯔꯤ ꯋꯥꯏꯕ ꯆꯠꯂꯨꯕꯅꯤ꯫" ꯃꯃꯥꯒꯤ ꯋꯥꯍꯩ ꯑꯗꯨꯗ ꯂꯩꯁꯤ ꯑꯗꯣ ꯃꯇꯝ ꯀꯨꯏꯅ ꯁꯥꯡꯅ ꯃꯃꯥꯡꯗꯒꯤ ꯍꯧꯔꯒ ꯌꯨꯝꯗ ꯆꯠꯅꯤꯡ ꯆꯠꯅꯤꯡ ꯂꯩꯔꯝꯕꯅꯤ꯫ ꯇꯁꯦꯡꯕꯃꯛꯇꯤ ꯇꯧꯔꯤꯕ ꯃꯌꯥꯝ ꯄꯨꯝꯅꯃꯛꯁꯤꯡ ꯑꯁꯤ ꯂꯩꯁꯤꯗꯤ ꯑꯃꯠꯇ ꯈꯪꯖꯕ ꯅꯠꯇꯦ꯫ ꯂꯩꯁꯤꯅ, "ꯃꯃꯥ, ꯄꯣꯠꯆꯩ ꯃꯌꯥꯝꯁꯤꯡ ꯑꯁꯤꯗꯤ ꯀꯃꯥꯏꯅ ꯇꯧꯕ?" "ꯁꯦ, ꯄꯣꯠꯆꯩ ꯃꯌꯥꯝꯁꯤꯡ ꯑꯁꯦ ꯍꯌꯦꯡ ꯅꯣꯡꯉꯥꯜꯂꯒ ꯄꯨꯔꯛꯑꯁꯤ꯫ ꯉꯁꯤꯒꯤ ꯑꯣꯏꯅꯗꯤ ꯏꯁꯥ ꯏꯊꯟꯇ ꯑꯗꯨꯃꯛ ꯑꯩꯈꯣꯏ ꯑꯍꯨꯝꯁꯦ ꯑꯗꯨꯝ ꯆꯠꯂꯁꯤ꯫" ꯑꯁꯤ ꯍꯥꯏꯔꯒ ꯂꯩꯁꯤꯗꯣ ꯌꯥꯝꯅ ꯍꯔꯥꯎꯅ ꯆꯣꯡꯏ꯫ ꯃꯈꯨꯠ ꯑꯗꯣ ꯃꯃꯥꯗ ꯄꯥꯏꯍꯟꯕꯒꯨꯝꯅ ꯃꯈꯨꯠ ꯁꯝ ꯁꯝꯗꯅ ꯒꯦꯠ ꯃꯄꯥꯟ ꯇꯝꯅ ꯂꯥꯛꯏ꯫ ꯇꯁꯦꯡꯕꯃꯛꯇꯤ ꯃꯍꯥꯛꯅ ꯃꯈꯨꯠ ꯁꯝꯂꯤꯕꯅꯤ ꯍꯥꯏꯗꯅ ꯇꯧꯔꯤꯕꯗꯣ ꯀꯅꯥꯒꯨꯝꯕ ꯑꯃꯠꯇꯗꯤ ꯎꯗꯦ꯫ ꯏꯍꯥꯡ ꯍꯥꯡꯕ ꯃꯂꯪ ꯑꯗꯨꯗ ꯑꯗꯨꯝ ꯄꯥꯏ ꯄꯥꯏꯗꯅ ꯆꯠꯂꯤ꯫ ꯑꯁꯨꯝ ꯇꯧꯗꯅ ꯒꯦꯠ ꯃꯄꯥꯟ ꯇꯝꯅ ꯂꯥꯛꯂꯤ꯫ ꯒꯦꯠ ꯑꯗꯨꯗ ꯀꯔꯤꯒꯨꯝꯕ ꯑꯃꯠꯇꯗꯤ ꯂꯩꯔꯝꯗꯦ꯫ ꯂꯩꯁꯤꯁꯨ ꯆꯣꯡ ꯆꯣꯡꯗꯅ ꯃꯁꯥꯗꯣ ꯍꯔꯥꯎ ꯍꯔꯥꯎ ꯑꯍꯤꯡꯒꯤ ꯃꯇꯝ ꯑꯗꯨꯗ ꯊꯣꯛꯂꯛꯂꯤ꯫ ꯂꯩꯁꯤꯅ ꯍꯥꯟꯅ ꯌꯦꯡꯈꯠꯂꯨꯕ ꯃꯇꯝꯗ ꯍꯧꯖꯤꯛ ꯉꯥꯏꯍꯥꯛꯇꯪꯒꯤ ꯃꯃꯥꯡꯗ ꯂꯩꯔꯝꯕ ꯃꯃꯥꯒꯤ ꯁꯛꯂꯣꯟ ꯂꯧꯗꯨꯅ ꯂꯩꯔꯝꯕ ꯃꯁꯛ ꯑꯗꯣ ꯀꯔꯤꯒꯨꯝꯕ ꯑꯃꯠꯇꯁꯨ ꯂꯩꯔꯝꯗ꯭ꯔꯦ꯫ ꯂꯩꯁꯤꯅ, "ꯑꯦ, ꯑꯩꯅ ꯂꯩꯔꯤꯁꯤ ꯀꯗꯥꯏꯋꯥꯏꯗꯅꯣ?" ꯂꯩꯁꯤꯗꯣ ꯃꯁꯥ ꯒ꯭ꯌꯥꯟ ꯂꯥꯛꯄꯒꯨꯝ ꯇꯧꯔꯛꯏ꯫ ꯉꯁꯥꯏ ꯅꯨꯡꯉꯥꯏꯅ ꯇꯨꯝꯊꯖꯔꯝꯕ ꯂꯩꯁꯤ ꯑꯗꯣ ꯃꯐꯝ ꯃꯔꯥꯡ ꯈꯪꯗꯅ ꯀꯔꯤꯒꯨꯝꯕ ꯑꯃ ꯇꯧꯗꯨꯅ ꯃꯄꯥꯜ ꯇꯝꯅ ꯄꯨꯊꯣꯔꯛꯄꯅꯤ꯫ ꯂꯩꯁꯤꯅ, "ꯑꯦ, ꯒꯦꯠꯁꯤꯁꯨ ꯂꯣꯟꯁꯤꯟꯈ꯭ꯔꯦ꯫ ꯁꯤꯗꯤ ꯃꯇꯧ ꯀꯔꯝꯅ? ꯑꯦ, ꯒꯦꯠꯁꯨ ꯂꯣꯟꯁꯤꯟꯈ꯭ꯔꯦ꯫" ꯑꯁꯣꯝꯗꯅ ꯏꯕꯦꯟꯅꯤ ꯂꯩꯁꯤ ꯑꯁꯤ ꯃꯄꯥꯜ ꯇꯝꯅ ꯊꯣꯛꯂꯛꯂꯦ ꯍꯥꯏꯕꯗꯣ ꯈꯪꯂꯕꯃꯛꯇꯗ ꯃꯁꯥꯗꯣ ꯌꯥꯝꯅ ꯍꯔꯥꯎꯏ꯫ ꯑꯍꯤꯡꯒꯤ ꯃꯇꯝ ꯑꯣꯏꯖꯔꯕꯁꯨ ꯅꯣꯛꯈꯤꯗꯅ ꯇꯧꯒꯗꯕꯗꯣ ꯃꯗꯨꯁꯨ ꯌꯥꯗꯦ꯫ ꯂꯩꯁꯤꯅ ꯃꯈꯣꯜ ꯊꯣꯛꯍꯟꯗ ꯅꯣꯛꯏ, ꯑꯗꯨꯒ ꯃꯈꯨꯠꯇ ꯄꯥꯏꯔꯤꯕ ꯊꯥꯡ ꯁꯨꯔꯤ ꯑꯗꯣ ꯂꯩꯁꯤꯒꯤ ꯃꯕꯨꯛ ꯇꯝꯅ ꯊꯤꯟꯖꯤꯟꯕ ꯍꯧꯔꯛꯏ꯫ ꯂꯩꯁꯤꯁꯨ ꯃꯁꯥꯗꯨ ꯑꯣꯟꯅ ꯊꯣꯏꯅ ꯈꯥꯡꯂꯤ꯫ ꯂꯩꯕꯥꯛꯇ ꯐꯔ ꯐꯔ ꯂꯥꯎꯅ ꯑꯣꯜꯂꯕ ꯀꯥꯟꯗ ꯀꯅꯥꯒꯨꯝꯕ ꯃꯤꯑꯣꯏ ꯑꯃ ꯂꯥꯛꯂꯤ꯫ ꯂꯥꯛꯂꯤꯕ ꯃꯤꯑꯣꯏ ꯑꯗꯨ ꯀꯔꯤꯒꯨꯝꯕ ꯑꯃꯠꯇꯁꯨ ꯇꯧꯗ ꯃꯁꯥꯗꯨ ꯆꯨꯝꯗ꯭ꯔꯤꯡ ꯆꯨꯝꯅ ꯂꯩꯁꯤꯒꯤ ꯃꯈꯣꯡ ꯇꯝꯅ ꯆꯞ ꯂꯦꯞꯄꯤ꯫ ꯂꯩꯁꯤꯁꯨ ꯃꯤꯁꯛ ꯑꯗꯣ ꯀꯅꯥꯅꯣ ꯍꯥꯏꯕ ꯑꯃꯠꯇ ꯈꯪꯗꯦ꯫ ꯃꯆꯤꯜꯗꯁꯨ "ꯃꯃꯥ, ꯃꯃꯥ" ꯍꯥꯏꯗꯅ ꯌꯥꯝꯅ ꯁꯣꯜꯂꯤ꯫ ꯂꯩꯁꯤꯅ, "ꯑꯦ, ꯀꯩꯅꯣ ꯁꯤꯗꯤ? ꯀꯅꯥꯅꯣ ꯁꯤꯗ ꯂꯥꯛꯂꯤꯕꯁꯤꯗꯤ?" ꯍꯥꯏꯔꯒ ꯌꯦꯡꯕꯗ ꯃꯩꯅ ꯄꯨꯡꯆꯥꯛ ꯆꯥꯛꯂꯕ ꯄꯨꯡꯀꯥ ꯀꯥꯊꯦꯛꯇꯨꯅ ꯂꯦꯞꯂꯤꯕ ꯃꯤꯇꯝ ꯑꯗꯨ ꯃꯗꯨ ꯎꯔꯛꯂꯤ꯫ ꯃꯤꯇꯝ ꯑꯗꯨꯁꯨ ꯃꯈꯨꯠ ꯅꯥꯝꯃ ꯑꯃꯠꯇ ꯌꯥꯎꯗꯦ꯫ ꯃꯩꯅ ꯄꯨꯡꯇꯨꯝ ꯇꯨꯝꯅ ꯆꯥꯛꯈꯤꯕꯒꯨꯝꯅ ꯄꯨꯡꯀꯥ ꯀꯥꯔꯒ ꯃꯩꯈꯨ ꯋꯥꯡ ꯋꯥꯡ ꯂꯥꯎꯅ ꯍꯧꯗꯨꯅ ꯃꯤꯁꯛ ꯑꯗꯨ ꯃꯍꯥꯛꯀꯤ ꯃꯅꯥꯛ ꯇꯝꯅ ꯂꯦꯞꯄꯤ꯫ ꯂꯩꯁꯤꯁꯨ ꯁꯨꯝꯗ ꯃꯕꯨꯛ ꯃꯅꯥꯗꯨ ꯊꯤꯟꯕ ꯂꯦꯡꯕ ꯇꯧꯔꯛꯄꯗꯨꯗ ꯃꯁꯥꯗꯣ ꯑꯋꯥ ꯆꯩꯅꯥꯈꯣꯜ ꯃꯌꯥꯝ ꯑꯃ ꯈꯥꯡꯂꯤ꯫ ꯑꯗꯨꯒ ꯑꯁꯣꯝꯗꯅ ꯂꯩꯁꯤꯒꯤ ꯃꯍꯥꯛꯀꯤ ꯃꯁꯥꯗꯣ ꯃꯍꯥꯛꯀꯤ ꯃꯤꯇꯝ ꯑꯗꯣ ꯄꯥꯏꯔꯒ ꯁꯥꯟꯅꯔꯤꯕ ꯏꯕꯦꯟꯅꯤꯅ, "ꯅꯋꯥ, ꯅꯪ ꯑꯩꯕꯨ ꯋꯥꯔꯧꯒꯅꯨ꯫ ꯅꯪ ꯑꯩꯅ ꯁꯥꯟꯅꯔꯤꯕ ꯃꯌꯥꯝꯁꯤꯡ ꯑꯁꯤꯒꯤ ꯆꯤꯟꯖꯥꯛ ꯑꯣꯏꯕ ꯇꯥꯔꯦ꯫ ꯅꯪ ꯑꯩꯕꯨꯗꯤ ꯋꯥꯔꯧꯒꯅꯨ" ꯍꯥꯏꯗꯅ ꯂꯩꯁꯤꯒꯤ ꯃꯍꯥꯛꯀꯤ ꯃꯤꯇꯝ ꯑꯗꯨꯗ ꯆꯛ ꯆꯛ ꯂꯥꯎꯅ ꯊꯤꯜꯂꯛꯂꯤ꯫ ꯂꯩꯁꯤꯁꯨ ꯃꯈꯥ ꯇꯥꯅ ꯑꯃꯨꯛ ꯃꯁꯥꯗꯨ ꯑꯣꯟꯅ ꯊꯣꯏꯅ ꯈꯥꯡꯕ ꯍꯧꯔꯛꯂꯤ꯫ ꯑꯁꯨꯝꯅ ꯇꯧꯗꯨꯅ ꯂꯩꯔꯤꯉꯩ ꯃꯅꯥꯛꯇ ꯂꯩꯔꯤꯕ ꯃꯤꯇꯝ ꯑꯗꯨ ꯂꯩꯁꯤꯒꯤ ꯃꯉꯛꯁꯝ ꯑꯗꯨ ꯄꯥꯏꯔꯦ꯫ ꯑꯗꯨꯒ ꯃꯉꯛꯁꯝ ꯑꯗꯨ ꯆꯞꯊꯦꯛꯇꯨꯅ ꯂꯩꯁꯤ ꯑꯗꯨ ꯃꯐꯝ ꯖꯒꯥ ꯑꯗꯨꯃꯛꯇꯗ ꯍꯥꯠꯇꯨꯅ ꯑꯉꯥꯡ ꯑꯗꯨ ꯃꯤꯅꯨꯡꯁꯤ ꯂꯩꯇꯅ ꯍꯥꯠꯈ꯭ꯔꯦ꯫ ꯑꯁꯣꯝꯗꯅ ꯏꯕꯦꯟꯅꯤꯁꯨ ꯌꯥꯝꯅ ꯍꯔꯥꯎꯅ ꯃꯁꯥꯗꯣ ꯐ꯭ꯔꯤꯡ ꯐ꯭ꯔꯤꯡ ꯆꯣꯡꯗꯨꯅ ꯍꯔꯥꯎꯏ꯫ ꯃꯤꯇꯝ ꯑꯗꯨꯁꯨ ꯂꯩꯁꯤꯒꯤ ꯑꯁꯤꯕ ꯍꯛꯆꯥꯡ ꯑꯗꯨ ꯊꯧꯔꯤ ꯀꯣꯡꯒꯣꯏ ꯑꯃ ꯄꯨꯊꯣꯔꯛꯇꯨꯅ ꯃꯤꯅꯨꯡꯁꯤ ꯂꯩꯇꯅ ꯒꯦꯠ ꯑꯗꯨꯗ ꯌꯥꯟꯁꯤꯜꯂꯤ꯫ ꯂꯩꯁꯤ ꯑꯗꯨ ꯃꯇꯤꯟꯁꯨ ꯑꯣꯔꯣ ꯑꯣꯔꯣ ꯇꯥꯔꯤ꯫ ꯃꯃꯤꯠ ꯑꯗꯨꯁꯨ ꯈꯥꯅ ꯌꯦꯡꯗꯨꯅ ꯂꯩꯁꯤꯒꯤ ꯑꯁꯤꯕ ꯍꯛꯆꯥꯡ ꯑꯗꯨ ꯌꯥꯝꯅ ꯅꯤꯡꯉꯝ ꯀꯥꯏꯉꯝꯗꯅ ꯁꯤꯕꯒꯨꯝꯅ ꯃꯃꯤ ꯈꯔ ꯎꯕ ꯐꯪꯏ꯫ ꯑꯁꯣꯝꯗꯅ ꯏꯕꯦꯟꯅꯤ ꯌꯥꯝꯅ ꯍꯔꯥꯎꯅ, "ꯌꯥꯔꯦ, ꯍꯧꯖꯤꯛꯇꯤ ꯅꯈꯣꯏ ꯃꯌꯥꯝꯒꯤ ꯆꯥꯛꯊꯥꯛ ꯑꯩꯅ ꯄꯤꯔꯕꯅꯤ" ꯑꯁꯤ ꯍꯥꯏꯔꯒ ꯌꯥꯝꯅ ꯍꯔꯥꯎꯅ ꯃꯍꯥꯛꯁꯨ ꯂꯥꯏ ꯁꯥꯟꯅꯔꯝꯕ ꯄꯨꯝꯅꯃꯛꯁꯤꯡ ꯑꯗꯨ ꯂꯣꯏꯁꯤꯜꯂꯕ ꯃꯇꯨꯡ ꯏꯃꯨꯡꯗ ꯆꯪꯂꯛꯂꯤ꯫ ꯑꯁꯨꯝ ꯇꯧꯗꯅ ꯅꯣꯡ ꯉꯥꯜꯂꯛꯂꯕ ꯀꯥꯟ ꯃꯆꯥꯅꯨꯄꯤ ꯂꯩꯇ꯭ꯔꯦ ꯍꯥꯏꯗꯅ ꯀꯣꯏꯊꯤ ꯊꯤꯕ ꯍꯧꯔꯛꯂꯤ꯫ ꯊꯥꯖ ꯑꯃꯗꯤ ꯔꯥꯃꯥꯅꯟꯗꯁꯨ ꯃꯄꯥꯟ ꯊꯣꯛꯇꯨꯅ ꯀꯣꯏꯊꯤ ꯊꯤꯕꯗ ꯒꯦꯠ ꯃꯄꯥꯜ ꯊꯪꯕ ꯁꯔꯨꯛ ꯑꯗꯣꯝꯗ ꯀꯅꯥꯒꯨꯝꯕ ꯑꯃ ꯌꯥꯜꯂꯤꯕꯗꯣ ꯊꯥꯖꯅ ꯍꯥꯟꯅ ꯎꯔꯛꯂꯤ꯫ ꯃꯁꯥꯗꯨ ꯌꯥꯝꯅ ꯀꯟꯅ ꯂꯥꯎꯏ꯫ ꯑꯁꯨꯝꯅ ꯂꯥꯎꯕꯗꯨꯗ ꯔꯥꯃꯥꯅꯟꯗꯁꯨ ꯃꯁꯥꯗꯣ ꯈꯪꯄ꯭ꯔꯦꯛ ꯈꯪꯗꯨꯅ ꯂꯥꯎꯏ꯫ ꯃꯆꯥꯒꯤ ꯑꯁꯤꯕ ꯍꯛꯆꯥꯡ ꯑꯗꯨ ꯀꯣꯟ ꯀꯣꯟꯗꯅ ꯌꯦꯡ ꯌꯦꯡꯗꯅ ꯑꯅꯤꯗꯣ ꯀꯞꯄꯤ꯫ ꯑꯁꯨꯝꯅ ꯀꯞꯄ ꯀꯥꯟ ꯑꯗꯨꯗ ꯔꯃꯥꯅꯟꯗꯅ ꯃꯆꯥꯗꯣ ꯀꯅꯥꯅ ꯍꯥꯠꯄꯅꯣ ꯍꯥꯏꯗꯅ ꯈꯜꯂꯛꯏ꯫ ꯑꯗꯨꯕꯨ ꯀꯔꯤꯒꯨꯝꯕ ꯑꯃꯠꯇ ꯎꯍꯧꯗ꯭ꯔꯕꯅꯤꯅ ꯃꯆꯥꯅꯨꯄꯤꯒꯤ ꯈꯨꯁꯤ ꯑꯗꯨꯗ ꯃꯍꯥꯛꯀꯤ ꯅꯨꯄꯤ ꯊꯥꯖꯗ ꯇꯥꯏꯅꯔꯛꯏ꯫ "ꯅꯪꯒ ꯇꯨꯃꯤꯟꯅꯔꯒ ꯑꯉꯥꯡ ꯑꯁꯤ ꯃꯇꯧ ꯀꯔꯝꯅ ꯌꯨꯝ ꯑꯁꯤꯒꯤ ꯃꯄꯥꯜꯗ ꯊꯣꯛꯈꯤꯕꯅꯣ? ꯄꯨꯝꯅꯃꯛ ꯑꯁꯤ ꯅꯪꯅ ꯊꯣꯛꯍꯟꯕ ꯉꯥꯛꯇꯅꯤ꯫" ꯊꯥꯖꯁꯨ ꯑꯣꯟꯅ ꯊꯣꯏꯅ ꯀꯞꯄꯤ꯫ ꯑꯁꯨꯝ ꯇꯧꯗꯅ ꯑꯁꯤꯕ ꯍꯛꯆꯥꯡ ꯑꯗꯨ ꯃꯌꯨꯝ ꯇꯝꯅ ꯄꯨꯊꯈ꯭ꯔꯦ꯫ ꯑꯗꯨꯕꯨ ꯊꯣꯛꯏꯕ ꯊꯧꯗꯣꯛ ꯋꯥꯊꯣꯛ ꯃꯌꯥꯝꯁꯤꯡ ꯑꯁꯤꯗꯤ ꯚꯥꯔꯥꯒꯤ ꯃꯄꯨ ꯁꯥꯟꯇ ꯍꯥꯏꯕꯗꯨꯗꯤ ꯀꯔꯤꯒꯨꯝꯕ ꯑꯃꯠꯇ ꯈꯪꯗꯦ꯫ ꯑꯉꯥꯡ ꯑꯁꯤ ꯁꯤꯕꯗ ꯃꯍꯥꯛꯁꯨ ꯌꯥꯝꯅ ꯀꯞꯄꯤ꯫ ꯑꯗꯨꯕꯨ ꯏꯕꯦꯅꯤꯗꯤ ꯃꯍꯥꯛꯀꯤ ꯃꯁꯥꯗ ꯑꯉꯥꯡ ꯑꯁꯤ ꯁꯤꯔꯦ ꯍꯥꯏꯕꯒꯤ ꯅꯨꯡꯉꯥꯏꯇꯕ ꯑꯃꯠꯇ ꯐꯥꯎꯗꯦ꯫ ꯃꯗꯨꯒꯤ ꯃꯇꯧ ꯑꯗꯨ ꯎꯕꯗ ꯔꯣꯁꯟ ꯃꯍꯥꯛꯀꯤ ꯃꯁꯥꯗ ꯈꯔ ꯆꯤꯡꯅꯕ ꯐꯥꯎꯏ꯫ ꯃꯥꯅ ꯍꯥꯠꯂꯤꯕ ꯖꯥꯠꯂꯥ? ꯃꯥꯅ ꯍꯥꯠꯄꯗꯤ ꯑꯣꯏꯔꯝꯂꯣꯏ꯫ ꯑꯗꯨꯒ ꯃꯇꯧ ꯀꯔꯝꯅ ꯁꯤꯗꯤ? ꯍꯥꯏꯔꯒ ꯔꯣꯁꯟꯁꯨ ꯋꯥꯈꯜꯗ ꯖꯥꯠ ꯖꯥꯠ ꯌꯥꯝꯅ ꯈꯜꯂꯛꯏ꯫ ꯉꯥꯏꯍꯥꯛꯇꯪꯒꯤ ꯃꯇꯨꯡꯗ ꯑꯁꯤꯕ ꯍꯛꯆꯥꯡ ꯊꯋꯥꯏ ꯌꯥꯎꯗ꯭ꯔꯕ ꯂꯩꯁꯤꯒꯤ ꯍꯛꯆꯥꯡ ꯑꯗꯨ ꯃꯃꯥ ꯃꯄꯥ ꯑꯅꯤ ꯆꯪꯗꯨꯅ ꯏꯃꯨꯡꯗ ꯄꯨꯁꯤꯜꯂꯗꯨꯅ ꯃꯈꯣꯏꯒꯤ ꯄꯣꯠꯌꯣꯝ ꯊꯌꯣꯝꯁꯤꯡ ꯑꯗꯨ ꯄꯨꯊꯗꯨꯅ ꯌꯨꯝ ꯇꯝꯅ ꯃꯈꯣꯏꯒꯤ ꯈꯨꯡꯒꯪꯗ ꯆꯠꯈ꯭ꯔꯦ꯫ ꯔꯣꯁꯟꯁꯨ ꯊꯤꯟꯕ ꯉꯥꯏꯍꯥꯛ ꯌꯥꯎꯔꯨꯏ꯫ ꯑꯗꯨꯕꯨ ꯉꯁꯥꯏ ꯏꯕꯦꯅꯤꯒꯤ ꯃꯍꯥꯛꯀꯤ ꯃꯇꯧꯁꯤꯡ ꯑꯗꯨ ꯎꯕꯗ ꯔꯣꯁꯟꯁꯨ ꯃꯁꯥꯗ ꯆꯤꯡꯅꯕꯅ ꯄꯤꯛ ꯊꯜꯂꯛꯂꯕꯅꯤ꯫ ꯑꯁꯨꯝ ꯇꯧꯗꯅ ꯃꯊꯧ ꯃꯉꯝ ꯇꯧꯕ ꯌꯥꯎꯔꯨꯔꯦ꯫ ꯑꯗꯨꯒ ꯚꯥꯔꯥꯒꯤ ꯀꯥꯗ ꯑꯃꯨꯛ ꯍꯜꯂꯛꯂꯦ ꯔꯣꯁꯟ ꯑꯗꯣ꯫ ꯏꯁ, ꯑꯣꯟꯊꯣꯛꯅ ꯅꯨꯡꯉꯥꯏꯈꯤꯗ꯭ꯔꯦꯗ꯫ ꯅꯍꯥꯟ ꯃꯈꯩ ꯃꯇꯝꯗ ꯀꯀꯥ ꯀꯀꯥ ꯍꯥꯏꯗꯅ ꯑꯩꯒꯤ ꯏꯅꯥꯛꯇ ꯑꯉꯥꯡ ꯑꯁꯤ ꯇꯣꯏꯅ ꯇꯣꯏꯅ ꯁꯥꯟꯅꯖꯕꯅꯤ, ꯂꯩꯖꯕꯅꯤ꯫ ꯑꯁ, ꯑꯣꯟꯊꯣꯛꯅ ꯅꯨꯡꯉꯥꯏꯈꯤꯗ꯭ꯔꯦꯗ꯫ ꯑꯁꯨꯝ ꯇꯧꯗꯅ ꯅꯨꯃꯤꯠꯇꯨꯃꯁꯨ ꯍꯧꯈ꯭ꯔꯦ꯫ ꯅꯣꯡꯉꯥꯜꯂꯛꯂꯕ ꯃꯇꯝꯗ ꯃꯍꯥꯛꯁꯨ ꯃꯌꯨꯝꯗ ꯑꯃꯨꯛꯇꯪ ꯀꯨꯝꯂꯨꯒꯦ ꯍꯥꯏꯗꯅ ꯔꯣꯁꯟ ꯑꯗꯣ ꯃꯌꯨꯝꯗ ꯀꯨꯝꯈꯤꯔꯝꯃꯤ꯫ ꯅꯨꯃꯤꯠ ꯑꯗꯨꯒꯤ ꯅꯨꯃꯤꯗꯥꯡꯅꯤ꯫ ꯏꯕꯦꯅꯤ ꯂꯥꯏ ꯁꯥꯟꯅꯒꯦ ꯍꯥꯏꯗꯅ ꯃꯈꯣꯏꯒꯤ ꯃꯅꯤꯡ ꯊꯪꯕ ꯁꯔꯨꯛ ꯑꯗꯣꯝꯗ ꯂꯥꯛꯏ꯫ ꯑꯁꯨꯝꯅ ꯂꯥꯏ ꯁꯥꯟꯅꯕ ꯈꯔ ꯈꯔ ꯍꯧꯔꯛꯂꯕ ꯀꯥꯟ, ꯃꯍꯥꯛꯁꯨ ꯃꯆꯥꯅꯨꯄꯥꯅ ꯇꯧꯔꯤꯕ ꯄꯨꯝꯅꯃꯛꯁꯤꯡ ꯑꯁꯤ ꯌꯦꯡꯗꯗꯤ ꯌꯦꯡꯂꯒꯦ ꯈꯟꯗꯅ ꯁꯥꯟꯇꯗꯣ ꯃꯅꯤꯡꯊꯣꯡ ꯇꯝꯅ ꯑꯁꯨꯝ ꯑꯁꯨꯝ ꯇꯞꯅ ꯇꯞꯅ ꯂꯥꯛꯏ꯫ ꯃꯅꯤꯡꯊꯣꯡꯒꯤ ꯊꯣꯡꯒꯤ ꯀꯔꯛ ꯑꯍꯣꯕꯗꯨꯗ ꯎꯔꯤ ꯃꯃꯥꯅ ꯁꯥꯟꯅꯔꯤꯕ ꯃꯌꯥꯝꯁꯤꯡ ꯑꯗꯣ꯫ ꯑꯣ, ꯑꯩꯅ ꯅꯍꯥꯟ ꯃꯈꯩ ꯆꯤꯡꯅꯔꯛꯄ ꯃꯌꯥꯝꯁꯤꯡ ꯑꯁꯤꯗꯤ, ꯏꯃꯥ, ꯅꯪꯅ ꯐꯠꯇ꯭ꯔꯕ ꯊꯕꯛ ꯃꯌꯥꯝꯁꯤꯡ ꯑꯁꯤ ꯇꯧꯗꯨꯅ ꯑꯋꯥ ꯑꯅꯥ ꯂꯣꯏꯅ ꯅꯪꯍꯟꯕꯅꯤ꯫ ꯑꯩꯒꯤ ꯃꯪꯗꯁꯨ ꯀꯩ ꯀꯩꯅꯣ ꯌꯥꯝꯅ ꯎꯔꯛꯏ꯫ ꯃꯗꯨꯒꯤꯁꯨ ꯃꯊꯛꯇ ꯃꯤꯒꯤ ꯅꯨꯃꯤꯠ ꯊꯥꯒꯨꯝ ꯌꯦꯡꯖꯔꯤꯕ ꯃꯆꯥꯅꯨꯄꯤ ꯑꯃꯈꯛ ꯄꯣꯛꯆꯕꯗꯣ ꯅꯪꯅꯁꯨ ꯀꯩꯁꯨ ꯂꯩꯇꯅ ꯊꯋꯥꯏ ꯁꯠꯄꯤꯔꯕ꯫ ꯑꯣ, ꯑꯁꯤ ꯍꯥꯏꯗꯅ ꯏꯕꯦꯅꯤꯁꯨ ꯃꯍꯥꯛꯅ ꯁꯥꯟꯅꯔꯤꯕ ꯃꯌꯥꯝꯁꯤꯡ ꯑꯗꯣ ꯃꯆꯥꯅꯨꯄꯥꯁꯨ ꯇꯨꯃꯤꯟꯅ ꯑꯗꯨꯃꯛ ꯌꯦꯡꯂꯤ꯫ ꯅꯨꯡꯁꯤ ꯍꯩꯇꯅ ꯍꯥꯠꯄꯤꯈ꯭ꯔꯕ ꯂꯩꯁꯤꯒꯤ ꯊꯋꯥꯏ ꯑꯗꯨꯁꯨ ꯏꯕꯦꯅꯤꯅ ꯀꯧꯏ꯫ ꯑꯗꯨꯒ ꯏꯕꯦꯅꯤꯅ, "ꯍꯥꯏꯌꯨ, ꯅꯪꯒꯤ ꯑꯄꯥꯝꯕ ꯀꯔꯤꯅꯣ ꯍꯥꯏꯌꯨ꯫" ꯊꯋꯥꯏ ꯑꯗꯨꯁꯨ ꯀꯔꯤꯒꯨꯝꯕ ꯑꯃꯠꯇ ꯄꯥꯝꯗꯦ ꯍꯥꯏꯗꯅ ꯍꯥꯏꯔꯝꯃꯤ꯫ ꯏꯕꯦꯅꯤꯅ, "ꯍꯥꯏꯌꯨ, ꯅꯪꯒꯤ ꯑꯄꯥꯝꯕꯗꯣ ꯀꯔꯤꯅꯣ ꯍꯥꯏꯌꯨ꯫ ꯅꯪꯒꯤ ꯑꯄꯥꯝꯕꯗꯣ ꯑꯩꯅ ꯁꯣꯏꯗꯅ ꯄꯤꯒꯅꯤ꯫ ꯅꯪꯒꯤ ꯊꯋꯥꯏ ꯑꯁꯤ ꯍꯧꯖꯤꯛꯇꯤ ꯑꯩꯒꯤ ꯈꯨꯕꯥꯝꯅꯨꯡꯗ ꯂꯩꯔꯕꯅꯤ꯫" ꯊꯋꯥꯏ ꯑꯗꯨꯁꯨ ꯀꯔꯤꯒꯨꯝꯕ ꯑꯃꯠꯇ ꯈꯨꯝꯗꯕꯗꯨꯗ ꯃꯁꯥꯗꯣ ꯆꯩꯕꯤ ꯆꯩꯊꯦꯡ ꯄꯤꯔꯒꯦ ꯍꯥꯏꯗꯅ ꯏꯕꯦꯅꯤꯅ ꯇꯧꯕ ꯍꯧꯔꯛꯂꯤ꯫ ꯑꯁꯨꯝꯅ ꯇꯧꯔꯤꯉꯩ ꯅꯥꯀꯜꯗꯒꯤ ꯈꯪꯍꯧꯗꯅ ꯄꯨꯛꯆꯦꯞꯇ ꯊꯥꯡ ꯑꯃꯅ ꯆꯛ ꯂꯥꯎꯅ ꯊꯤꯟꯖꯤꯜꯂꯛꯏ꯫ ꯌꯦꯡꯊꯣꯛꯄ ꯃꯇꯝꯗ ꯃꯆꯥꯅꯨꯄꯥ ꯁꯥꯟꯇ ꯑꯣꯏꯔꯝꯃꯤ꯫ ꯁꯥꯟꯇꯅ, "ꯏꯃꯥ, ꯅꯁꯥꯕꯨ ꯋꯥꯔꯧꯒꯅꯨ꯫ ꯊꯣꯛꯂꯤꯕ ꯊꯧꯗꯣꯛ ꯃꯌꯥꯝꯁꯤꯡ ꯑꯁꯤ ꯏꯃꯥꯅ ꯑꯣꯏꯕꯗꯨꯅ ꯃꯃꯥꯡꯊꯛꯇ ꯁꯤꯈꯤꯕꯗꯨꯁꯨ ꯏꯃꯥꯅ ꯑꯣꯏꯔꯝꯒꯅꯤ ꯍꯥꯏꯗꯅ ꯈꯪꯏ꯫ ꯑꯩꯕꯨꯗꯤ ꯉꯥꯛꯄꯤꯌꯨ꯫" ꯏꯕꯦꯅꯤ ꯃꯆꯤꯜꯗ ꯏ ꯃꯌꯥꯝ ꯑꯃ ꯍꯩꯊꯔꯛꯂꯤ꯫ ꯑꯗꯨꯒ ꯅꯣꯛꯐꯦꯠ ꯇꯧꯅ ꯅꯣꯛꯈꯤ ꯅꯣꯛꯈꯤ ꯃꯍꯥꯛꯀꯤ ꯃꯁꯥꯗ ꯑꯀꯤ ꯇꯨꯖꯨꯡꯕ ꯑꯃꯠꯇ ꯌꯥꯎꯕ ꯇꯧꯗ ꯆꯩꯅꯥꯈꯣꯜ ꯑꯗꯨꯁꯨ ꯑꯃꯠꯇ ꯐꯥꯎꯗꯕꯒꯨꯝ ꯇꯧꯏ꯫ ꯏꯕꯦꯅꯤ ꯑꯀꯤꯕ ꯁꯛꯇꯝ ꯑꯃꯗ ꯑꯣꯟꯊꯣꯔꯛꯂꯤ꯫ ꯃꯁꯥꯗ ꯊꯥꯡꯅ ꯊꯤꯜꯂꯤ ꯍꯥꯏꯕꯒꯤ ꯆꯩꯅꯥꯈꯣꯜꯁꯨ ꯑꯃꯠꯇ ꯐꯥꯎꯕ ꯇꯧꯗ ꯌꯥꯝꯅ ꯀꯤꯔꯕ ꯈꯣꯟꯖꯦꯜ ꯑꯃꯗ ꯉꯪꯗꯨꯅ ꯃꯆꯥꯅꯨꯄꯥꯗ ꯑꯁꯨꯝꯅ ꯍꯥꯏꯔꯛꯏ, "ꯃꯥꯅꯤ, ꯃꯃꯥꯡꯊꯛꯇ ꯃꯊꯛ ꯊꯪꯕ ꯀꯥꯗ ꯂꯩꯔꯤꯕ ꯃꯤꯑꯣꯏ ꯃꯉꯥꯗꯣ ꯑꯩꯅ ꯇꯝꯊꯤꯅ ꯍꯥꯠꯈꯤꯕꯅꯤ꯫ ꯑꯗꯨꯒꯨꯝꯅ ꯅꯪꯁꯨ ꯑꯩꯒꯤ ꯏꯆꯥꯅꯤ ꯍꯥꯏꯗꯅ ꯑꯩꯅ ꯇꯧꯔꯤꯕ ꯊꯕꯛ ꯑꯁꯤꯗ ꯑꯄꯟꯕ ꯄꯤꯔꯛꯂꯕꯗꯤ ꯅꯪꯁꯨ ꯑꯩꯅ ꯍꯥꯠꯀꯅꯤ꯫" ꯑꯁꯤ ꯍꯥꯏꯔꯒ ꯏꯕꯦꯅꯤ ꯃꯁꯥꯗꯨ ꯌꯥꯝꯅ ꯈꯥꯛꯅ ꯈꯥꯛꯅ ꯅꯣꯛꯂꯤ꯫ ꯁꯥꯟꯇꯁꯨ ꯃꯁꯥꯗꯣ ꯀꯤꯔꯦ꯫ ꯊꯥꯡ ꯑꯗꯣ ꯑꯃꯨꯛ ꯁꯠꯇꯨꯅ ꯊꯤꯟꯒꯦ ꯍꯥꯏꯗꯅ ꯇꯧꯏ꯫ ꯑꯗꯨꯕꯨ ꯏꯕꯦꯅꯤꯒꯤ ꯃꯁꯥꯗꯣ ꯀꯔꯤꯒꯨꯝꯕ ꯄꯣꯠꯁꯛ ꯑꯃ ꯁꯠ ꯂꯥꯎꯅ ꯆꯪꯈꯤꯗꯨꯅ ꯊꯥꯡ ꯑꯗꯣ ꯁꯠꯇꯣꯛꯂꯒ ꯃꯆꯥꯅꯨꯄꯥꯒꯤ ꯉꯛꯁꯝꯗ ꯆꯛ ꯂꯥꯎꯅ ꯊꯤꯟꯖꯤꯜꯂꯤ꯫ ꯑꯗꯨꯒ ꯊꯥꯡ ꯑꯗꯣ ꯁꯠꯇꯣꯛꯂꯕ ꯀꯥꯟꯗ ꯃꯃꯥꯏ ꯃꯃꯤꯠ ꯈꯪꯗꯅ ꯁꯥꯟꯇꯒꯤ ꯃꯃꯥꯏ ꯑꯗꯨꯗ ꯆꯛ ꯆꯛ ꯂꯥꯎꯅ ꯂꯣꯏꯅ ꯊꯤꯟꯖꯤꯜꯂꯤ꯫ ꯃꯈꯅꯥꯎ ꯃꯅꯨꯡ ꯑꯗꯨꯗ ꯊꯥꯡ ꯑꯗꯣ ꯂꯣꯏꯅ ꯍꯦꯛꯇ ꯊꯤꯟꯖꯤꯜꯂꯤ꯫ ꯃꯗꯨꯒꯤꯁꯨ ꯃꯊꯛꯇ ꯍꯟꯖꯤꯟ ꯍꯟꯖꯤꯟ ꯁꯥꯟꯇꯒꯤ ꯃꯃꯤꯠ ꯑꯗꯨꯗ ꯆꯛ ꯆꯛ ꯂꯥꯎꯅ ꯊꯤꯟꯖꯤꯜꯂꯤ꯫ ꯁꯥꯟꯇ ꯑꯗꯣ ꯃꯐꯝ ꯑꯗꯨꯗ ꯑꯗꯨꯃꯛ ꯊꯋꯥꯏ ꯃꯥꯡꯂꯦ꯫ ꯑꯁꯨꯝ ꯇꯧꯗꯅ ꯉꯥꯏꯍꯥꯛꯇꯪꯒꯤ ꯃꯇꯨꯡꯗ ꯁꯠ ꯂꯥꯎꯅ ꯆꯪꯈꯤꯕ ꯊꯋꯥꯏ ꯑꯗꯨꯁꯨ ꯏꯕꯦꯅꯤꯒꯤ ꯃꯁꯥ ꯃꯅꯨꯡꯗꯒꯤ ꯑꯃꯨꯛ ꯊꯣꯛꯈ꯭ꯔꯦ꯫ ꯑꯁꯨꯝꯅ ꯊꯣꯛꯈꯤꯕꯗꯨꯗ ꯏꯕꯦꯅꯤꯁꯨ ꯃꯁꯥꯗꯣ ꯄꯗ꯭ꯔꯥꯛ ꯇꯥꯗꯨꯅ ꯒ꯭ꯌꯥꯟ ꯂꯥꯛꯂꯦ꯫ ꯇꯧꯔꯤꯕ ꯊꯕꯛꯁꯤꯡ ꯑꯁꯤ ꯃꯍꯥꯛꯅ ꯁꯥꯟꯅꯕ ꯂꯥꯏ ꯃꯌꯥꯝꯁꯤꯡ ꯑꯗꯨꯅ ꯃꯍꯥꯛꯀꯤ ꯃꯁꯥꯗ ꯆꯪꯂꯕ ꯀꯥꯟꯗ ꯃꯆꯥꯅꯨꯄꯥꯁꯦ ꯍꯥꯠꯄꯅꯤ ꯍꯥꯏꯕꯗꯣ ꯈꯪꯂꯦ꯫ ꯏꯕꯦꯅꯤꯅ, "ꯑꯣ, ꯉꯁꯤꯗꯤ ꯑꯩꯅ ꯁꯥꯟꯅꯔꯨꯕ ꯐꯠꯇ꯭ꯔꯕ ꯂꯥꯏ ꯃꯌꯥꯝꯁꯤꯡ ꯑꯁꯤꯅ ꯑꯩꯒꯤ ꯏꯆꯥ ꯑꯃꯗꯤ ꯑꯩꯒꯤ ꯏꯃꯨꯡ ꯃꯅꯨꯡ ꯇꯨꯝꯅ ꯍꯥꯠꯀꯗꯧꯔꯕ? ꯑꯣꯟꯊꯣꯛꯅ ꯐꯠꯈꯤꯗ꯭ꯔꯦꯗ ꯑꯩꯁꯦ꯫ ꯏꯆꯥꯅꯨꯄꯥ ꯑꯁꯤ ꯃꯐꯝ ꯖꯒꯥ ꯑꯁꯤꯗ ꯁꯤꯔꯕꯅꯤꯅ ꯑꯩꯁꯨ ꯑꯗꯨꯝ ꯁꯤꯕ ꯇꯥꯔꯦ꯫ ꯑꯩ ꯍꯧꯖꯤꯛꯇꯤ ꯀꯅꯥꯒ ꯍꯤꯡꯃꯤꯟꯅꯒꯗꯕ? ꯑꯩ ꯃꯐꯝ ꯖꯒꯥ ꯑꯁꯤꯃꯛꯇꯗ ꯊꯋꯥꯏ ꯊꯥꯔꯒꯦ꯫" ꯑꯁꯤ ꯍꯥꯏꯔꯒ ꯆꯩꯅꯥꯈꯣꯜ ꯈꯥꯡꯗꯨꯅ ꯏꯕꯦꯅꯤ ꯑꯗꯨ ꯑꯍꯤꯡ ꯆꯨꯞꯄ ꯑꯃ ꯂꯩꯗꯨꯅ ꯊꯋꯥꯏ ꯊꯥꯗꯨꯅ ꯃꯐꯝ ꯖꯒꯥ ꯑꯗꯨꯃꯛꯇꯗ ꯃꯃꯥ ꯃꯆꯥꯗꯣ ꯁꯤꯕ ꯍꯥꯏꯕꯗꯨ ꯑꯣꯏꯔꯝꯃꯤ꯫ ꯃꯐꯝ ꯖꯒꯥ ꯑꯗꯨꯗ ꯇꯧꯔꯤꯕ ꯄꯨꯝꯅꯃꯛꯁꯤꯡ ꯑꯗꯣ ꯀꯅꯥꯒꯨꯝꯕ ꯑꯃꯠꯇꯁꯨ ꯈꯪꯗꯦ꯫ ꯇꯤꯟ ꯀꯥꯡ ꯃꯌꯥꯝ ꯑꯃ ꯇꯣꯡꯗꯨꯅ ꯍꯟꯅ ꯃꯔꯦꯡ ꯃꯔꯦꯡ ꯆꯠꯇꯨꯅ ꯁꯥꯟꯇ ꯑꯃꯗꯤ ꯏꯕꯦꯅꯤ ꯃꯐꯝ ꯑꯗꯨꯗ ꯃꯈꯣꯏꯒꯤ ꯍꯛꯆꯥꯡ ꯑꯗꯨ ꯀꯥꯏꯊꯈ꯭ꯔꯦ꯫ ꯃꯈꯣꯏꯒꯤ ꯍꯤꯡꯈꯣꯜ ꯃꯅꯨꯡ ꯑꯁꯤ ꯇꯤꯃꯨ ꯂꯩꯃꯨ ꯃꯌꯥꯝ ꯑꯃꯅ ꯀꯣꯏꯆꯦꯟ ꯆꯦꯟꯗꯨꯅ ꯃꯊꯤ ꯐꯣꯡ ꯐꯣꯡꯗꯨꯅ ꯁꯥꯟꯅꯔꯤ꯫ ꯀꯅꯥꯒꯨꯝꯕ ꯌꯨꯝꯊꯪꯅꯕ ꯑꯃꯠꯇꯅꯁꯨ ꯆꯪꯕ ꯉꯝꯗ꯭ꯔꯤ꯫ ꯚꯥꯔꯥꯒꯤ ꯀꯥꯗ ꯂꯩꯔꯝꯕ ꯔꯣꯁꯟ ꯑꯇꯣꯞꯄ ꯚꯥꯔꯥꯒꯤ ꯀꯥ ꯌꯦꯡ ꯌꯦꯡꯗꯅ ꯃꯍꯥꯛꯁꯨ ꯑꯇꯣꯞꯄ ꯚꯥꯔꯥꯒꯤ ꯀꯥꯗ ꯂꯩꯈ꯭ꯔꯦ꯫ ꯑꯃꯨꯛ ꯍꯟꯅ ꯃꯐꯝ ꯖꯒꯥ ꯑꯗꯨꯗ ꯂꯥꯛꯈꯤꯗ꯭ꯔꯦ꯫ ꯐꯠꯇ꯭ꯔꯕ ꯊꯋꯥꯏ ꯁꯥꯔꯣꯏ ꯉꯥꯔꯣꯏ ꯃꯌꯥꯝꯁꯤꯡ ꯑꯃꯗꯤ ꯏꯕꯦꯅꯤꯒꯤ ꯊꯋꯥꯏ, ꯁꯥꯟꯇꯒꯤ ꯊꯋꯥꯏ ꯑꯗꯣ ꯃꯈꯣꯏꯒꯤ ꯍꯤꯡꯈꯣꯜ ꯃꯅꯨꯡ ꯑꯗꯨ ꯁꯪꯂꯤꯕꯅꯤ ꯍꯥꯏꯗꯅ ꯍꯟꯗꯣꯛꯀ ꯍꯟꯖꯤꯟꯒ ꯑꯗꯨꯃꯛ ꯅꯨꯃꯤꯗꯥꯡ ꯅꯨꯃꯤꯗꯥꯡ ꯈꯨꯗꯤꯡꯒꯤ ꯃꯊꯤ ꯐꯣꯡꯗꯨꯅ ꯑꯗꯨꯃꯛ ꯂꯩꯔꯤ꯫ ꯌꯨꯝꯊꯪꯅꯕꯁꯤꯡꯁꯨ ꯀꯤꯗꯅ ꯌꯨꯝꯗꯒꯤ ꯃꯄꯥꯟ ꯑꯃꯠꯇ ꯊꯣꯛꯅꯗꯦ꯫ ꯃꯈꯣꯏꯒꯤ ꯌꯨꯝꯊꯪꯅꯕꯁꯤꯡ ꯑꯗꯣ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯀꯔꯤꯒꯨꯝꯕ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫